Welcome to Times of Manipur. This is Haripriya Tongrong giving you the news in detail. ꯍꯥꯟꯅꯅ ꯐꯪꯂꯝꯕ ꯀꯪꯂꯥ ꯐꯨꯗꯀꯤ ꯄ꯭ꯔꯗꯛꯁꯤꯡꯒꯤ ꯃꯊꯛꯇ ꯑꯅꯧꯕ ꯄ꯭ꯔꯗꯛꯁꯤꯡ, ꯍꯥꯏꯕꯗꯤ ꯃꯤꯜꯀꯤ ꯕꯣꯜꯁ, ꯑꯁꯣꯃꯤꯌꯥ ꯃꯤꯛꯆꯔ ꯑꯃꯗꯤ ꯑꯂꯨ ꯚꯨꯖꯤꯌꯥꯅꯆꯤꯡꯕꯁꯤꯡ ꯑꯁꯤ ꯍꯧꯖꯤꯛ ꯍꯧꯖꯤꯛ ꯏꯔꯝꯗꯝꯒꯤ ꯀꯩꯊꯦꯜꯗ ꯐꯪꯂꯦ꯫ ꯀꯪꯂꯥꯒꯤ ꯑꯅꯧꯕ ꯄ꯭ꯔꯗꯛꯁꯤꯡ ꯑꯁꯤ ꯃꯌꯥꯝꯁꯨ ꯑꯃꯨꯛꯇꯪ ꯃꯍꯥꯎ ꯌꯦꯡꯕꯤꯌꯨ꯫ ꯀꯪꯂꯥ꯫ ꯃꯅꯤꯄꯨꯔꯗ ꯏꯍꯥꯟ ꯍꯥꯟꯕ ꯑꯣꯏꯅ ꯂꯝꯖꯤꯡꯕ ꯖ꯭ꯋꯦꯂꯔꯤꯅ ꯃꯥꯔꯀꯦꯠꯇ ꯐꯪꯕ ꯁꯅꯥ ꯃꯌꯥꯝꯁꯤꯒꯤ ꯀ꯭ꯋꯥꯂꯤꯇꯤ ꯆꯦꯛ ꯇꯧꯕꯒꯤ ꯈꯨꯗꯣꯡꯆꯥꯕ ꯄꯤꯖꯔꯤ꯫ ꯑꯗꯣꯝ ꯑꯗꯣꯝꯒꯤ ꯂꯩꯖꯔꯤꯕ ꯁꯅꯥꯗ ꯌꯥꯎꯔꯤꯕ ꯑꯦꯂꯣꯏ ꯑꯃꯗꯤ ꯏꯂꯤꯃꯦꯟꯠꯁ ꯀꯌꯥꯒꯤ ꯆꯥꯡ ꯃꯔꯤꯛ ꯆꯨꯝꯅ ꯑꯦꯀ꯭ꯌꯨꯔꯦꯠ ꯀ꯭ꯋꯥꯂꯤꯇꯤ ꯑꯃꯗꯤ ꯀ꯭ꯋꯥꯟꯇꯤꯇꯤꯒ ꯂꯣꯏꯅꯅ ꯈꯪꯍꯟꯕ ꯉꯝꯂꯒꯅꯤ꯫ ꯂꯝꯖꯤꯡꯕ ꯖ꯭ꯋꯦꯂꯔꯤꯅ ꯄꯤꯖꯔꯤꯕ ꯈꯨꯗꯣꯡꯆꯥꯕ ꯑꯁꯤ ꯂꯧꯕꯤꯍꯧ꯫ ꯑꯗꯣꯝꯒꯤ ꯁꯅꯥ ꯑꯗꯨ ꯁꯦꯡꯉꯤ ꯅꯠꯇ꯭ꯔꯒ ꯁꯦꯡꯗꯦ ꯍꯥꯏꯕꯒꯤ ꯆꯤꯡꯅꯕ ꯑꯗꯨ ꯀꯣꯛꯍꯟꯕꯤꯌꯨ꯫ ꯑꯀꯨꯞꯄ ꯃꯔꯣꯜꯒꯤꯗꯃꯛ ꯂꯝꯖꯤꯡꯕ ꯖ꯭ꯋꯦꯂꯔꯤꯗ ꯂꯦꯡꯁꯤꯟꯕꯤꯔꯛꯎ꯫ Lamjingba Jewellery. Good quality is our priority. Mega Monsoon Offer. Be a lifetime subscriber of Lamjingba Times daily newspaper at rupees 10,000 only. For more details, please come and visit our Lamjingba Times office at Uripok Laikhurembi Leikai, Imphal West, or contact us at 8837353352 or 9402991938. ꯂꯤꯛꯂꯥꯡ ꯄꯔꯦꯡ꯫ All Manipur Women's Voluntary Association, ꯑꯃꯥꯋꯚꯥꯅ ꯍꯤꯡꯕꯒꯤ ꯋꯥꯍꯟꯊꯣꯛ ꯂꯩꯕ, ꯆꯥꯎꯈꯠꯄ, ꯅꯨꯡꯉꯥꯏꯕ, ꯇꯪꯗꯨ ꯂꯩꯇꯥꯕ, ꯈꯨꯔꯨꯝꯖꯔꯤ꯫ ꯇꯥꯏꯝꯁ ꯑꯣꯐ ꯃꯅꯤꯄꯨꯔ ꯇꯣꯝ ꯇꯤꯚꯤꯒꯤ ꯇꯣꯀꯤꯡ ꯄꯣꯏꯟꯠ ꯃꯤꯠꯌꯦꯡ ꯇꯥꯕꯤꯔꯤꯕꯁꯤꯡꯕꯨ ꯑꯍꯥꯟꯕꯗ ꯇꯔꯥꯝꯅ ꯑꯣꯛꯆꯔꯤ꯫ ꯉꯁꯤ ꯑꯩꯈꯣꯏꯅ ꯄꯨꯖꯔꯤꯕ ꯇꯣꯄꯤꯛ ꯑꯁꯤ ꯃꯔꯨꯑꯣꯏꯅ ꯃꯅꯤꯄꯨꯔꯗ ꯑꯏꯕ ꯑꯏꯕꯤꯁꯤꯡꯒꯤ ꯇꯣꯞ ꯇꯣꯞꯄ ꯃꯒꯨꯟ ꯑꯃ ꯂꯩꯕ, ꯑꯗꯨꯒ ꯂꯣꯏꯅ ꯂꯣꯏꯅꯅ ꯑꯩꯈꯣꯏ ꯃꯅꯤꯄꯨꯔꯤ ꯂꯤꯇꯔꯦꯆꯔꯗ ꯁꯩꯔꯦꯡꯅ ꯀꯗꯥꯏ ꯐꯥꯎꯕꯗ ꯁꯣꯁꯥꯏꯇꯤꯁꯤꯗ ꯑꯑꯣꯟꯕ ꯄꯨꯔꯛꯄꯗ ꯑꯆꯧꯕ ꯊꯧꯗꯥꯡ ꯂꯧꯔꯤꯕ, ꯂꯣꯏꯅꯅ ꯃꯅꯤꯄꯨꯔꯗ ꯀꯔꯝꯍꯥꯏꯅ ꯇꯧꯗꯅ ꯑꯩꯈꯣꯏ ꯀꯕꯤꯁꯤꯡꯁꯤ ꯈꯨꯗꯛꯇ ꯑꯣꯏꯕ ꯌꯥꯕ꯭ꯔꯥ, ꯅꯠꯇ꯭ꯔꯒ ꯃꯥꯒꯤ ꯄꯤꯊꯣꯔꯛꯄ ꯒꯨꯟ ꯌꯥꯎꯕ꯭ꯔꯥ ꯍꯥꯏꯕꯅꯆꯤꯡꯕ ꯃꯌꯥꯝꯁꯤ ꯈꯟꯅꯅꯕꯒꯤꯗꯃꯛ ꯉꯁꯤ ꯑꯩꯈꯣꯏꯒꯤ ꯁ꯭ꯇꯨꯗꯤꯑꯣꯗ ꯇꯣꯉꯥꯟ ꯇꯣꯉꯥꯟꯕ ꯄꯦꯅꯦꯂꯤꯁ ꯑꯍꯨꯝ ꯉꯁꯤ ꯂꯦꯡꯁꯤꯟꯕꯤꯗꯨꯅ ꯂꯩꯔꯦ꯫ ꯑꯩꯒꯤ ꯍꯦꯛ ꯌꯦꯠ ꯊꯪꯕꯗ ꯂꯩꯔꯤꯕ ꯑꯁꯤ ꯑꯩꯈꯣꯏ ꯃꯅꯤꯄꯨꯔꯒꯤ ꯃꯄꯥꯟ ꯍꯥꯏꯕ ꯇꯥꯏ, ꯑꯩꯈꯣꯏ ꯑꯁꯥꯝꯒꯤ ꯂꯈꯤꯄꯨꯔ ꯆꯄ꯭ꯔꯧꯗꯒꯤꯅꯤ꯫ ꯇꯥꯃꯣꯒꯤ ꯃꯃꯤꯡꯅ ꯑꯩꯈꯣꯏ ꯕꯤꯗ꯭ꯌꯥꯁꯥꯒꯔ꯫ ꯍꯧꯖꯤꯛ ꯍꯧꯖꯤꯛꯅ ꯑꯩꯈꯣꯏ ꯒꯨꯔꯨꯆꯔꯟ ꯀꯣꯂꯦꯖ ꯁꯤꯜꯆꯔꯗ ꯑꯦꯁꯤꯁꯇꯦꯟꯠ ꯄ꯭ꯔꯣꯐꯦꯁꯔ ꯑꯣꯏꯔꯤ꯫ ꯇꯥꯃꯣꯕꯨ ꯑꯍꯥꯟꯕ ꯇꯔꯥꯝꯅ ꯑꯣꯛꯆꯔꯤ꯫ ꯇꯥꯃꯣꯁꯦ ꯃꯔꯨꯑꯣꯏꯅ ꯇꯣꯉꯥꯟ ꯇꯣꯉꯥꯟꯕ ꯑꯦꯋꯥꯔꯗ ꯀꯌꯥꯁꯨ ꯐꯪꯈ꯭ꯔꯕꯅꯤ꯫ ꯇꯥꯃꯣꯅ ꯍꯣꯔꯦꯟ ꯏꯟꯇ꯭ꯔꯣꯗ꯭ꯌꯨꯁ ꯇꯧꯕꯗ ꯍꯥꯏꯕꯤꯔꯛꯀꯅꯤ꯫ ꯇꯥꯃꯣ ꯇꯔꯥꯝꯅ ꯑꯣꯛꯆꯔꯤ ꯑꯍꯥꯟꯕꯗ꯫ ꯑꯗꯨꯒ ꯃꯌꯥꯏ ꯊꯪꯕꯗ ꯂꯩꯔꯤꯕ ꯑꯁꯤꯅ ꯑꯩꯈꯣꯏ ꯃꯁꯥꯃꯛ ꯑꯏꯕꯤ ꯑꯗꯨꯒ ꯑꯣꯖꯥ ꯑꯃꯁꯨ ꯑꯣꯏꯔꯤꯕꯤ ꯑꯩꯈꯣꯏꯒꯤ ꯕꯦꯔꯣꯗꯥꯟ ꯃꯦꯛꯁꯋꯦꯜ ꯄ꯭ꯔꯥꯏꯃꯥꯔꯤ ꯁ꯭ꯀꯨꯜꯒꯤ ꯍꯦꯗ ꯃꯤꯁꯇ꯭ꯔꯦꯁꯁꯨ ꯑꯣꯏꯕꯤꯕꯤ, ꯑꯗꯨꯒ ꯅꯦꯁꯅꯦꯜ ꯑꯦꯋꯥꯔꯗꯤ ꯏꯆꯦꯃ ꯁꯨꯅꯤꯇꯥꯅꯤ, ꯏꯆꯦꯃꯁꯨ ꯇꯔꯥꯝꯅ ꯑꯣꯛꯆꯔꯤ꯫ ꯑꯗꯨꯒ ꯃꯇꯥꯏ ꯊꯪꯕ ꯊꯪꯕꯗ ꯂꯩꯔꯤꯕꯁꯤꯅ ꯑꯩꯈꯣꯏ ꯑꯏꯕ ꯑꯃ ꯑꯣꯏꯅꯁꯨ, ꯑꯗꯨꯒ ꯃꯇꯝ ꯀꯨꯏꯅ ꯑꯩꯈꯣꯏ ꯏꯟꯖꯤꯅꯤꯌꯥꯔꯤꯡ ꯁꯥꯔꯚꯤꯁꯇ ꯊꯕꯛ ꯇꯧꯕꯤꯔꯝꯃꯕ, ꯑꯗꯨꯒ ꯊꯕꯛꯇꯒꯤ ꯄꯣꯊꯥꯕꯤꯔꯕ, ꯑꯗꯨꯒ ꯍꯧꯖꯤꯛ ꯍꯧꯖꯤꯛꯅ ꯑꯩꯈꯣꯏꯒꯤ ꯀꯜꯆꯔꯒꯤ ꯂꯝꯗ ꯌꯥꯝꯅ ꯑꯆꯧꯕ ꯊꯧꯗꯥꯡ ꯂꯧꯔꯤꯕ, ꯑꯗꯨꯒ ꯑꯩꯈꯣꯏ ꯀꯟꯚꯦꯅꯔ, ꯑꯩꯈꯣꯏꯒꯤ ꯃꯅꯤꯄꯨꯔ ꯂꯦꯡꯒ꯭ꯋꯦꯖ ꯑꯦꯗꯚꯥꯏꯖꯔꯤ ꯕꯣꯔꯗ, ꯁꯥꯍꯤꯇ꯭ꯌ ꯑꯦꯀꯥꯗꯃꯤ ꯅ꯭ꯌꯨ ꯗꯦꯜꯂꯤꯒꯤ ꯑꯩꯈꯣꯏꯒꯤ ꯀꯟꯚꯦꯅꯔ ꯑꯃꯁꯨ ꯑꯣꯏꯕꯤꯔꯤꯕ ꯇꯥꯃꯣ ꯑꯩꯈꯣꯏꯒꯤ ꯑꯦꯟ ꯀꯤꯔꯟ ꯀꯨꯃꯥꯔꯅꯤ꯫ ꯇꯥꯃꯣꯁꯨ ꯇꯔꯥꯝꯅ ꯑꯣꯛꯆꯔꯤ꯫ ꯑꯩ ꯑꯍꯥꯟꯕꯗ ꯑꯩꯈꯣꯏ ꯇꯥꯃꯣ ꯕꯤꯗ꯭ꯌꯥꯁꯥꯒꯔꯗ ꯂꯥꯛꯆꯒꯦ꯫ ꯇꯥꯃꯣ, ꯑꯊꯥꯞꯄ ꯂꯝꯗꯝ ꯍꯥꯏꯕ ꯇꯥꯏ, ꯑꯩꯈꯣꯏ ꯃꯅꯤꯄꯨꯔꯒꯤ ꯌꯨꯝꯂꯣꯟꯅꯕ ꯑꯗꯨꯒꯨꯝꯕ ꯌꯥꯝ ꯅꯨꯡꯁꯤꯕ ꯀꯁꯥꯔ ꯂꯝꯗꯝꯗꯒꯤ ꯂꯥꯛꯄꯤꯔꯒ ꯉꯁꯤ ꯑꯩꯈꯣꯏꯒꯤ ꯁ꯭ꯇꯨꯗꯤꯑꯣꯗ ꯂꯦꯡꯕꯤꯔꯛꯇꯨꯅ ꯃꯔꯨꯑꯣꯏꯅ ꯃꯅꯤꯄꯨꯔꯤꯒꯤ ꯁꯩꯔꯦꯡ ꯑꯗꯨꯒ ꯀꯕꯤ ꯁꯤꯒꯤ ꯃꯔꯝꯗ ꯈꯟꯅꯅꯕꯒꯤꯗꯃꯛ ꯁꯔꯨꯛ ꯌꯥꯕꯤꯗꯨꯅ ꯇꯥꯃꯣ ꯑꯍꯥꯟꯕ ꯇꯔꯥꯝꯅ ꯑꯣꯛꯆꯔꯤ꯫ ꯑꯗꯨꯒ ꯑꯍꯥꯟꯕꯗ ꯇꯥꯃꯣꯒꯤ ꯁꯦꯜꯐ ꯏꯟꯇ꯭ꯔꯣꯗꯛꯁꯟ ꯍꯥꯏꯇꯥꯔꯦ, ꯑꯩꯅ ꯄꯟꯕꯗ ꯈꯔ ꯆꯤꯊꯍꯧꯕꯁꯨ ꯌꯥꯕꯨ ꯌꯥꯏ, ꯇꯣꯉꯥꯟ ꯇꯣꯉꯥꯟꯕ ꯑꯦꯋꯥꯔꯗ ꯀꯌꯥꯁꯨ ꯐꯪꯕꯤꯔꯦ꯫ ꯇꯥꯃꯣꯒꯤ ꯁꯦꯜꯐ ꯏꯟꯇ꯭ꯔꯣꯗꯛꯁꯟ ꯑꯝꯇꯪ꯫ ꯑꯩꯁꯦ ꯆꯄ꯭ꯔꯧ ꯂꯈꯤꯄꯨꯔ ꯀꯁꯥꯔ ꯑꯁꯥꯝꯗꯒꯤꯅꯤ꯫ ꯑꯗꯩ ꯍꯧꯖꯤꯛ ꯍꯧꯖꯤꯛ ꯒꯨꯔꯨꯆꯔꯟ ꯀꯣꯂꯦꯖꯇ ꯑꯦꯁꯤꯁꯇꯦꯟꯠ ꯄ꯭ꯔꯣꯐꯦꯁꯔ ꯑꯣꯏꯅ ꯂꯩꯖꯔꯤ, ꯃꯅꯤꯄꯨꯔꯤ ꯗꯤꯄꯥꯔꯠꯃꯦꯟꯇꯅꯤ꯫ ꯑꯗ ꯏꯁꯥꯒꯤ ꯑꯣꯏꯅ ꯂꯥꯏꯔꯤꯛꯁꯤ ꯇꯣꯉꯥꯟ ꯇꯣꯉꯥꯟꯕ ꯖꯣꯅꯔꯗ ꯂꯥꯏꯔꯤꯛ ꯃꯥꯄꯟ ꯐꯣꯡꯖꯔꯦ꯫ ꯑꯗꯨꯒ ꯑꯦꯋꯥꯔꯗꯁꯤ ꯁꯥꯍꯤꯇ꯭ꯌ ꯑꯦꯀꯥꯗꯃꯤ ꯑꯦꯋꯥꯔꯗ, ꯑꯗꯩ ꯁꯥꯍꯤꯇ꯭ꯌ ꯑꯦꯀꯥꯗꯃꯤ ꯇ꯭ꯔꯥꯟꯁꯂꯦꯁꯟ ꯄ꯭ꯔꯥꯏꯖ, ꯑꯗ ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗ ꯌꯥꯎꯅ ꯑꯦꯋꯥꯔꯗ ꯇꯔꯨꯛꯃꯨꯛ ꯐꯪꯖꯈ꯭ꯔꯦ꯫ ꯑꯗꯩ ꯑꯩꯒꯤ ꯁꯩꯔꯦꯡ ꯇꯣꯉꯥꯟ ꯇꯣꯉꯥꯟꯕ ꯂꯣꯟꯁꯤꯡꯗ, ꯃꯔꯨꯑꯣꯏꯅ ꯏꯪꯒ꯭ꯔꯥꯖꯤ, ꯍꯤꯟꯗꯤ, ꯕꯪꯂꯥ, ꯑꯗꯒꯤ ꯃꯔꯥꯊꯤ, ꯒꯨꯖꯔꯥꯇꯤ, ꯑꯁꯥꯃꯤꯁ ꯑꯁꯤꯅꯆꯤꯡꯕ ꯂꯣꯟ ꯀꯌꯥꯗꯁꯨ ꯁꯩꯔꯦꯡꯁꯤꯡꯁꯤ ꯍꯟꯗꯣꯛꯈ꯭ꯔꯦ꯫ ꯌꯥꯝ ꯅꯨꯡꯉꯥꯏꯖꯩ꯫ ꯃꯊꯪꯗ ꯏꯆꯦꯃꯗ ꯂꯥꯛꯆꯒꯦ꯫ ꯏꯆꯦꯃ ꯑꯩꯈꯣꯏꯒꯤ ꯕꯦꯁ ꯅꯦꯁꯅꯦꯜ ꯑꯦꯋꯥꯔꯗꯤ ꯑꯣꯏꯅꯁꯨ ꯐꯪꯕꯤꯔꯕ, ꯑꯗꯨꯒ ꯍꯧꯖꯤꯛ ꯍꯧꯖꯤꯛ ꯌꯥꯝ ꯀꯟꯅꯁꯨ ꯑꯩꯈꯣꯏ ꯏꯝꯐꯥꯜ ꯃꯌꯣꯟꯗ ꯂꯩꯔꯤꯕ ꯃꯦꯛꯁꯋꯦꯜ ꯍꯤꯟꯗꯤ ꯄ꯭ꯔꯥꯏꯃꯥꯔꯤ ꯁ꯭ꯀꯨꯜꯒꯤ ꯍꯦꯗ ꯃꯤꯁꯇ꯭ꯔꯦꯁꯁꯨ ꯑꯣꯏꯕꯤꯔꯤ꯫ ꯍꯧꯖꯤꯛ ꯐꯥꯎꯗ ꯁꯩꯔꯦꯡ ꯂꯥꯏꯔꯤꯛ ꯃꯌꯥꯝ ꯑꯃꯁꯨ ꯏꯈ꯭ꯔꯦ, ꯑꯗꯨꯒ ꯋꯥꯔꯦꯡ ꯂꯥꯏꯔꯤꯛ ꯃꯌꯥꯝ ꯑꯃꯁꯨ ꯑꯩꯈꯣꯏ ꯐꯪꯈ꯭ꯔꯦ, ꯑꯩꯈꯣꯏ ꯏꯈ꯭ꯔꯦ꯫ ꯏꯆꯦꯃꯒꯤꯁꯨ ꯁꯦꯜꯐ ꯏꯟꯇ꯭ꯔꯣꯗꯛꯁꯟ ꯑꯝꯇꯪ ꯇꯧꯕꯤꯌꯨ꯫ ꯑꯩꯒꯤ ꯃꯤꯡ ꯈ꯭ꯋꯥꯏꯔꯥꯛꯄꯝ ꯁꯨꯅꯤꯇꯥ꯫ ꯑꯩ ꯀꯩꯁꯥꯝꯊꯣꯡ ꯅꯣꯡꯖꯝ ꯂꯩꯔꯛꯇ ꯂꯩꯖꯕꯅꯤ꯫ ꯑꯗꯨꯒ ꯍꯧꯖꯤꯛ ꯍꯧꯖꯤꯛ ꯀꯩꯅꯣ, ꯊꯪꯒꯥꯜ ꯕꯖꯥꯔꯗ ꯂꯩꯕ ꯚꯩꯔꯣꯗꯥꯟ ꯃꯦꯛꯁꯋꯦꯜ ꯍꯤꯟꯗꯤ ꯄ꯭ꯔꯥꯏꯃꯥꯔꯤ ꯁ꯭ꯀꯨꯜꯒꯤ ꯍꯦꯗ ꯃꯤꯁꯇ꯭ꯔꯦꯁ ꯑꯣꯏꯅ ꯄꯨꯖꯔꯤ꯫ ꯇꯣꯉꯥꯟ ꯇꯣꯉꯥꯟꯕ ꯏꯆꯦꯃꯒꯤ ꯁꯩꯔꯦꯡ ꯂꯥꯏꯔꯤꯛ ꯃꯌꯥꯝ ꯑꯃ ꯂꯩꯈ꯭ꯔꯦ, ꯋꯥꯔꯦꯡ ꯂꯥꯏꯔꯤꯛ ꯑꯃ ꯀꯣꯟꯅ ꯁꯨꯝ ꯄꯟꯕꯤꯔꯛꯀꯅꯤ꯫ ꯑꯩ ꯃꯊꯪꯗ ꯇꯥꯃꯣ ꯀꯩꯅꯣꯗ ꯂꯥꯛꯆꯒꯦ, ꯀꯤꯔꯟ ꯀꯨꯃꯥꯔꯗ꯫ ꯇꯥꯃꯣ, ꯃꯔꯨꯑꯣꯏꯅ ꯑꯩꯈꯣꯏ ꯁꯤꯚꯤꯜ ꯏꯟꯖꯤꯅꯤꯌꯥꯔꯤꯡ ꯑꯣꯏꯅ ꯊꯕꯛ ꯇꯧꯕꯤꯔꯝꯃꯕꯅꯤ, ꯃꯗꯨꯒꯤ ꯃꯇꯨꯡꯗ ꯑꯏꯕ ꯑꯣꯏꯅ ꯑꯃ ꯂꯥꯛꯈꯤꯕꯅꯤ꯫ ꯇꯥꯃꯣꯒꯤꯁꯨ ꯁꯦꯜꯐ ꯏꯟꯇ꯭ꯔꯣꯗꯛꯁꯟ ꯑꯃ ꯇꯧꯕꯤꯌꯨ꯫ ꯑꯩ ꯅꯣꯡꯃꯥꯏꯊꯦꯝ ꯀꯤꯔꯟ ꯀꯨꯃꯥꯔ, ꯌꯥꯏꯁ꯭ꯀꯨꯜ ꯆꯤꯡꯉꯥꯈꯝ ꯂꯩꯔꯛꯇꯒꯤ꯫ ꯑꯩꯈꯣꯏꯒꯤ ꯅꯣꯡꯃꯥꯏꯊꯦꯝ ꯐꯦꯃꯤꯂꯤ, ꯌꯥꯏꯁ꯭ꯀꯨꯜꯒꯤ ꯃꯅꯨꯡꯁꯤꯗ ꯀꯂꯥ, ꯃꯅꯤꯄꯨꯔꯒꯤ ꯀꯂꯥ ꯀꯣ, ꯁꯤꯒꯤ ꯐꯤꯂꯝ ꯑꯗꯒꯤ ꯅꯥꯇ꯭ꯌ, ꯁꯤꯒꯨꯝꯕ ꯁꯪꯒꯤꯠ, ꯁꯤꯒꯤ ꯃꯔꯝꯗꯒꯤ ꯌꯥꯝꯅ ꯁꯦꯟꯇꯔ ꯑꯣꯏꯕ ꯃꯐꯝꯅꯤ ꯅꯣꯡꯃꯥꯏꯊꯦꯝꯒꯤ ꯐꯦꯃꯤꯂꯤꯁꯤꯡꯁꯦ꯫ ꯑꯩꯒꯤ ꯑꯪꯀꯜ ꯅꯣꯡꯃꯥꯏꯊꯦꯝ ꯄꯍꯥꯔꯤ, ꯃꯃꯤꯡ ꯄꯟꯕ ꯌꯥꯔꯦ, ꯅꯣꯡꯃꯥꯏꯊꯦꯝ ꯁꯨꯙꯤꯔ, ꯑꯩꯒꯤ ꯏꯙꯧ ꯅꯣꯡꯃꯥꯏꯊꯦꯝ ꯊꯥꯅꯤꯜ, ꯃꯌꯥꯝꯁꯤ ꯂꯩꯈ꯭ꯔꯦ, ꯅꯣꯡꯃꯥꯏꯊꯦꯝ ꯈꯦꯇ꯭ꯔꯤꯇꯣꯝꯕꯤ꯫ ꯑꯗꯨꯒ ꯑꯩꯈꯣꯏꯁꯤꯗꯤ ꯅꯧꯅ ꯍꯧꯒꯠꯂꯛꯂꯤꯕ ꯍꯥꯏꯇꯥꯔꯦꯀꯣ, ꯃꯣꯏꯒꯤ ꯃꯆꯥ ꯃꯁꯨꯁꯤꯡꯅꯤ꯫ ꯑꯩ ꯄꯦꯟꯁꯅꯔ ꯑꯣꯏꯔꯦ ꯍꯧꯖꯤꯛꯇꯤ꯫ ꯃꯅꯤꯄꯨꯔꯒꯤ ꯄꯕ꯭ꯂꯤꯛ ꯍꯦꯜꯊ ꯏꯟꯖꯤꯅꯤꯌꯥꯔꯤꯡ ꯗꯤꯄꯥꯔꯠꯃꯦꯟꯗ ꯑꯦꯁꯤꯁꯇꯦꯟ ꯏꯟꯖꯤꯅꯤꯌꯥꯔ ꯑꯣꯏꯅ ꯄꯣꯊꯥꯕ ꯆꯍꯤ 3 ꯁꯨꯔꯦ꯫ ꯑꯗꯨꯒ ꯁꯥꯍꯤꯇ꯭ꯌ ꯑꯦꯀꯥꯗꯃꯤ ꯅ꯭ꯌꯨ ꯗꯦꯜꯂꯤꯒꯤ ꯃꯅꯤꯄꯨꯔꯤ ꯂꯦꯡꯒ꯭ꯋꯦꯖ ꯑꯦꯗꯚꯥꯏꯖꯔꯤ ꯕꯣꯔꯗꯀꯤ ꯀꯟꯚꯤꯅꯔ ꯑꯣꯏꯅ ꯑꯣꯏꯔꯛꯄꯁꯤꯗ ꯍꯧꯖꯤꯛ is on the second year role, ꯑꯅꯤꯁꯨꯕ ꯆꯍꯤꯅꯤ ꯆꯠꯊꯔꯤꯁꯦ꯫ ꯐꯦꯕ꯭ꯔꯨꯋꯥꯔꯤ ꯍꯟꯗꯛꯀꯤꯗꯨꯗ ꯆꯍꯤ ꯑꯅꯤꯁꯨꯕ ꯆꯍꯤ ꯐꯥꯔꯁ ꯑꯣꯏꯔꯒ ꯍꯟꯗꯛꯁꯤꯅ second year on the role ꯂꯩꯔꯤ꯫ ꯑꯩ ꯍꯧꯖꯤꯛ ꯌꯥꯝ ꯀꯟꯅ ꯃꯅꯤꯄꯨꯔꯤ ꯏꯃꯥꯒꯤ ꯁꯥꯍꯤꯇ꯭ꯌꯒꯤ ꯁꯦꯕꯥꯁꯤ ꯇꯧꯖꯒꯦ ꯍꯥꯏꯗꯨꯅ ꯀꯟꯅ ꯍꯣꯠꯅꯖꯔꯤ, ꯃꯌꯥꯝ ꯄꯨꯝꯅꯃꯛ ꯈꯨꯠꯁꯝꯅ꯫ ꯌꯥꯝ ꯅꯨꯡꯉꯥꯏꯖꯩ꯫ ꯑꯩ ꯇꯥꯃꯣ ꯀꯩꯅꯣꯗ ꯂꯥꯛꯆꯒꯦ, ꯕꯤꯗ꯭ꯌꯥꯁꯥꯒꯔꯗ꯫ ꯇꯥꯃꯣ, ꯃꯔꯨꯑꯣꯏꯅ ꯑꯩꯈꯣꯏ ꯃꯅꯤꯄꯨꯔꯗ ꯁꯩꯔꯦꯡꯒꯤ ꯃꯥꯏꯑꯣꯟꯁꯦ ꯀꯔꯣꯝꯗ ꯆꯠꯂꯤꯒꯦ? ꯃꯔꯨꯑꯣꯏꯅ ꯍꯧꯖꯤꯛ ꯇꯣꯉꯥꯟ ꯇꯣꯉꯥꯟꯕ ꯀꯕꯤ ꯃꯌꯥꯝ ꯊꯣꯛꯂꯛꯏ, ꯁꯩꯔꯦꯡꯅ ꯀꯗꯥꯏ ꯐꯥꯎꯕꯗ ꯃꯤꯑꯣꯏꯕꯒꯤ ꯄꯨꯟꯁꯤꯗ ꯑꯆꯧꯕ ꯏꯊꯤꯜ ꯄꯤꯕ ꯉꯝꯕꯒꯦ? ꯁꯩꯔꯦꯡ ꯍꯥꯏꯕꯁꯤ ꯀꯔꯤꯅꯣ? ꯇꯥꯃꯣꯒꯤ ꯋꯥꯈꯜꯂꯣꯟꯗ ꯀꯔꯤ ꯂꯩ ꯑꯃ ꯊꯝꯕꯤꯌꯨ꯫ ꯇꯁꯦꯡꯕꯒꯤꯗꯤ ꯁꯩꯔꯦꯡ ꯍꯥꯏꯕꯁꯤ ꯀꯔꯤꯅꯣ ꯍꯥꯏꯕꯁꯤ ꯌꯥꯝ ꯂꯨꯕ, ꯑꯩ ꯍꯦꯛꯇ ꯗꯤꯐꯤꯅꯤꯁꯟ ꯑꯃ ꯍꯦꯛꯇ ꯄꯤꯕ ꯌꯥꯗꯕ ꯑꯗꯨꯒꯨꯝꯕ ꯀꯩꯅꯣ ꯑꯃꯅꯤ꯫ ꯑꯗꯨ ꯁꯩꯔꯦꯡꯒꯤ ꯗꯤꯐꯤꯅꯤꯁꯟꯁꯤ ꯇꯣꯉꯥꯟ ꯇꯣꯉꯥꯟꯕꯁꯤꯡꯅ ꯄꯤꯔꯛꯄꯗ ꯑꯃꯠꯇ ꯃꯥꯟꯅꯅꯤ ꯍꯥꯏꯕꯁꯤ ꯑꯩ ꯊꯥꯖꯖꯗꯦ꯫ ꯃꯔꯝꯗꯤ ꯀꯕꯤꯁꯤꯡꯒꯤ ꯃꯥꯒꯤ ꯃꯤꯠꯌꯦꯡꯁꯤ ꯇꯣꯉꯥꯜꯂꯤ, ꯀ꯭ꯔꯤꯇꯤꯛꯁꯤꯡꯒꯤ ꯃꯤꯠꯌꯦꯡ ꯇꯣꯉꯥꯜꯂꯤ, ꯁꯦꯟꯁꯤꯕꯤꯂꯤꯇꯤ ꯇꯣꯉꯥꯟꯕ ꯃꯔꯝꯅ ꯁꯩꯔꯦꯡꯒꯤ ꯗꯤꯐꯤꯅꯤꯁꯟꯁꯦ ꯑꯃꯠꯇ ꯃꯥꯟꯅꯔꯣꯏ꯫ ꯀꯩꯒꯨꯝꯕꯁꯨ ꯑꯩꯒꯤ ꯑꯣꯏꯕ ꯃꯣꯠꯇ ꯍꯥꯏꯖꯧ ꯍꯥꯏꯕ ꯇꯥꯔꯒꯗꯤ, ꯁꯩꯔꯦꯡꯁꯤ ꯇꯁꯦꯡꯕꯒꯤꯗꯤ ꯋꯥꯍꯩꯅꯤ꯫ ꯑꯗ ꯋꯥꯍꯩꯅ ꯃꯤꯑꯣꯏꯕꯒꯤ ꯄꯨꯟꯁꯤ ꯑꯃꯗꯤ ꯅꯦꯆꯔ, ꯑꯩꯈꯣꯏꯒꯤ ꯑꯁꯤꯕꯨ ꯃꯁꯛ ꯇꯥꯛꯅꯕ ꯍꯣꯠꯅꯕꯗꯨꯅꯤ ꯇꯁꯦꯡꯕꯒꯤꯗꯤ ꯁꯩꯔꯦꯡ ꯑꯁꯦ꯫ ꯑꯗꯣ ꯃꯅꯤꯄꯨꯔꯤ ꯁꯩꯔꯦꯡꯒꯤ ꯃꯥꯏꯑꯣꯟ ꯍꯥꯏꯕ ꯇꯥꯔꯒꯗꯤ, ꯉꯜꯂꯤꯉꯩ ꯃꯇꯝꯗꯒꯤ ꯑꯩꯈꯣꯏꯅ ꯑꯉꯟꯕ ꯃꯇꯝꯗꯒꯤ ꯑꯩꯈꯣꯏꯒꯤ ꯃꯅꯤꯄꯨꯔꯤ ꯁꯩꯔꯦꯡꯒꯤ ꯈꯣꯡꯆꯠꯁꯤ ꯉꯜꯂꯤꯉꯩ ꯃꯇꯝꯗꯒꯤ ꯂꯩꯔꯝꯃꯦ꯫ ꯑꯩꯈꯣꯏꯅ ꯄꯨꯌꯥꯗ ꯀꯔꯤꯗ ꯇꯧꯔꯛꯏꯕ ꯁꯤꯒꯤ ꯇ꯭ꯔꯦꯟꯁꯦ ꯁꯨꯝ ꯆꯦꯟꯊꯔꯛꯄꯁꯤꯅ ꯑꯉꯟꯕ ꯃꯇꯝ, ꯃꯌꯥꯏ ꯆꯟꯕ ꯃꯇꯝ, ꯑꯗꯒꯤ ꯑꯅꯧꯕ ꯃꯇꯝ ꯍꯥꯏꯕ ꯑꯃ ꯂꯩ꯫ ꯑꯅꯧꯕ ꯃꯇꯝꯁꯤꯗꯁꯨ ꯑꯩꯈꯣꯏꯅ ꯇꯣꯉꯥꯟ ꯇꯣꯉꯥꯟꯕ ꯃꯥꯒꯤ ꯇꯥꯡꯀꯛ ꯀꯌꯥ ꯑꯃ ꯂꯩꯈ꯭ꯔꯦ꯫ ꯑꯗꯣ ꯍꯧꯖꯤꯛ ꯍꯧꯖꯤꯛꯀꯤ ꯑꯣꯏꯅ ꯌꯥꯝ ꯐꯣꯡ ꯐꯣꯡ ꯁꯥꯅ ꯍꯧꯖꯤꯛ ꯍꯧꯖꯤꯛ ꯏꯔꯤꯕ ꯃꯤꯔꯣꯜ ꯑꯍꯨꯝ ꯍꯥꯏꯕ ꯇꯥꯔꯦ꯫ ꯑꯃꯅ ꯑꯩꯈꯣꯏꯒꯤ ꯑꯦꯂꯥꯡꯕꯝ ꯅꯤꯜꯀꯥꯟꯇꯅ ꯍꯧꯔꯛꯄ ꯑꯩꯈꯣꯏꯒꯤꯗ ꯀꯩꯅꯣꯁꯤꯡꯒꯤ, ꯑꯩꯈꯣꯏꯒꯤ ꯃꯣꯗꯔꯅꯤꯖꯝꯒꯤ ꯇ꯭ꯔꯦꯟ ꯍꯥꯏꯕ ꯑꯃ ꯂꯩꯔꯦ꯫ ꯑꯗꯨꯒꯤ ꯃꯇꯨꯡꯗ, ꯃꯈꯣꯏꯒꯤ ꯃꯇꯨꯡꯗ ꯑꯩꯈꯣꯏꯒꯤ ꯄꯣꯁ ꯃꯣꯗꯔꯅꯤꯖꯝꯒꯤ ꯇ꯭ꯔꯦꯟ ꯍꯥꯏꯕ ꯑꯃ ꯂꯩ꯫ ꯑꯗꯨꯒꯤ ꯃꯇꯨꯡꯗ ꯑꯩꯈꯣꯏꯒꯤ ꯑꯅꯧꯕ ꯃꯤꯔꯣꯜꯁꯤꯡ, ꯑꯩ ꯏꯁꯥꯃꯛ ꯌꯥꯎꯅ ꯑꯩꯈꯣꯏꯒꯤ ꯑꯅꯧꯕ ꯇ꯭ꯔꯦꯟ ꯑꯃ ꯂꯩꯔꯤ꯫ ꯑꯗꯣ ꯑꯩꯈꯣꯏꯒꯤ ꯃꯅꯤꯄꯨꯔꯤ ꯁꯩꯔꯦꯡꯁꯤ ꯃꯇꯝꯒꯤ ꯃꯇꯨꯡ ꯏꯟꯅ ꯑꯗꯨꯃꯛ ꯆꯦꯟꯖ ꯇꯧꯔꯤ꯫ ꯁꯣꯁꯥꯏꯇꯤꯒꯤ ꯀꯩꯅꯣꯁꯤꯡꯁꯤ, ꯑꯩꯈꯣꯏꯒꯤ ꯏꯁꯨꯁꯤꯡ ꯅꯠꯇ꯭ꯔꯒ ꯁꯣꯁꯥꯏꯇꯤꯒꯤ ꯐꯤꯕꯝꯁꯤ ꯑꯩꯈꯣꯏꯅ ꯆꯦꯟꯖ ꯇꯧꯕꯁꯤꯅ ꯑꯩꯈꯣꯏ ꯀꯕꯤꯁꯤꯡꯒꯤ ꯄꯨꯛꯅꯤꯡ ꯋꯥꯈꯜꯁꯨ ꯑꯗꯨꯃꯛ ꯆꯦꯟꯖ ꯇꯧꯒꯅꯤ꯫ ꯑꯗꯨ ꯖꯦꯅꯦꯔꯦꯁꯟ ꯑꯃꯗꯒꯤ ꯖꯦꯅꯦꯔꯦꯁꯟ ꯑꯃ ꯂꯥꯛꯄꯗ ꯑꯗꯨꯃꯛ ꯈꯦꯠꯅꯕꯁꯨ ꯂꯩꯒꯅꯤ꯫ ꯑꯗꯣ ꯍꯧꯖꯤꯛ ꯑꯩꯈꯣꯏꯒꯤ ꯃꯤꯔꯣꯜ ꯍꯥꯏꯕ ꯇꯥꯔꯦ, ꯄꯣꯁ ꯃꯣꯗꯔꯟ ꯑꯃꯗꯤ ꯃꯣꯗꯔꯅꯤꯖꯝꯒꯤꯗꯤ ꯆꯞ ꯆꯥꯕ ꯃꯁꯛ ꯑꯃ ꯂꯩꯈ꯭ꯔꯦ꯫ ꯑꯩꯈꯣꯏꯒꯤ ꯃꯤꯔꯣꯜꯒꯤ ꯑꯣꯏꯅ ꯍꯥꯏꯖꯕ ꯇꯥꯔꯒꯗꯤ ꯍꯧꯖꯤꯛꯁꯤ ꯑꯌꯥꯝꯕꯅ ꯑꯩꯈꯣꯏꯒꯤ ꯀꯥꯡꯕꯨꯅ ꯏꯕꯁꯤ ꯑꯩꯈꯣꯏꯅ ꯍ꯭ꯌꯨꯃꯦꯅꯤꯖꯝꯗ ꯌꯥꯝ ꯕꯦꯁ ꯇꯧꯕ, ꯑꯗꯨꯒ ꯑꯩꯈꯣꯏꯅ ꯔꯤꯇꯔꯟ ꯇꯨ ꯚꯔꯁ ꯍꯥꯏꯕꯒꯤ ꯋꯥꯈꯜꯂꯣꯟꯗ ꯊꯥꯖꯔꯛꯄ, ꯑꯗꯨꯒ ꯂꯣꯏꯅꯅ ꯑꯩꯈꯣꯏꯒꯤ ꯀꯩꯅꯣꯒꯤ ꯑꯣꯏꯅꯁꯨ, ꯏꯟꯗꯤꯌꯥꯒꯤ ꯑꯣꯏꯅꯁꯨ ꯑꯩꯈꯣꯏꯒꯤ ꯃꯇꯝꯒꯤ ꯁꯩꯔꯦꯡꯒꯤ ꯇ꯭ꯔꯦꯟꯁꯤ ꯆꯞ ꯆꯥꯅ ꯁꯤꯅꯤ ꯍꯥꯏꯕꯒꯤ ꯏꯖꯝ ꯑꯃꯗꯒꯤ ꯃꯈꯥꯗꯤ ꯄꯣꯟꯗꯦ꯫ ꯃꯔꯝꯗꯤ ꯍꯥꯟꯅꯒꯤ ꯑꯩꯈꯣꯏꯅ ꯃꯣꯗꯔꯅꯤꯖꯝ ꯅꯠꯇ꯭ꯔꯒ ꯄꯣꯁ ꯃꯣꯗꯔꯅꯤꯖꯝꯒꯤ ꯑꯀꯛꯅꯕ ꯃꯥꯒꯤ ꯀꯩꯅꯣ ꯇꯣꯔꯕꯥꯟ ꯑꯅꯤꯅ ꯆꯞꯄꯒ ꯆꯦꯜꯂꯝꯕꯒꯤ ꯃꯁꯛꯁꯦ, ꯑꯩꯈꯣꯏꯒꯤ ꯃꯤꯔꯣꯜꯁꯤ ꯂꯥꯛꯄꯗ ꯇꯣꯔꯕꯥꯟ ꯂꯩꯇꯕ, ꯏꯖꯝꯒꯤ ꯗꯔꯀꯥꯔ ꯂꯩꯇꯕ, ꯑꯩꯈꯣꯏꯅ ꯏꯖꯝꯕꯨ ꯀꯔꯤꯝꯇ ꯑꯩꯈꯣꯏꯅ ꯊꯧ ꯁꯥꯔꯨꯗꯕ, ꯄꯨꯛꯅꯤꯡꯗ ꯐꯥꯎꯔꯛꯄ ꯍ꯭ꯌꯨꯃꯦꯟ ꯕꯤꯌꯤꯡ ꯑꯃ ꯑꯣꯏꯅ ꯑꯩꯈꯣꯏꯒꯤ ꯄꯨꯛꯅꯤꯡꯗ ꯐꯥꯎꯔꯛꯄ ꯁꯦꯟꯁꯤꯕꯤꯂꯤꯇꯤ ꯃꯌꯥꯝ ꯑꯃ ꯑꯩꯈꯣꯏ ꯃꯁꯤ ꯄꯨꯝꯅꯃꯛꯁꯤꯕꯨ ꯑꯦꯛꯁꯄ꯭ꯔꯦꯁ ꯇꯧꯅꯕ ꯍꯣꯠꯅꯕꯅꯤ꯫ ꯃꯇꯝ ꯑꯃꯗ ꯑꯩꯈꯣꯏꯅ ꯃꯣꯗꯔꯅꯤꯖꯝꯒꯤ ꯅꯠꯇ꯭ꯔꯒ ꯀꯩꯅꯣꯒꯤ ꯃꯇꯝꯗ ꯂꯞ ꯄꯣꯏꯝ ꯏꯕꯁꯤ ꯆꯠꯅꯔꯝꯗꯦ꯫ ꯑꯗꯒꯤ ꯍꯦꯟꯅ ꯑꯩꯈꯣꯏꯒꯤ ꯍꯧꯖꯤꯛꯀꯤ ꯑꯩꯈꯣꯏꯒꯤ ꯃꯇꯝꯗꯗꯤ ꯂꯞ ꯄꯣꯏꯝꯅꯤ ꯈꯪꯗꯦ, ꯅꯦꯆꯔꯒꯤ, ꯑꯗꯒꯤ ꯑꯩꯈꯣꯏꯒꯤ ꯏꯀꯣ ꯀ꯭ꯔꯤꯇꯤꯁꯤꯖꯝꯒꯤ ꯀꯔꯤꯒꯤ ꯑꯁꯤꯒꯤ ꯏꯁꯨ ꯃꯌꯥꯝ ꯑꯃ ꯑꯩꯈꯣꯏꯗ ꯑꯀꯛꯅꯕ ꯑꯃꯠꯇ ꯂꯩꯇꯕ, ꯑꯀꯛꯅꯕ ꯕꯥꯎꯟꯗꯔꯤ ꯑꯃ ꯑꯗꯨ ꯑꯃꯠꯇ ꯂꯩꯇꯦ꯫ ꯑꯗꯨꯅ ꯑꯩꯈꯣꯏꯅ ꯅꯣ ꯕꯥꯎꯟꯗꯔꯤ ꯄꯣꯏꯇ꯭ꯔꯤ ꯍꯥꯏꯔꯒꯁꯨ ꯑꯩꯅ ꯏꯖꯕ ꯑꯥꯔꯇꯤꯀꯜ ꯑꯃꯗ ꯑꯗꯨꯃꯥꯏꯅ ꯍꯥꯏ, ꯑꯩꯈꯣꯏꯁꯦ ꯕꯥꯎꯟꯗꯔꯤ ꯂꯩꯇꯕ ꯀꯩꯅꯣꯅꯤ ꯍꯥꯏꯗꯅ ꯑꯗꯨꯃꯥꯏꯅ ꯊꯝꯖꯩ꯫ ꯑꯗꯨ ꯑꯁꯤꯒꯤ ꯏꯆꯦꯜꯁꯤꯗ ꯍꯧꯖꯤꯛ ꯍꯧꯖꯤꯛ ꯑꯩꯅ ꯂꯩ ꯍꯥꯏꯅ ꯑꯩꯅ ꯊꯥꯖꯖꯩ꯫ ꯃꯁꯤꯅ ꯑꯩꯒꯤ ꯑꯣꯏꯕ ꯃꯣꯠꯅꯤ꯫ ꯇꯥꯃꯣ, ꯀꯩꯅꯣ ꯂꯥꯛꯆꯒꯦ, ꯇꯥꯃꯣ ꯀꯤꯔꯟ ꯀꯨꯃꯥꯔ, ꯇꯥꯃꯣꯒꯤ ꯃꯣꯠꯇꯗꯤ ꯀꯃꯥꯏꯅ ꯌꯦꯡꯕꯤ ꯑꯩꯈꯣꯏꯒꯤ? ꯑꯦꯛꯆꯨꯋꯦꯂꯤ, ꯍꯧꯖꯤꯛꯀꯤ ꯄꯣꯏꯠꯁꯀꯤ ꯀ꯭ꯋꯦꯁꯆꯟ ꯑꯃ ꯖꯤꯠꯅ ꯊꯝꯕꯤꯈꯤꯕꯗꯣ, ꯃꯁꯤꯁꯤꯗ ꯑꯩꯅ ꯈꯜꯂꯤ, ꯁꯩꯔꯦꯡ ꯍꯥꯏꯕ ꯑꯣꯔ it's A literature ꯁꯤꯁꯤꯗ ꯌꯥꯎꯔꯤꯁꯤ ꯅꯣꯚꯦꯜ ꯅꯨꯡꯚꯦꯜ ꯂꯣꯏ ꯑꯇꯩꯁꯨ ꯂꯩꯈ꯭ꯔꯦꯀꯣ꯫ ꯃꯔꯨ ꯑꯣꯏꯅ ꯍꯧꯖꯤꯛ ꯁꯩꯔꯦꯡꯁꯤꯗ ꯐꯣꯀꯁ ꯇꯧꯔꯛ ꯇꯥꯔꯗꯤ ꯑꯩꯗꯤ ꯇꯣꯉꯥꯟꯅ I come from engineering background. ꯃꯁꯤ ꯑꯩꯉꯣꯟꯗ ꯐꯤꯜ ꯇꯧꯕ ꯄꯣꯠꯅꯤ, ꯈꯟꯅꯅꯤꯡꯉꯥꯏꯁꯨ ꯑꯣꯏꯕ꯭ꯔꯥ ꯍꯥꯏꯅ ꯈꯜꯂꯤ꯫ ꯑꯩꯈꯣꯏꯗ ꯏꯅꯔꯖꯤꯒꯤ ꯃꯈꯜ ꯑꯅꯤ ꯇꯝꯕꯤꯔꯛꯑꯦ, ꯀꯥꯏꯅꯦꯇꯤꯛ ꯏꯅꯔꯖꯤ, ꯄꯣꯇꯦꯟꯁꯤꯌꯦꯜ ꯏꯅꯔꯖꯤ꯫ ꯍꯧꯖꯤꯛ is the right time, literature ꯂꯥꯛꯄꯁꯤꯗꯅꯤꯀꯣ, it's time to add a third form of energy, mental or thought energy ꯍꯥꯏꯅ ꯍꯥꯏꯅꯤꯡꯉꯦ ꯑꯩꯅ꯫ ꯄꯨꯛꯅꯤꯡꯒꯤ ꯋꯥꯈꯜꯁꯤ, ꯃꯁꯤ ꯁꯩꯔꯦꯡ ꯀꯕꯤ ꯑꯃꯗ ꯉꯁꯥꯏ ꯍꯧꯖꯤꯛ ꯑꯩꯈꯣꯏꯒꯤ ꯕꯤꯗ꯭ꯌꯥꯁꯥꯒꯔꯅ ꯍꯥꯏꯈꯤꯕꯗꯣ, ꯀꯕꯤꯗ ꯐꯥꯎꯔꯛꯄ ꯊꯃꯣꯏꯒꯤ ꯋꯥꯈꯜꯒꯤ ꯃꯦꯟꯇꯦꯜ ꯑꯣꯔ ꯊꯣꯠ ꯏꯅꯔꯖꯤꯁꯦ, ꯃꯁꯤ ꯌꯥꯝ ꯊꯤꯅ ꯄꯋꯥꯔꯐꯨꯜ ꯑꯣꯏꯕ ꯏꯅꯔꯖꯤꯅꯦꯕ꯫ ꯃꯁꯤꯅ ꯋꯥꯍꯩ ꯑꯣꯏꯅ ꯐꯣꯡꯗꯣꯛꯂꯕ, when these are translated into words, they become a form of literature, maybe prose, poetry, but I think poetry is the first form. ꯑꯩꯈꯣꯏꯅ ꯌꯦꯡꯕ ꯃꯇꯝꯗꯁꯨ ꯍꯧꯔꯛꯐꯝꯁꯦ ꯊꯤꯕ ꯃꯇꯝꯗ, ꯁꯩꯔꯦꯡ ꯍꯧꯔꯛꯐꯝ, ꯑꯗꯩ ꯁꯥꯍꯤꯇ꯭ꯌ ꯍꯧꯔꯛꯐꯝ ꯊꯤꯕ ꯃꯇꯝꯗ, ꯚꯔꯁ ꯐꯣꯝ, ꯁꯩꯔꯦꯡꯒꯤ ꯐꯣꯝꯁꯤꯅ ꯏꯍꯥꯟ ꯍꯥꯟꯕꯅꯦꯅ ꯈꯜꯂꯦ꯫ ꯑꯦꯟꯁꯤꯌꯦꯟꯇ ꯂꯩꯔꯝꯕ ꯑꯔꯤꯕ ꯃꯇꯝ, ꯑꯩꯈꯣꯏꯒꯤ ꯅꯨꯡꯒꯤ ꯖꯨꯒꯀꯤ ꯑꯣꯏꯔꯁꯨ, ꯃꯤꯍꯧꯔꯣꯜ ꯈꯔ ꯃꯤꯒꯤ ꯐꯣꯝꯁꯤ ꯇꯥꯔꯛꯄ ꯃꯇꯝꯗ ꯃꯈꯣꯏꯅ ꯑꯀꯣꯏꯕꯗ ꯂꯩꯔꯤꯕ ꯅꯦꯆꯔꯒꯤ ꯄꯣꯠꯂꯝ ꯑꯣꯕꯖꯦꯛ ꯈꯨꯗꯤꯡꯃꯛꯄꯨ ꯏꯁꯣꯔꯅꯦ, ꯂꯥꯏꯅꯦ ꯈꯜꯂꯤꯗꯅ, ꯃꯣꯏꯁꯤꯡꯁꯤ ꯋꯥꯔꯁꯤꯞ ꯇꯧꯕ ꯃꯇꯝꯗ ꯁꯤꯖꯤꯟꯅꯕ ꯂꯥꯎꯔꯤꯕ ꯈꯣꯜꯂꯥꯎ ꯃꯌꯥꯝꯁꯦ, they are all in the form of verse. ꯁꯩꯔꯦꯡꯅꯤ ꯍꯧꯖꯤꯛ ꯍꯥꯏꯖꯔꯤꯁꯤꯀꯣ꯫ ꯑꯗꯨꯗꯒꯤ then ꯑꯩꯈꯣꯏꯒꯤ ꯀ꯭ꯔꯤꯌꯦꯁꯟꯒꯤ ꯋꯥꯍꯩ ꯑꯃ ꯂꯩꯔꯤꯗꯅ, ꯄꯨꯝꯅꯃꯛꯁꯤꯒꯤ ꯀꯣꯁꯃꯤꯛ ꯏꯅꯔꯖꯤ ꯃꯌꯥꯝꯁꯤꯒꯤ ꯑꯄꯨꯟꯕ ꯑꯩꯈꯣꯏꯒꯤ ꯌꯨꯅꯤꯚꯔꯁꯀꯤ ꯀ꯭ꯔꯤꯌꯦꯁꯟꯒꯤ ꯁꯥꯎꯟ ꯑꯃ ꯂꯩ ꯍꯥꯏꯔꯤꯁꯦ, ꯑꯩꯈꯣꯏ ꯑꯣꯝꯒꯤ ꯁꯥꯎꯟ ꯑꯃ ꯁꯤꯃ, this is the primordial sound of creation of universe ꯍꯥꯏꯌꯦ꯫ ꯑꯗꯨꯅ ꯑꯣꯝ ꯏꯠꯁꯦꯜꯐꯁꯤ ꯌꯥꯝꯅ ꯀꯝꯄꯦꯛꯇꯦꯠ ꯑꯣꯏꯕ ꯚꯔꯖꯟ, ꯑꯩꯈꯣꯏꯒꯤ ꯐꯣꯝ ꯑꯣꯐ ꯚꯔꯁ, ꯁꯩꯔꯦꯡꯗꯨꯅꯦꯅ ꯑꯩ ꯂꯧꯋꯤ꯫ ꯇꯁꯦꯡꯅ ꯍꯧꯖꯤꯛꯀꯤ ꯃꯦꯟꯇꯦꯜ ꯊꯣꯠ ꯏꯅꯔꯖꯤ ꯑꯁꯦ ꯑꯩꯈꯣꯏꯒꯤ ꯂꯥꯏꯐꯀꯤ ꯍꯤꯡꯅꯕꯒꯤ ꯕꯦꯁꯤꯁ ꯑꯃꯅꯤ꯫ ꯌꯥꯕꯤꯅꯤꯡꯒꯅꯤ ꯈꯜꯂꯤ꯫ ꯃꯔꯝꯗꯤ ꯃꯤ ꯑꯃꯅ ꯃꯦꯟꯇꯦꯜ ꯀꯔꯤꯒꯨꯝꯕ ꯋꯥꯈꯜ ꯑꯃ ꯈꯟꯅꯕꯒꯤ ꯁꯛꯇꯤ ꯌꯥꯎꯔꯛꯇ꯭ꯔꯕ, ꯊꯣꯠ ꯂꯩꯔꯛꯇ꯭ꯔꯕ, it is like a dead body, there is no life. ꯑꯗꯨꯅ ꯁꯩꯔꯦꯡ ꯍꯥꯏꯕꯁꯦ ꯑꯩꯈꯣꯏꯒꯤ ꯂꯥꯏꯐꯀꯤ ꯕꯦꯁꯤꯁ ꯑꯃ ꯑꯣꯏꯕ ꯑꯗꯨꯒꯨꯝꯕ ꯁꯥꯍꯤꯇ꯭ꯌꯒꯤ ꯃꯁꯛ ꯑꯃꯅꯦ ꯍꯥꯏꯅ ꯑꯩ ꯂꯧꯋꯦ ꯑꯗꯨꯃꯥꯏꯅ꯫ ꯑꯩ ꯃꯊꯪꯗ ꯑꯩ ꯏꯆꯦꯝꯃ ꯁꯨꯅꯤꯇꯥ ꯂꯥꯛꯆꯒꯦ꯫ ꯏꯆꯦꯝꯃꯒꯤ ꯋꯥꯈꯜꯂꯣꯟꯗ ꯁꯩꯔꯦꯡꯁꯤ ꯀꯔꯤꯅꯦꯅ ꯈꯟꯕꯤ, ꯑꯗꯨꯒ ꯁꯩꯔꯦꯡꯒꯤ ꯏꯝꯄꯦꯛꯁꯦ ꯀꯗꯥꯏ ꯐꯥꯎꯕ ꯂꯩꯌꯦꯅ ꯈꯟꯕꯤ, ꯏꯆꯦꯝꯃ ꯊꯝꯕꯤꯌꯨ꯫ ꯁꯩꯔꯦꯡꯁꯤ ꯑꯩꯈꯣꯏꯅ ꯊꯃꯣꯏꯗ ꯐꯥꯎꯔꯛꯄꯁꯦ ꯑꯩꯈꯣꯏ ꯐꯣꯡꯗꯣꯛꯇ꯭ꯔꯒꯗꯤ, ꯀꯩꯅꯣ, ꯐꯣꯡꯗꯣꯛꯐꯝ ꯂꯩꯇꯕ ꯍꯥꯏꯇꯥꯔꯦ꯫ ꯑꯗꯣ ꯑꯩꯈꯣꯏꯅ ꯀꯂꯝꯒꯤ ꯃꯇꯦꯡ ꯂꯧꯔꯒ ꯑꯩꯈꯣꯏꯅ ꯏꯊꯣꯛꯆꯔꯒ ꯐꯣꯡꯗꯣꯛꯆꯕꯅꯦ꯫ ꯑꯗꯨꯒ ꯌꯥꯝ ꯄꯥꯝꯖꯕ ꯍꯥꯏꯇꯥꯔꯦ, ꯏꯁꯥꯗ ꯉꯥꯏꯍꯥꯛꯇꯪꯒꯤ ꯐꯥꯎꯔꯛꯄ ꯏꯍꯨꯟꯁꯦ ꯑꯩꯈꯣꯏ ꯏꯁꯤꯜꯍꯧꯗ꯭ꯔꯒꯗꯤ, ꯁꯤ ꯏꯍꯧꯗ꯭ꯔꯒꯗꯤ ꯑꯩꯈꯣꯏꯅ ꯐꯣꯡꯗꯣꯛꯄꯁꯦ ꯉꯝꯗꯦꯕ꯫ ꯑꯗꯨꯒ ꯅꯨꯄꯤ ꯑꯃ ꯑꯣꯏꯕꯗꯗꯤ ꯑꯩꯈꯣꯏ ꯏꯕꯗ ꯌꯥꯝ ꯋꯥꯕ ꯊꯕꯛ ꯑꯃꯅꯦ꯫ ꯏꯃꯨꯡ ꯃꯅꯨꯡꯒꯤ ꯊꯕꯛ ꯃꯌꯥꯝ ꯑꯃ ꯂꯩꯕ, ꯑꯗꯨꯒ ꯑꯆꯤꯟꯕ ꯃꯌꯥꯝꯁꯦ ꯃꯔꯛ ꯑꯣꯏꯔꯒ ꯉꯥꯏꯍꯥꯛꯀꯤ ꯑꯗꯨꯒꯤ ꯃꯔꯛꯇꯨꯗ ꯑꯩꯈꯣꯏꯅ ꯏꯊꯣꯛꯆꯍꯧꯕ ꯍꯥꯏꯇꯥꯔꯦ꯫ ꯑꯗꯨꯒ ꯑꯩꯈꯣꯏꯅ ꯑꯃꯨꯛ ꯀꯣꯟꯅ ꯑꯃꯨꯛ ꯁꯦꯝꯗꯣꯛꯆꯕꯅꯦ꯫ ꯑꯗꯨꯗꯨꯅ ꯑꯩꯈꯣꯏꯅ ꯂꯥꯏꯔꯤꯛ ꯑꯣꯏ ꯐꯣꯡꯗꯣꯛꯆꯔꯛꯑꯀꯥꯟꯗ ꯑꯩꯈꯣꯏꯒꯤ ꯁꯩꯔꯦꯡꯒꯤ ꯂꯥꯏꯔꯤꯛ ꯑꯣꯏꯅ ꯄꯨꯊꯣꯛꯆꯔꯛꯄꯅꯤ꯫ ꯌꯥꯝ ꯐꯖꯕ ꯏꯆꯦꯝꯃꯒꯤ ꯁꯩꯔꯦꯡꯒꯤ, ꯑꯗꯨꯒ ꯋꯥꯔꯦꯡꯒꯤ ꯏꯅꯧ ꯅꯧꯕꯗ ꯃꯍꯧꯁꯥꯒꯤ ꯑꯆꯤꯛꯄ ꯊꯥꯕꯜ ꯀꯥꯏꯅꯒ, ꯑꯗꯨ ꯋꯥꯔꯦꯡ ꯂꯥꯏꯔꯤꯛ ꯃꯌꯥꯝꯁꯨ ꯂꯩꯈꯔꯦ꯫ ꯑꯩ ꯃꯈꯥꯗ ꯇꯥꯃꯣ ꯀꯩꯅꯣꯗ, ꯕꯤꯗ꯭ꯌꯥꯁꯥꯒꯔꯗ ꯂꯥꯛꯆꯒꯦ꯫ ꯇꯥꯃꯣ, ꯃꯔꯨꯑꯣꯏꯅ ꯑꯩꯈꯣꯏ ꯁꯩꯔꯦꯡꯒꯤ ꯏꯝꯄꯦꯛꯁꯦ, ꯉꯁꯥꯏꯗꯤ ꯁꯩꯔꯦꯡꯒꯤ ꯃꯥꯏꯑꯣꯟ ꯇꯥꯛꯄꯤꯔꯦ꯫ ꯁꯩꯔꯦꯡꯒꯤ ꯏꯝꯄꯦꯛꯁꯤ ꯀꯃꯥꯏꯅ ꯇꯧꯏ? ꯑꯩꯈꯣꯏ ꯁꯩꯔꯦꯡ ꯑꯁꯤ ꯍꯦꯛꯇ ꯈꯨꯗꯛꯇ ꯏꯕ ꯌꯥꯕ꯭ꯔꯥ, ꯅꯠꯇ꯭ꯔꯒ ꯑꯩꯈꯣꯏꯅ ꯊꯃꯣꯏꯗ ꯐꯥꯎꯔꯛꯄ ꯏꯍꯨꯜꯗꯨꯅ ꯀꯗꯥꯏ ꯐꯥꯎꯕꯗ ꯑꯩꯈꯣꯏ ꯁꯤ ꯏꯝꯄꯦꯛ ꯄꯤꯕ ꯌꯥꯏ? ꯃꯤꯑꯣꯏꯕ ꯑꯃꯒꯤ ꯋꯥꯈꯜꯂꯣꯟ ꯍꯣꯡꯍꯟꯕ ꯌꯥꯕ ꯑꯗꯨꯝꯕ ꯑꯆꯧꯕ ꯁꯩꯔꯦꯡꯒꯤ ꯏꯝꯄꯦꯛꯁꯤ ꯀꯃꯥꯏꯅ ꯂꯩꯌꯦꯅ ꯈꯟꯕꯤ, ꯇꯥꯃꯣ? ꯁꯣꯁꯥꯏꯇꯤꯗ ꯁꯩꯔꯦꯡꯒꯤ ꯏꯝꯄꯦꯛ ꯌꯥꯝꯅ ꯂꯩ ꯍꯥꯏꯅ ꯑꯩꯅ ꯂꯧꯖꯩ꯫ ꯃꯔꯝꯗꯤ ꯉꯜꯂꯤꯉꯩ ꯃꯇꯝꯗꯒꯤꯁꯨ ꯑꯩꯈꯣꯏꯅ ꯑꯁꯨꯝ ꯌꯦꯡꯕꯗ ꯑꯩꯈꯣꯏꯒꯤ ꯐꯣꯛ ꯁꯣꯡ ꯃꯌꯥꯝꯁꯤ ꯁꯩꯔꯦꯡ ꯉꯥꯛꯇꯅꯤ꯫ ꯑꯗꯣ ꯃꯤꯑꯣꯏꯕꯒꯤ ꯂꯥꯏꯐꯇ ꯁꯩꯔꯦꯡ ꯍꯥꯏꯕꯁꯤ ꯌꯥꯎꯗ꯭ꯔꯒꯗꯤ ꯑꯩꯈꯣꯏꯁꯦ ꯄꯨꯟꯁꯤꯁꯦ ꯃꯄꯨꯡ ꯐꯥꯗꯦ ꯍꯥꯏꯅ ꯂꯧꯖꯩ꯫ ꯃꯔꯝꯗꯤ ꯃꯤ ꯄꯨꯝꯅꯃꯛꯇ ꯏꯃꯣꯁꯟ ꯍꯥꯏꯕꯁꯤ ꯂꯩꯒꯅꯤ꯫ ꯁꯩꯔꯦꯡꯒ ꯑꯩꯈꯣꯏ ꯏꯃꯣꯁꯟꯁꯦ, ꯃꯁꯤꯗꯒꯤ ꯁꯩꯔꯦꯡꯁꯦ ꯑꯌꯥꯝꯕꯅ ꯄꯣꯛꯂꯛꯄꯅꯤ꯫ ꯀꯩꯒꯨꯝꯕꯁꯨ ꯏꯃꯣꯁꯟ ꯍꯥꯏꯗꯅ ꯏꯃꯣꯁꯟꯗꯨ ꯉꯥꯛꯇ ꯐ꯭ꯔꯤ ꯊꯥꯔꯒ ꯏꯕꯗꯤ ꯌꯥꯗꯦ꯫ ꯊꯣꯠ ꯑꯃ ꯌꯥꯎꯗꯕꯁꯨ ꯌꯥꯗꯦ, ꯃꯥꯏ ꯐꯤꯂꯣꯁꯣꯐꯤꯀꯦꯜ ꯗꯦꯞ ꯑꯃ ꯌꯥꯎꯗꯕ ꯌꯥꯗꯦ꯫ ꯑꯗꯨꯒ ꯑꯩꯈꯣꯏꯒꯤ ꯁꯩꯔꯦꯡꯁꯦ ꯏꯅꯤꯡꯉꯦ ꯍꯥꯏꯗꯅꯁꯨ ꯍꯦꯛꯇ ꯏꯕ ꯌꯥꯗꯦ꯫ ꯑꯩꯈꯣꯏꯅ ꯁ꯭ꯇꯦꯐꯦꯟ ꯃꯥꯔꯂꯃꯦꯅ ꯍꯥꯏꯕ ꯋꯥꯐꯝ ꯑꯃ ꯂꯩ, ꯁꯩꯔꯦꯡ ꯍꯥꯏꯕꯁꯤ ꯑꯩꯈꯣꯏ ꯑꯥꯏꯗꯤꯌꯥꯅ ꯏꯒꯗꯧꯕ ꯅꯠꯇꯦ, ꯃꯁꯤ ꯋꯥꯍꯩꯅ ꯏꯒꯗꯕꯅꯤ ꯍꯥꯏꯅ꯫ ꯋꯥꯍꯩꯁꯤꯗꯅꯤ ꯑꯩꯈꯣꯏꯅ ꯌꯥꯝ ꯋꯥꯔꯤꯕꯁꯤ꯫ ꯀꯕꯤꯁꯤꯡꯅ, ꯔꯥꯏꯇꯔꯁꯤꯡꯅ ꯑꯌꯥꯝꯕ ꯈ꯭ꯋꯥꯏꯗꯒꯤ ꯋꯥꯔꯤꯕꯁꯤ ꯊꯣꯠꯀꯤ ꯅꯠꯇꯦ, ꯐꯤꯂꯣꯁꯣꯐꯤꯒꯤ ꯅꯠꯇꯦ, ꯋꯥꯔꯤꯕꯁꯤ ꯑꯥꯏꯗꯤꯌꯥ, ꯀꯩꯅꯣꯁꯤꯗꯅꯤ, ꯋꯥꯍꯩꯁꯤꯗꯅꯤ꯫ ꯃꯔꯨꯑꯣꯏꯅ ꯑꯩ ꯏꯁꯥꯃꯛꯀꯤ ꯑꯣꯏꯅꯁꯨ ꯑꯩꯅ ꯑꯥꯏꯗꯤꯌꯥ ꯑꯃ ꯐꯪꯉꯦ ꯅꯠꯇ꯭ꯔꯒ ꯀꯩꯅꯣꯝꯃ, ꯊꯤꯝ ꯑꯃ ꯐꯪꯉꯦ ꯍꯥꯏꯗꯅ ꯁꯩꯔꯦꯡꯁꯦ ꯏꯕ ꯉꯝꯗꯦ꯫ ꯃꯔꯝꯗꯤ ꯊꯤꯝꯗꯨꯒ ꯆꯥꯟꯅꯕ ꯀꯔꯝꯕ ꯁꯤꯝꯕꯜ ꯁꯤꯖꯤꯟꯅꯅꯤ, ꯅꯠꯇ꯭ꯔꯒ ꯀꯔꯝꯕ ꯁ꯭ꯇꯥꯏꯜꯗ ꯑꯩꯅ ꯑꯦꯛꯁꯄ꯭ꯔꯦꯁ ꯇꯧꯅꯤ, ꯅꯠꯇ꯭ꯔꯒ ꯀꯔꯝꯕ ꯏꯃꯦꯖꯔꯤ ꯁꯤꯖꯤꯟꯅꯅꯤ ꯍꯥꯏꯅ ꯃꯁꯤ ꯈꯟꯕꯗ ꯃꯇꯝ ꯌꯥꯝ ꯆꯪꯉꯤ꯫ ꯀꯔꯤꯒꯨꯝꯕ ꯃꯇꯝꯗ ꯃꯥꯅ ꯉꯁꯥꯏ ꯁꯩꯔꯦꯡꯁꯤꯒꯤ ꯋꯥꯍꯩꯁꯤꯒ ꯑꯗꯒꯤ ꯀꯩꯅꯣꯁꯤꯒ, ꯑꯩꯈꯣꯏꯒꯤ ꯑꯥꯏꯗꯤꯌꯥꯁꯤꯒ ꯄꯨꯟꯅ ꯁꯨꯝ ꯆꯦꯟꯊꯔꯛꯄꯁꯨ ꯌꯥꯎꯏ, ꯃꯇꯣꯝꯇ ꯈꯪꯍꯧꯗꯅ꯫ ꯑꯗ ꯀꯔꯤꯒꯨꯝꯕ ꯃꯇꯝꯗ ꯑꯥꯏꯗꯤꯌꯥꯅ ꯍꯥꯟꯅ ꯂꯥꯛꯑꯒ ꯃꯥꯅ ꯀꯩꯅꯣꯁꯤ, ꯑꯩꯈꯣꯏꯅ ꯑꯦꯛꯁꯄ꯭ꯔꯦꯁꯟꯒꯤ ꯀꯩꯅꯣꯁꯤ ꯁꯨꯡꯂꯥꯛ ꯂꯥꯛꯇꯗꯅ ꯊꯥ 5-6 ꯅꯠꯇ꯭ꯔꯒ ꯆꯍꯤ 1-2ꯒꯤ ꯃꯇꯨꯡꯗ ꯂꯥꯛꯇꯅ ꯑꯗꯨꯃꯥꯏꯅ ꯏꯕꯁꯨ ꯑꯗꯨꯃꯛ ꯌꯥꯎꯏ꯫ ꯑꯗꯨꯕꯨ ꯁꯩꯔꯦꯡꯒꯤꯗꯃꯛꯇꯗꯤ ꯑꯩꯈꯣꯏꯅ ꯌꯥꯝ ꯃꯔꯨ ꯑꯣꯏꯕꯗꯤ ꯋꯥꯍꯩꯁꯤꯅꯤ꯫ ꯋꯥꯍꯩ ꯊꯤꯕ, ꯋꯥꯍꯩꯁꯦ ꯆꯨꯖꯤꯡꯁꯦ ꯌꯥꯝ ꯗꯔꯀꯥꯔ ꯑꯣꯏ꯫ ꯂꯩ ꯂꯦꯡꯕ ꯃꯇꯝꯗ ꯂꯩ ꯃꯌꯥꯝ ꯑꯃ ꯁꯟꯗꯣꯛꯑꯒ ꯑꯩꯈꯣꯏꯅ ꯃꯗꯨꯗꯒꯤ ꯐꯖꯕ ꯈꯜꯂꯒ ꯂꯩ ꯄꯔꯦꯡ ꯐꯖꯕ ꯂꯦꯡꯕ ꯑꯁꯤꯒ ꯆꯞ ꯃꯥꯟꯅꯩ꯫ ꯑꯗꯨꯅ ꯀꯕꯤ ꯑꯃ ꯑꯣꯏꯕ ꯇꯥꯔꯒꯗꯤ ꯋꯥꯔꯗ ꯚꯣꯀꯦꯕꯨꯂꯔꯤꯁꯤ ꯌꯥꯝꯅ ꯃꯔꯥꯡ ꯀꯥꯏꯅ ꯈꯪꯕ ꯑꯃ ꯗꯔꯀꯥꯔ ꯂꯩ꯫ ꯑꯗꯨ ꯅꯠꯇ꯭ꯔꯒꯗꯤ ꯃꯥꯒꯤ ꯋꯥꯍꯩꯒꯤ ꯑꯩꯈꯣꯏꯒꯤ ꯐꯖꯕꯁꯤ ꯑꯣꯏꯍꯟꯕ ꯉꯝꯗꯦ ꯍꯥꯏꯅ ꯈꯜꯂꯤ꯫ ꯆꯞ ꯃꯥꯟꯅꯕ ꯃꯤꯅꯤꯡꯗ ꯇꯣꯉꯥꯟ ꯇꯣꯉꯥꯟꯕ ꯋꯥꯍꯩꯁꯦ ꯁꯤꯖꯤꯟꯅꯔꯛꯄ ꯇꯥꯕꯅꯤ꯫ ꯑꯗꯨꯒ ꯂꯣꯏꯅꯅ ꯑꯩꯈꯣꯏꯅ ꯑꯃꯨꯛ ꯑꯥꯏꯗꯤꯌꯥꯒꯤ ꯅꯠꯇ꯭ꯔꯒ ꯐꯤꯂꯣꯁꯣꯐꯤꯀꯦꯜ ꯗꯦꯞꯁꯦ ꯂꯩꯅꯕꯒꯤꯗꯃꯛꯇꯗꯤ ꯑꯩꯈꯣꯏꯅ ꯂꯥꯏꯔꯤꯛ ꯄꯥꯕ ꯑꯃ ꯌꯥꯝ ꯗꯔꯀꯥꯔ ꯂꯩ ꯍꯥꯏꯅ ꯈꯜꯂꯤ꯫ ꯆꯨꯝꯅꯒꯤ ꯄꯨꯛꯅꯤꯡꯗ ꯐꯥꯎꯕꯇꯅ ꯌꯥꯔꯛꯇꯕ꯫ ꯍꯧꯖꯤꯛꯀꯤ ꯃꯇꯝꯗꯗꯤ ꯆꯨꯝꯅꯒꯤ ꯉꯥꯏꯍꯥꯛꯀꯤ ꯑꯣꯏꯕ ꯁꯩꯔꯦꯡ ꯐꯦꯁꯟꯗ ꯏꯕ ꯌꯥꯗꯦ꯫ ꯁꯩꯔꯦꯡ ꯍꯥꯏꯕꯁꯤ, ꯑꯗꯣ ꯐꯦꯁꯟꯗ ꯏꯗꯕ ꯑꯐꯕ ꯀꯕꯤꯇꯥ ꯑꯃ ꯏꯒꯦ ꯍꯥꯏꯕ ꯇꯥꯔꯒꯗꯤ ꯌꯥꯝ ꯗꯤꯞ ꯁ꯭ꯇꯗꯤ ꯑꯃ ꯆꯪꯉꯤ꯫ ꯃꯁꯤ ꯑꯩꯒꯤ ꯑꯣꯏꯅ ꯈꯟꯖꯕꯗꯗꯤ ꯁꯩꯔꯦꯡ ꯑꯃ ꯍꯥꯏꯕꯁꯤ ꯔꯤꯁꯔꯆ ꯋꯥꯔꯛ ꯑꯃꯅꯤ ꯍꯥꯏꯅ ꯈꯟꯖꯩ꯫ ꯃꯁꯤ ꯃꯤꯑꯣꯏꯕꯒ ꯃꯤꯑꯣꯏꯕꯒꯤ ꯂꯥꯏꯐ ꯑꯦꯟ ꯁꯣꯁꯥꯏꯇꯤ, ꯃꯁꯤꯗ ꯌꯥꯝ ꯃꯨꯟꯅ ꯈꯟꯊꯔꯦ ꯍꯥꯏꯔꯒ ꯑꯩꯅ ꯍꯧꯖꯤꯛ ꯈꯛꯀꯤꯗꯃꯛꯇ ꯏꯕ ꯌꯥꯗꯦ꯫ ꯄ꯭ꯔꯦꯖꯦꯟ ꯁꯤꯆꯨꯋꯦꯁꯟ ꯊꯤꯡ ꯉꯥꯛꯇ ꯈꯜꯂꯒ ꯏꯕ ꯌꯥꯗꯦ꯫ ꯄꯥꯁꯇꯨꯁꯨ ꯑꯩꯅ ꯎꯕ ꯇꯥꯏ, ꯄꯥꯁꯀꯤ ꯇ꯭ꯔꯦꯟꯗ ꯀꯃꯥꯏꯅ ꯏꯈꯤ, ꯑꯗꯩ ꯄ꯭ꯔꯦꯖꯦꯟꯗ ꯀꯃꯥꯏꯅ ꯏꯔꯤ, ꯑꯗꯨꯒ ꯂꯣꯏꯅꯅ ꯐ꯭ꯌꯨꯆꯔꯗ ꯑꯩꯒꯤ ꯑꯥꯏꯗꯤꯌꯥꯁꯦ ꯀꯗꯥꯏꯐꯥꯎ ꯂꯣꯡ ꯂꯥꯁꯇꯤꯡ ꯑꯣꯏꯒꯅꯤ, ꯃꯁꯤꯅ ꯑꯩꯈꯣꯏꯒꯤ ꯍ꯭ꯌꯨꯃꯦꯅꯤꯖꯝꯗ ꯀꯗꯥꯏꯐꯥꯎ ꯇꯆ ꯇꯧꯕ ꯌꯥꯏ, ꯁꯣꯁꯥꯏꯇꯤꯗ ꯀꯔꯤ ꯀꯩꯅꯣ ꯑꯃ ꯄꯤꯕ ꯉꯝꯒꯅꯤ ꯍꯥꯏꯕꯁꯤ ꯑꯍꯥꯟꯕ ꯏꯃꯣꯁꯟ ꯑꯃ ꯐꯥꯎꯈ꯭ꯔꯦ꯫ ꯐꯥꯎꯈꯤꯕꯗꯨ ꯂꯥꯁꯇꯗꯤ ꯃꯗꯨ ꯑꯩꯈꯣꯏꯅ ꯑꯃꯨꯛ ꯀꯩꯅꯣ ꯐꯤꯜꯇꯔ ꯇꯧꯊꯣꯛꯄ ꯑꯃ ꯆꯪꯉꯤ꯫ ꯏꯃꯣꯁꯟ ꯃꯌꯥꯝꯁꯦ ꯀꯟꯇ꯭ꯔꯣꯜ ꯇꯧꯁꯜꯂꯦ ꯍꯥꯏꯔꯒ ꯃꯗꯨꯒ ꯃꯗꯨ ꯀꯃꯥꯏꯅ ꯑꯩꯅ ꯑꯦꯛꯁꯄ꯭ꯔꯦꯁ ꯇꯧꯔꯒ ꯃꯁꯤ ꯀꯂꯥꯒꯤ ꯄꯣꯠꯁꯛ ꯑꯃꯈꯛꯅꯤ꯫ ꯀꯂꯥ ꯍꯥꯏꯕꯁꯤꯗ ꯈꯨꯗꯛꯇ ꯐꯥꯎꯕꯗꯨ ꯈꯛꯇꯅꯁꯨ ꯑꯣꯏꯕ ꯌꯥꯗꯦ, ꯃꯁꯤꯗꯁꯨ ꯁꯦꯝ ꯁꯥꯕ ꯑꯃ ꯌꯥꯝ ꯗꯔꯀꯥꯔ ꯑꯣꯏꯌꯦꯅ ꯈꯜꯂꯤ꯫ ꯑꯗꯨꯒ ꯑꯐꯕ ꯀꯕꯤꯇꯥ ꯍꯥꯏꯕꯁꯤꯗꯤ ꯃꯁꯤ ꯃꯇꯝ ꯀꯨꯏꯅ ꯃꯤꯑꯣꯏꯕꯒꯤ ꯄꯨꯟꯁꯤꯒ ꯑꯗꯨꯃꯛ ꯃꯔꯤ ꯂꯩꯅꯒꯅꯤ꯫ ꯈꯨꯗꯝ ꯑꯣꯏꯅ ꯑꯩꯈꯣꯏꯅ ꯒꯤꯇꯥꯟꯖꯂꯤ ꯍꯥꯏꯔꯁꯤ, ꯅꯠꯇ꯭ꯔꯒ ꯑꯇꯣꯞꯄ ꯃꯄꯥꯟꯒꯤ ꯑꯩꯈꯣꯏꯅ ꯃꯌꯥꯝ ꯑꯃ ꯂꯩꯔꯤ꯫ ꯑꯩꯈꯣꯏꯒꯤ ꯅꯤꯁꯤꯝ ꯏꯖꯦꯀꯜꯒꯤ ꯃꯥꯒꯤ ꯅꯥꯏꯠ ꯑꯣꯐ ꯁ꯭ꯀꯣꯔꯄꯤꯌꯣꯟ ꯀꯥꯏꯕꯁꯤ ꯄꯥꯕꯗ ꯑꯗꯨꯃꯛ ꯅꯨꯡꯉꯥꯏꯕ ꯃꯇꯝ ꯄꯨꯝꯅꯃꯛꯇ꯫ ꯑꯗꯨꯒ ꯁꯣꯁꯥꯏꯇꯤꯒ ꯏꯝꯄꯦꯛ ꯂꯩꯇꯦ ꯍꯥꯏꯕꯁꯨ ꯌꯥꯗꯦ꯫ ꯁꯩꯔꯦꯡꯅ ꯁꯣꯁꯥꯏꯇꯤꯗ ꯆꯦꯟꯖ ꯌꯥꯝꯅ ꯇꯧꯍꯜꯂꯤ꯫ ꯑꯗꯒꯤ ꯁꯩꯔꯦꯡꯅ ꯀꯔꯤꯒꯨꯝꯕ ꯃꯇꯝꯗꯁꯨ ꯔꯤꯚꯣꯂꯨꯁꯟ ꯑꯣꯏꯍꯟꯕ ꯃꯌꯥꯝ ꯑꯃ ꯋꯥꯔꯤ ꯑꯩꯈꯣꯏꯅ ꯋꯥꯔꯜꯒꯤ ꯇ꯭ꯔꯦꯟꯗ ꯃꯌꯥꯝ ꯑꯃ ꯂꯩ꯫ ꯑꯗꯣ ꯁꯩꯔꯦꯡꯁꯤꯗꯤ ꯈ꯭ꯋꯥꯏꯗꯒꯤ ꯂꯨꯕ꯫ ꯇꯁꯦꯡꯕꯒꯤꯗꯤ ꯁꯩꯔꯦꯡ ꯍꯥꯏꯕꯁꯤ ꯑꯩꯈꯣꯏꯅ ꯆꯞ ꯆꯥꯅ ꯍꯥꯏꯕ ꯇꯥꯔꯒꯗꯤ ꯋꯥꯍꯩ ꯈꯖꯤꯛꯇꯪꯅ ꯐꯣꯡꯗꯣꯛꯄ ꯃꯟꯇ꯭ꯔꯒꯤ ꯇꯥꯏꯞꯅꯤ꯫ ꯑꯗꯣ ꯃꯟꯇ꯭ꯔ ꯑꯃ ꯑꯩꯈꯣꯏꯅ ꯍꯥꯏꯕ ꯃꯇꯝꯗ ꯁꯣꯁꯥꯏꯇꯤꯗ ꯊꯥꯖꯔꯤꯕꯁꯦ, ꯃꯟꯇ꯭ꯔ ꯍꯥꯏꯕꯁꯦ ꯀꯔꯤꯝꯇ ꯅꯠꯇꯦ, ꯋꯥꯔꯗꯁꯤꯅꯤ, ꯐꯖꯕ ꯋꯥꯍꯩꯁꯤꯅꯦꯕ꯫ ꯐꯖꯕ ꯋꯥꯍꯩ ꯑꯃꯅ ꯍꯥꯏꯔꯛꯄ ꯃꯇꯝꯗ ꯃꯤꯒꯤ ꯊꯃꯣꯏ ꯍꯨꯗꯕ ꯉꯝꯃꯣꯏ꯫ ꯑꯩ ꯑꯁꯨꯃꯥꯏꯅ ꯈꯟꯖꯩ꯫ ꯑꯗꯨꯅ ꯁꯩꯔꯦꯡꯁꯦ ꯈ꯭ꯋꯥꯏꯗꯒꯤ ꯂꯨꯕ ꯀꯂꯥ ꯑꯣꯏꯕ, ꯑꯗꯨꯒ ꯂꯥꯏꯐꯀꯁꯨ ꯌꯥꯝ ꯃꯔꯤ ꯂꯩꯅꯕ, ꯑꯗꯨꯒ ꯃꯁꯤ ꯊꯃꯣꯏꯒꯤ ꯑꯣꯏꯕ ꯄꯣꯠꯁꯛꯁꯨ ꯑꯣꯏꯕ, ꯑꯗꯨꯒ ꯂꯥꯏꯐ ꯐꯤꯂꯣꯁꯣꯐꯤꯁꯨ ꯎꯠꯀꯗꯕ ꯑꯗꯨꯒꯨꯝꯕ ꯄꯣꯠꯁꯛ ꯑꯃꯅꯦꯅ ꯑꯩꯅ ꯂꯧꯖꯩ꯫ ꯇꯥꯃꯣ ꯀꯩꯅꯣꯗ ꯂꯥꯛꯆꯒꯦ, ꯇꯥꯃꯣ ꯀꯤꯔꯟ ꯀꯨꯃꯥꯔꯗ ꯂꯥꯛꯆꯒꯦ꯫ ꯇꯥꯃꯣ, ꯃꯔꯨꯑꯣꯏꯅ ꯇꯥꯃꯣꯒꯤ ꯋꯥꯈꯜꯂꯣꯟꯗ ꯀꯃꯥꯏꯅ ꯂꯩ ꯍꯥꯏꯁꯤ, ꯁꯩꯔꯦꯡ ꯈꯔ ꯏꯔꯒ ꯍꯦꯛꯇ ꯀꯕꯤ ꯍꯦꯛꯇ ꯑꯣꯏꯕ ꯌꯥꯕ꯭ꯔꯥ? ꯑꯩꯈꯣꯏ ꯍꯥꯏꯅꯩ ꯃꯃꯥꯡꯉꯩꯗ ꯑꯩꯈꯣꯏ ꯀꯕꯤ ꯍꯥꯏꯕꯁꯤ ꯑꯩꯈꯣꯏ ꯃꯥꯏꯕꯤꯅ ꯂꯥꯏ ꯇꯣꯡꯕꯒ ꯆꯞ ꯃꯥꯟꯅꯩ ꯀꯥꯏꯅ ꯍꯥꯏꯅꯕ ꯂꯩ꯫ ꯑꯗꯣ ꯀꯃꯥꯏꯅ ꯉꯁꯥꯏ ꯇꯥꯃꯣꯒꯤ ꯃꯣꯠꯇ ꯀꯃꯥꯏꯅ ꯂꯧꯏ ꯃꯁꯤ ꯃꯇꯥꯡꯁꯦ? ꯉꯁꯥꯏ ꯍꯧꯖꯤꯛ ꯑꯩꯅ ꯑꯍꯥꯟꯕꯗꯁꯨ ꯍꯥꯏꯖꯈ꯭ꯔꯦ꯫ ꯁꯩꯔꯦꯡꯁꯤ sudden flow of energy, rise of energy, thought energy, mental energy, ꯑꯗꯨꯒ ꯕꯤꯗ꯭ꯌꯥꯁꯥꯒꯔꯅ ꯋꯥꯍꯩ ꯍꯥꯏꯕ ꯋꯥꯍꯩꯗꯣ, ꯇ꯭ꯔꯥꯟꯁꯂꯦꯇꯦꯗ ꯏꯟꯇꯨ ꯋꯥꯔꯗꯁ ꯍꯥꯏꯅ ꯑꯩꯅ ꯍꯥꯏꯈꯤꯕꯗꯣ, ꯊꯣꯠ ꯑꯣꯔ ꯃꯦꯟꯇꯦꯜ ꯏꯅꯔꯖꯤ ꯑꯩꯉꯣꯟꯗ ꯐꯥꯎꯔꯛꯏꯕ ꯃꯁꯤ ꯐꯖꯕ ꯋꯥꯍꯩꯗ ꯇ꯭ꯔꯥꯟꯁꯂꯦꯠ ꯇꯧꯊꯣꯔꯛꯇꯣꯔꯤꯅꯦ꯫ ꯑꯗꯨꯅ ꯑꯣꯏꯔꯛꯀꯗꯧꯔꯤꯅꯤ ꯁꯩꯔꯦꯡꯁꯦ ꯐꯥꯔꯁ ꯐꯣꯔꯝꯗ꯫ ꯑꯩꯅ ꯍꯥꯏꯕꯗ ꯑꯌꯥꯝꯕꯅ ꯐꯥꯔꯁ ꯐꯤꯂꯤꯡꯁ ꯃꯌꯥꯝꯁꯦ ꯊꯥꯏꯅꯒꯤ ꯑꯩꯈꯣꯏꯒꯤ ꯍꯧꯔꯛꯄ ꯀꯕꯤꯁꯤꯡ, ꯑꯗꯩ ꯁ꯭ꯀꯣꯂꯔꯁꯤꯡ, ꯄꯟꯗꯤꯠꯁꯤꯡꯁꯦ ꯂꯣꯏ ꯌꯦꯡꯕꯤꯌꯨ, ꯑꯌꯥꯝꯕꯅ ꯍꯧꯔꯛꯄꯗ ꯃꯣꯏꯁꯦ ꯁꯩꯔꯦꯡ ꯏꯕ ꯑꯣꯏꯅ ꯑꯌꯥꯝꯕ ꯂꯣꯏꯅ ꯂꯥꯛꯑꯝꯒꯅꯤ, ꯑꯌꯥꯝꯕ ꯀꯩꯅꯣ ꯇꯧꯕ꯫ ꯑꯗꯨꯅ ꯑꯗꯩ ꯉꯁꯥꯏ ꯀ꯭ꯋꯦꯁꯆꯟꯁꯦ ꯆꯞ ꯃꯥꯟꯅꯕ ꯀꯩꯅꯣꯅꯦ ꯑꯩꯅ ꯈꯨꯝꯗꯣꯏꯕ ꯑꯟꯁꯔꯁꯤ꯫ ꯑꯀꯣꯏꯕꯗ ꯂꯩꯔꯤꯕ ꯅꯦꯆꯔꯁꯤꯡ, ꯑꯗꯨꯗ ꯂꯩꯔꯤꯕ ꯄ꯭ꯔꯀ꯭ꯔꯤꯇꯤ, ꯀꯩꯅꯣ ꯇꯧꯔꯤꯕ ꯃꯌꯥꯝꯗꯨꯅ ꯂꯣꯏꯅꯃꯛ ꯑꯩꯈꯣꯏꯗ ꯑꯦꯐꯦꯛ ꯇꯧꯍꯜꯂꯒ, ꯏꯃꯣꯁꯟ ꯉꯁꯥꯏ ꯋꯦꯞꯁꯦ ꯚꯥꯏꯕ꯭ꯔꯦꯠ ꯇꯧꯍꯜꯂꯒ, ꯏꯊꯛ ꯏꯄꯣꯝ ꯁꯧꯍꯜꯂꯒ ꯃꯗꯨ ꯂꯥꯛꯀꯗꯧꯔꯤꯅꯤꯀꯣ꯫ ꯁꯤꯒꯤ ꯋꯥꯍꯩꯁꯤꯡꯁꯦ ꯈꯟꯕꯗꯨꯅꯦ ꯈ꯭ꯋꯥꯏꯗꯒꯤ ꯂꯨꯔꯤꯁꯦ꯫ ꯀꯔꯤꯒꯨꯝꯕ ꯃꯤ, ꯀꯅꯥꯒꯨꯝꯕ ꯃꯤ ꯈꯔꯗꯤ ꯃꯔꯥꯏꯕꯛ ꯐꯕ ꯌꯥꯝ ꯂꯩ꯫ ꯑꯩꯈꯣꯏ ꯁꯩꯔꯦꯡ ꯑꯃ ꯏꯕ ꯃꯇꯝꯗ ꯆꯍꯤ, ꯍꯧꯖꯤꯛ ꯍꯥꯏꯔꯤꯕ ꯕꯤꯗ꯭ꯌꯥꯁꯥꯒꯔꯅ ꯊꯥ 1, 2, 3 ꯆꯪꯉꯤ, ꯑꯗꯨꯝ ꯉꯝꯗꯕ ꯌꯥꯎꯏ, ꯈꯨꯗꯛꯇ ꯏꯕꯁꯨ ꯌꯥꯎꯏ꯫ ꯁꯔꯇꯦꯟ ꯑꯩ ꯏꯁꯥꯃꯛꯅ ꯏꯕꯗ ꯌꯥꯎꯈ꯭ꯔꯤꯕ ꯑꯩ꯫ ꯃꯅꯤꯄꯨꯔꯒꯤ ꯁꯣꯁꯥꯏꯇꯤꯒꯤ ꯌꯥꯝꯅ ꯁꯥꯊꯤꯕ ꯁꯣꯁꯤꯌꯦꯜ ꯏꯁꯨ ꯑꯃ, ꯍꯧꯖꯤꯛ ꯍꯧꯖꯤꯛꯁꯨ ꯌꯥꯝꯅ ꯑꯔꯨꯕ ꯏꯁꯨ ꯑꯃ ꯑꯣꯏꯔꯤꯕ, ꯑꯗꯨꯗ ꯑꯩꯅ ꯀꯩꯅꯣ ꯈꯜꯂꯒ ꯁꯩꯔꯦꯡ ꯑꯃ ꯏꯌꯦꯕ꯫ ꯋꯥꯍꯩꯁꯤꯡꯁꯦ ꯑꯗꯨꯝ ꯑꯩ ꯍꯧꯖꯤꯛ ꯄꯥꯔꯛꯀꯦ, ꯑꯩꯉꯣꯟꯗ ꯌꯥꯎꯔꯦ, ꯑꯩ ꯍꯥꯏꯒꯦꯕ꯫ ꯍꯥꯏꯕꯤꯌꯨ꯫ ꯑꯩ ꯁꯤ ꯍꯥꯏꯒꯦꯕ꯫ ꯏꯆꯥꯎ ꯍꯥꯏꯅ ꯑꯩꯅ ꯁꯩꯔꯦꯡ ꯑꯃ ꯏꯌꯦꯕ꯫ ꯁꯤ ꯑꯗꯨꯝ ꯆꯞ ꯆꯥꯕ, ꯀꯅꯥꯒꯨꯝꯕꯅ ꯍꯟꯅꯤꯡꯕ ꯑꯥꯔꯊꯗ ꯍꯜꯂꯁꯅꯨ꯫ ꯑꯗꯨꯒ ꯌꯥꯎꯔꯤꯕꯗꯨꯗꯤ ꯑꯗꯨꯝ ꯇꯥꯕꯗ ꯖꯤꯠꯅꯁꯨ ꯈꯟꯕꯗ ꯃꯁꯤ ꯀꯔꯤ ꯑꯣꯏꯒꯗꯒꯦꯁꯤ ꯑꯗꯨꯝ ꯈꯪꯒꯅꯦꯕ꯫ ꯏꯆꯥꯎ ꯍꯥꯏꯁꯤ ꯀꯔꯤ ꯍꯥꯏꯒꯦꯗ ꯑꯩꯅ, ꯀꯅꯥ ꯀꯅꯥ ꯀꯌꯥ ꯀꯨꯏꯅ ꯇꯨꯝꯈꯤꯒꯦꯒꯦ? ꯀꯅꯥ ꯀꯅꯥ ꯀꯌꯥ ꯀꯨꯏꯅ ꯇꯨꯝꯈꯤꯒꯦꯒꯦ? ꯃꯤꯀꯞ ꯊꯣꯛꯂꯣ, ꯅꯃꯤꯠ ꯄꯥꯡꯉꯣ꯫ ꯍꯌꯦꯡꯗꯤ ꯀꯞꯅꯔꯒꯨꯝꯁꯤ, ꯌꯥꯍꯧ ꯊꯦꯡꯍꯧꯔꯦ ꯍꯥꯏꯗꯨꯅ꯫ ꯎꯗꯕ꯭ꯔꯥ ꯍꯦꯟꯒꯠꯂꯛꯂꯤꯕ ꯏꯃꯥꯏꯁꯦ? ꯎꯗꯕ꯭ꯔꯥ ꯍꯦꯟꯒꯠꯂꯛꯂꯤꯕ ꯏꯃꯥꯏꯁꯦ? ꯊꯤꯡꯍꯧꯔꯁꯤꯅꯦ ꯄꯜꯁꯦ꯫ ꯑꯩꯈꯣꯏꯒꯤ ꯇꯣꯔꯕꯥꯟ ꯏꯆꯥꯎꯗ ꯀꯥꯏꯈ꯭ꯔꯦ, ꯑꯩꯈꯣꯏꯒꯤ ꯈꯨꯡꯒꯪ ꯏꯁꯤꯡꯅ ꯊꯨꯝꯖꯤꯟꯈ꯭ꯔꯦ꯫ ꯍꯧꯖꯤꯛ ꯍꯧꯖꯤꯛ ꯑꯣꯏꯔꯤꯕ ꯃꯅꯤꯄꯨꯔꯒꯤ ꯑꯣꯏꯕ ꯁꯤꯆꯨꯋꯦꯁꯟꯁꯦ, ꯁꯤꯗ ꯖꯁ ꯈꯤꯇꯪ ꯈꯟꯊꯕꯤꯌꯨ꯫ It will give you many reflections. ꯑꯗꯨꯅ ꯔꯤꯐ꯭ꯂꯦꯛꯇꯤꯞ ꯑꯣꯏꯕ ꯁꯩꯔꯦꯡ꯫ Then ꯉꯁꯥꯏ ꯑꯥꯅꯟꯗ ꯃꯊꯀꯤ ꯃꯇꯥꯡ ꯑꯃ ꯕꯤꯗ꯭ꯌꯥꯁꯥꯒꯔꯅ ꯄꯟꯈꯤꯕ꯭ꯔꯥ? ꯔꯤꯚꯣꯂꯨꯁꯟ ꯍꯥꯏꯈꯤꯕ ꯃꯥꯜꯂꯦ꯫ ꯑꯩ ꯑꯥꯅꯟꯗ ꯃꯊꯀꯤ ꯁꯩꯔꯦꯡꯗꯨ ꯅꯤꯡꯁꯤꯡꯉꯤ, ꯕꯟꯗꯦ ꯃꯥꯇꯔꯝ ꯕꯪꯀꯤꯝ ꯆꯟꯗ꯭ꯔꯒꯤ꯫ ꯃꯣꯏꯁꯤꯡꯁꯦ ꯑꯁꯨꯛꯀꯤ ꯃꯇꯤꯛ ꯄꯥꯋꯔꯐꯨꯜ ꯑꯣꯏꯈ꯭ꯔꯦ꯫ They have the power to transform a nation, to change a nation, to transform society. ꯑꯗꯨꯅ ꯑꯅꯤꯁꯤꯒꯤ ꯚꯦꯂꯨꯁꯦ ꯌꯥꯝ ꯊꯤꯅ ꯇꯛꯁꯤꯟꯅꯅ ꯄꯨꯁꯤꯜꯂꯛꯄꯁꯤ ꯁꯩꯔꯦꯡꯁꯤꯗ ꯌꯥꯝꯅ ꯄꯥꯋꯔꯐꯨꯜ ꯑꯣꯏꯕ ꯃꯦꯗꯤꯌꯝ ꯑꯃꯅꯦꯅ ꯑꯩꯗꯤ ꯂꯧꯏ ꯁꯨꯃꯥꯏꯅ꯫ ꯑꯗꯨꯗ ꯅꯠꯇꯅ ꯑꯇꯩ ꯑꯇꯣꯞꯄ ꯏꯁꯨ ꯃꯌꯥꯝꯗꯤ ꯏꯕ ꯌꯥꯝ ꯂꯩꯔꯤ꯫ ꯃꯌꯥꯝꯅ ꯏꯅꯔꯤꯕ ꯁꯩꯔꯦꯡꯒꯤ ꯖꯣꯅꯔꯁꯤ ꯌꯦꯡꯕꯤꯌꯣ꯫ ꯍꯧꯖꯤꯛ ꯅꯪꯅ ꯍꯥꯏꯕꯗꯨ ꯆꯥꯏꯜꯍꯨꯗꯀꯤ ꯃꯔꯝꯗ ꯂꯩꯔꯦ, ꯒ꯭ꯔꯣꯌꯤꯡ ꯑꯞ, ꯅꯍꯥ ꯑꯣꯏꯔꯤꯉꯩ ꯃꯇꯝꯒꯤ ꯂꯩꯔꯤ, ꯑꯗꯩ ꯐ꯭ꯔꯦꯟꯁꯀꯤ ꯃꯔꯝꯗ ꯏꯕ ꯂꯩꯔꯤ, ꯅꯨꯡꯁꯤꯕꯒꯤ ꯃꯔꯝꯗ ꯏꯕ ꯂꯩꯔꯤ, ꯑꯗꯨꯗꯒꯤ ꯁꯦ ꯑꯕꯥꯎꯠ ꯂꯥꯏꯐ, ꯄꯨꯟꯁꯤ ꯏꯠꯁꯦꯜꯐ, ꯗꯤꯐꯔꯦꯟ ꯅꯦꯆꯔꯒꯤ ꯃꯔꯝꯗ, ꯑꯗꯩ ꯗꯦꯠ, ꯑꯁꯤꯕꯒꯤ ꯃꯔꯝꯗ ꯏꯕ ꯁꯩꯔꯦꯡ ꯀꯌꯥꯃꯨꯛꯁꯨ ꯂꯩꯔꯤ꯫ ꯃꯁꯤ ꯌꯥꯝꯅ ꯃꯌꯥꯝꯅ ꯍꯧꯖꯤꯛ ꯈꯨꯠ ꯊꯥꯅꯔꯤꯕ ꯉꯥꯛꯇꯅꯤ, ꯁ꯭ꯄꯤꯔꯤꯆꯨꯋꯦꯜ ꯋꯦ ꯗꯤꯔꯦꯛꯁꯟ ꯑꯃꯗ ꯌꯦꯡꯉꯒ꯫ ꯑꯗꯨꯅ ꯁꯩꯔꯦꯡꯅ ꯇꯆ ꯇꯧꯗꯕ ꯃꯐꯝ ꯑꯃꯠꯇ ꯂꯩꯇꯦ꯫ It's a part of life ꯍꯥꯏꯅ ꯑꯗꯨꯝ ꯂꯧꯔꯦ ꯁꯨꯃꯥꯏꯅ꯫ ꯌꯥꯝ ꯐꯖꯕ ꯋꯥꯐꯝ ꯊꯝꯕꯤ꯫ ꯑꯩ ꯏꯆꯦꯃ ꯂꯥꯛꯆꯒꯦ꯫ ꯏꯆꯦꯃꯒꯤ ꯋꯥꯈꯜꯂꯣꯟꯗ ꯀꯃꯥꯏꯅ ꯇꯧꯏ? ꯑꯗꯨꯒ ꯁꯩꯔꯦꯡꯒꯤ ꯂꯥꯏꯔꯤꯛꯁꯨ ꯃꯌꯥꯝ ꯑꯃ ꯐꯣꯡꯕꯤꯈ꯭ꯔꯦ꯫ ꯑꯗꯨꯒ ꯏꯆꯦꯃꯒꯤ ꯑꯩꯈꯣꯏꯒꯤ ꯊ꯭ꯔꯁ ꯑꯦꯔꯤꯌꯥ ꯍꯥꯏꯕ ꯇꯥꯏꯀꯣ, ꯁꯤ ꯀꯗꯥꯏ ꯖꯒꯥꯗꯅ ꯍꯦꯟꯅ ꯔꯣꯃꯥꯟꯇꯤꯛꯇ ꯍꯦꯟꯅ ꯏꯝꯐꯦꯁꯤꯁ ꯄꯤꯕꯤꯕ꯭ꯔꯥ, ꯅꯠꯇ꯭ꯔꯒ ꯅꯦꯆꯔꯗ? ꯍꯧꯖꯤꯛ ꯍꯥꯏꯕꯤꯔꯤ ꯁꯩꯔꯦꯡꯒꯤ ꯇꯣꯉꯥꯟ ꯇꯣꯉꯥꯟꯕ ꯃꯈꯜ ꯂꯩꯈ꯭ꯔꯦ꯫ ꯑꯩꯈꯣꯏ ꯁꯣꯁꯤꯌꯦꯜ ꯏꯁꯨꯗ ꯃꯌꯥꯝ ꯑꯗꯣ ꯀꯗꯥꯏ ꯑꯦꯔꯤꯌꯥꯁꯤꯗꯅ ꯍꯦꯟꯅ ꯑꯩꯈꯣꯏ ꯊꯃꯣꯏꯗ ꯐꯥꯎꯔꯛꯄ, ꯑꯗꯨꯒ ꯀꯗꯥꯏ ꯑꯦꯔꯤꯌꯥꯁꯤꯅ ꯈ꯭ꯋꯥꯏꯗꯒꯤ ꯍꯦꯟꯅ ꯏꯕꯤ ꯏꯆꯦꯃꯒꯤꯗ? ꯁꯣꯁꯤꯌꯦꯜ ꯏꯁꯨꯗꯁꯨ ꯌꯥꯝ ꯏꯅꯤꯡꯉꯦ ꯑꯩꯗꯤ꯫ ꯏꯅꯤꯡꯉꯦꯗꯤ ꯍꯧꯖꯤꯛ ꯍꯧꯖꯤꯛ ꯊꯣꯛꯂꯛꯏꯕ ꯃꯌꯥꯝꯁꯦ, ꯁꯤꯁꯦ ꯑꯩꯈꯣꯏꯒꯤ ꯄꯦꯟꯗꯕ ꯃꯌꯥꯝꯁꯤꯅ ꯏꯊꯣꯛꯑꯀꯥꯟꯗ ꯈꯔ ꯐꯣꯡꯗꯣꯛꯑꯒ ꯋꯥꯈꯜꯁꯦ ꯈꯔ ꯅꯨꯡꯉꯥꯏꯕ ꯍꯥꯏꯇꯥꯔꯦ꯫ ꯑꯗꯨꯒ ꯑꯌꯥꯝꯕꯅꯗꯤ ꯑꯩꯈꯣꯏꯒꯤ ꯅꯨꯡꯁꯤꯕꯒꯤ ꯃꯔꯝꯗꯗꯤ ꯏꯕ ꯉꯝꯗꯦ꯫ ꯏꯕ ꯉꯝꯗꯦꯗꯤ ꯑꯋꯥꯕꯗꯅ ꯍꯦꯟꯅ ꯈꯨꯠ ꯊꯥꯕꯗ ꯑꯩꯅ ꯈꯨꯠꯂꯣꯏꯖꯕ ꯍꯥꯏꯇꯥꯔꯦ꯫ ꯑꯋꯥꯕꯗ ꯍꯦꯟꯅ ꯊꯥꯖꯤꯟꯕ꯫ ꯑꯗꯨ ꯑꯇꯣꯞꯄ ꯋꯥꯔꯦꯡ ꯂꯥꯏꯔꯤꯛꯇꯗꯤ ꯀꯗꯥꯏ ꯑꯦꯔꯤꯌꯥꯗꯅ ꯍꯦꯟꯅ ꯀꯩꯅꯣꯁꯤ ꯄꯤꯕꯤ, ꯏꯝꯐꯦꯁꯤꯁꯁꯤ ꯄꯤꯕꯤ ꯏꯆꯦꯃꯒꯤꯗꯤ? ꯑꯌꯥꯝꯕꯅ ꯑꯩꯅ ꯏꯊꯣꯔꯛꯄꯗꯗꯤ ꯅꯨꯡꯉꯥꯏꯕ ꯀꯌꯥ ꯏꯕ ꯉꯝꯗꯦ꯫ ꯏꯕ ꯉꯝꯗꯦꯗꯤ ꯑꯩꯅ ꯄꯨꯟꯁꯤ ꯋꯥꯅ ꯂꯦꯟꯕꯅꯤꯅ ꯏꯕ ꯅꯣꯕꯦꯜ ꯑꯣꯏꯔꯣ, ꯑꯗꯨꯒ ꯁꯩꯔꯦꯡ ꯑꯣꯏꯔꯣ, ꯑꯋꯥꯕꯗ ꯍꯦꯛꯇ ꯆꯠꯈꯤꯕ꯫ ꯆꯠꯈꯤꯁꯦ ꯑꯩꯅ ꯅꯨꯡꯉꯥꯏꯕꯗ ꯏꯒꯦꯁꯦ ꯄꯥꯛ ꯊꯣꯛꯂꯛꯎ ꯌꯥꯗꯦ꯫ ꯏꯁꯥ ꯏꯁꯥꯗ ꯇꯣꯉꯥꯟꯕ ꯋꯥꯈꯜ ꯐꯤꯂꯤꯡ ꯂꯩꯕꯗꯣ꯫ ꯇꯥꯃꯣ, ꯁꯤ ꯆꯨꯝꯕꯤꯕ꯭ꯔꯥ, ꯇꯥꯃꯣ ꯕꯤꯗ꯭ꯌꯥꯁꯥꯒꯔ? ꯃꯔꯨ ꯑꯣꯏꯅ ꯍꯧꯖꯤꯛ ꯍꯥꯏꯕꯤꯔꯤꯗꯨꯅꯤ, ꯃꯤꯁꯤꯡꯁꯤꯒꯤ ꯇꯣꯉꯥꯟ ꯇꯣꯉꯥꯟꯕ ꯀꯕꯤꯁꯤꯡꯒꯤ ꯈꯨꯠꯏ ꯈꯨꯠꯊꯥ ꯈꯦꯠꯅꯩ꯫ J.C. ꯇꯣꯡꯕ꯭ꯔꯥꯒꯤ ꯏꯔꯤꯕ, ꯗ꯭ꯔꯃꯥꯒꯤ ꯂꯩꯔꯤꯕ, ꯑꯗꯩ ꯇꯣꯉꯥꯟ ꯇꯣꯉꯥꯟꯕ, ꯑꯗꯩ ꯑꯩꯈꯣꯏꯒꯤ ꯏꯔꯥꯕꯣꯠꯀꯤ ꯏꯔꯝꯕ ꯃꯌꯥꯝ ꯑꯃ ꯉꯁꯥꯏ ꯇꯥꯛꯄꯤꯔꯤꯗꯨꯅꯤ꯫ ꯑꯗꯨꯅ ꯑꯩꯈꯣꯏ ꯀꯗꯥꯏ ꯑꯦꯔꯤꯌꯥꯗꯅ ꯇꯥꯃꯣꯒꯤ, ꯍꯥꯏꯕꯗꯤ ꯋꯥꯈꯜꯗ ꯐꯥꯎꯔꯛꯄ ꯏꯊꯤꯜꯁꯦ, ꯀꯗꯥꯏ ꯑꯦꯔꯤꯌꯥꯗꯅ ꯍꯦꯟꯅ ꯏꯝꯐꯦꯁꯤꯁꯁꯦ ꯄꯤꯅꯤꯡꯕ ꯋꯥꯈꯜ ꯀꯔꯤ ꯂꯩ ꯇꯥꯃꯣꯒꯤ? ꯑꯩꯒꯤ ꯃꯣꯠꯇꯗꯤ ꯀꯕꯤꯁꯤꯡꯅ ꯅꯠꯇ꯭ꯔꯒ ꯔꯥꯏꯇꯔꯁꯤꯡꯅ ꯏꯔꯤꯕꯁꯦ ꯏꯗꯕ ꯉꯝꯗꯕ, ꯊꯃꯣꯏꯗ ꯌꯥꯝꯅ ꯇꯆꯤꯡ ꯇꯧꯔꯛꯑꯕ ꯃꯇꯝꯗ, ꯁꯣꯀꯤꯡ ꯑꯣꯏꯔꯕ ꯃꯇꯝꯗ ꯃꯗꯨ ꯃꯇꯣꯝꯇ ꯊꯣꯛꯂꯛꯄꯅꯤ꯫ ꯑꯗ ꯊꯣꯛꯂꯛꯄꯁꯤꯗ ꯃꯔꯨꯑꯣꯏꯅ ꯑꯩꯈꯣꯏꯅ ꯁꯣꯁꯥꯏꯇꯤꯒꯤ ꯎꯔꯤꯕ ꯃꯁꯛꯁꯤꯡꯁꯦ, ꯃꯁꯤꯗ ꯊꯃꯣꯏ ꯌꯥꯝꯅ ꯁꯣꯛꯄ, ꯅꯨꯡꯉꯥꯏꯇꯕ, ꯑꯩꯈꯣꯏꯅ ꯄꯥꯝꯃꯤꯕꯁꯦ ꯑꯣꯏꯔꯛꯇꯕ, ꯑꯗꯒꯤ ꯑꯩꯈꯣꯏꯒꯤ ꯃꯣꯔꯦꯜ ꯚꯦꯂꯨꯗ ꯑꯩꯈꯣꯏꯒꯤ ꯃꯥꯡꯊꯔꯛꯄ, ꯁꯤꯒꯨꯝꯕꯁꯦ ꯎꯕꯗ ꯊꯃꯣꯏꯗ ꯌꯥꯝ ꯁꯣꯀꯤꯡ ꯑꯣꯏꯕ꯫ ꯑꯩꯈꯣꯏꯅ ꯎꯔꯤꯕ ꯌꯥꯝꯅ ꯑꯥꯏꯗꯤꯌꯦꯜ ꯑꯣꯏꯕ ꯐꯖꯕ ꯁꯣꯁꯥꯏꯇꯤꯒꯤ ꯃꯁꯛꯁꯦ ꯎꯕ ꯉꯝꯗꯕ, ꯐꯪꯕ ꯉꯝꯗꯕ꯫ ꯑꯗꯨ ꯑꯩꯈꯣꯏꯅ ꯄꯥꯝꯃꯤꯕ ꯑꯩꯈꯣꯏꯒꯤ ꯗ꯭ꯔꯤꯝ ꯋꯥꯔꯜ ꯑꯃ, ꯏꯃꯥꯖꯤꯅꯦꯁꯟꯒꯤ ꯋꯥꯔꯜ ꯑꯃ ꯑꯩꯈꯣꯏꯅ ꯎꯔꯤꯕꯁꯦ, ꯑꯩꯈꯣꯏꯒꯤ ꯚꯤꯖꯟꯗ ꯏꯁꯥꯗ ꯁꯨꯝ ꯎꯗꯅ ꯂꯩ꯫ ꯃꯁꯤꯒꯤ ꯚꯤꯖꯟ ꯐꯖꯕ ꯃꯁꯛꯁꯦ ꯑꯣꯏꯔꯛꯇꯕ ꯃꯇꯝꯗ ꯑꯩꯈꯣꯏ ꯂꯩꯐꯝ ꯆꯥꯐꯝ ꯈꯪꯗꯕ, ꯌꯥꯝ ꯅꯨꯡꯉꯥꯏꯇꯕ꯫ ꯑꯗꯨꯅ ꯁꯣꯁꯥꯏꯇꯤꯒꯤ ꯏꯁꯨꯁꯤꯡꯁꯦ ꯃꯁꯤꯅ ꯑꯩꯈꯣꯏꯗ ꯇꯨꯝꯕ ꯌꯥꯍꯟꯗꯦ, ꯅꯨꯡꯉꯥꯏꯍꯟꯗꯦ, ꯃꯗꯨ ꯁꯨꯝ ꯐꯤꯜ ꯇꯧꯗꯅ ꯂꯩꯕꯗꯒꯤ ꯃꯁꯤꯗꯒꯤ ꯊꯣꯛꯂꯛꯄꯅꯤ꯫ ꯑꯗꯨꯅ ꯑꯌꯥꯝꯕ ꯔꯥꯏꯇꯔꯁꯤꯡꯅ ꯏꯔꯤꯕꯁꯤ ꯊꯃꯣꯏꯗ ꯅꯨꯡꯉꯥꯏꯇꯕ, ꯄꯦꯟꯗꯕ ꯐꯥꯎꯕꯗꯒꯤ ꯏꯔꯛꯄ ꯉꯥꯛꯇꯅꯤ꯫ ꯑꯗꯨꯕꯨ ꯏꯔꯛꯄꯒꯤ ꯃꯥꯒꯤ ꯁ꯭ꯇꯥꯏꯜ ꯑꯣꯐ ꯔꯥꯏꯇꯤꯡꯁꯦ ꯃꯁꯤ ꯈꯦꯠꯅꯕꯒꯤ ꯋꯥꯅꯤ꯫ ꯀꯅꯥꯒꯨꯝꯕꯅ ꯌꯥꯝ ꯁꯥꯎꯅꯤꯡꯕꯁꯦ ꯁꯥꯎꯅꯤꯡꯅ ꯏꯕ ꯌꯥꯎꯏ, ꯁꯣꯁꯥꯏꯇꯤꯒꯤ ꯏꯁꯨꯁꯤꯡꯁꯤꯗ ꯄꯦꯟꯗꯕꯗꯒꯤ꯫ ꯑꯗꯩ ꯀꯅꯥꯒꯨꯝꯕꯅ ꯁꯥꯎꯔꯨꯗꯅ ꯀꯩꯗꯧꯗꯣꯏꯅꯣ, ꯃꯁꯤꯗꯤ ꯀꯔꯦꯝꯅꯒꯦ ꯂꯛꯅꯒꯦ ꯍꯥꯏꯗꯅ ꯇꯧꯕꯁꯨ ꯌꯥꯎꯏ꯫ ꯑꯗ ꯀꯅꯥꯒꯨꯝꯕ ꯑꯃꯅ ꯆꯨꯝꯅꯒꯤ ꯗꯥꯏꯔꯦꯛ ꯑꯦꯛꯁꯄ꯭ꯔꯦꯁꯟ ꯇꯧꯗꯕ, ꯁꯦꯀꯦꯟꯗꯔꯤ ꯏꯃꯥꯖꯤꯅꯦꯁꯟꯗ ꯇꯧꯔꯒ ꯑꯩꯈꯣꯏꯒꯤ ꯀꯩꯅꯣ ꯏꯟꯗꯤꯌꯥꯟ ꯀꯩꯅꯣꯗ ꯀ꯭ꯔꯤꯇꯤꯁꯤꯖꯝꯒꯤꯗ ꯍꯥꯏꯔꯒ ꯑꯩꯈꯣꯏꯅ ꯙꯅꯤ ꯀꯥꯏꯅ ꯂꯩꯔꯤ꯫ ꯃꯁꯤꯒꯤ ꯇꯧꯔꯒ ꯁꯤꯝꯕꯜꯗ ꯀꯔꯤꯗ ꯇꯧꯔꯒ ꯍꯥꯏꯐꯦꯠꯇꯪ ꯏꯪꯒꯤꯠꯅ ꯎꯠꯄ, ꯑꯁꯤꯒꯨꯝꯕ ꯃꯥꯏ ꯃꯥꯏ ꯁ꯭ꯇꯥꯏꯜꯁꯦ ꯇꯣꯉꯥꯟ ꯇꯣꯉꯥꯟꯅ ꯐꯣꯡꯗꯣꯛꯄꯇꯅꯤ꯫ ꯑꯗꯣ ꯐꯥꯎꯔꯤꯕ ꯄꯨꯛꯅꯤꯡꯒꯤ ꯐꯤꯂꯤꯡꯗꯣ ꯃꯗꯨꯗꯤ ꯑꯩ ꯂꯣꯏꯅ ꯃꯥꯟꯅꯒꯅꯤ ꯍꯥꯏꯅ ꯈꯜꯂꯤ꯫ ꯑꯗꯨꯒ ꯃꯍꯥꯛꯀꯤ ꯍꯣꯠꯅꯖꯕ, ꯃꯍꯥꯛꯀꯤ ꯚꯣꯀꯦꯕꯨꯂꯔꯤꯁꯦ ꯃꯔꯥꯡ ꯀꯥꯏꯖꯕ, ꯑꯗꯨꯒ ꯂꯣꯏꯅꯅ ꯃꯍꯥꯛꯀꯤ ꯑꯩꯈꯣꯏꯅ ꯀꯕꯤ ꯑꯃ ꯅꯠꯇ꯭ꯔꯒ ꯔꯥꯏꯇꯔ ꯑꯃ ꯑꯣꯏꯕ ꯇꯥꯔꯒꯗꯤ ꯍꯣꯠꯅꯕ, ꯄꯥꯕꯁꯤ ꯌꯥꯝ ꯆꯪꯉꯤ꯫ ꯄꯥꯗ꯭ꯔꯒꯗꯤ ꯁꯨꯞꯅꯒꯤ ꯃꯍꯥꯛꯀꯤ ꯏꯟꯕꯣꯔꯟꯗꯨ ꯈꯛꯇꯅ ꯃꯄꯨꯡ ꯐꯥꯍꯟꯕ ꯉꯝꯗꯦ꯫ ꯀꯩꯅꯣ ꯍꯥꯏꯗꯤ ꯑꯩꯈꯣꯏꯅ ꯃꯁꯥꯒꯤ ꯏꯟꯕꯣꯔꯟ ꯑꯃꯗꯤ ꯏꯃꯥꯖꯤꯅꯦꯁꯟꯗꯤ ꯌꯥꯎꯔꯛꯄ ꯇꯥꯏ꯫ ꯑꯗꯣ ꯏꯃꯥꯖꯤꯅꯦꯁꯟꯁꯤꯕꯨ ꯁꯄꯣꯔꯠ ꯇꯧꯅꯕ ꯃꯥꯒꯤ ꯆꯤꯟꯖꯥꯛꯁꯦ ꯍꯨꯟꯅꯕꯒꯤꯗꯃꯛꯇ ꯇꯣꯉꯥꯟ ꯇꯣꯉꯥꯟꯕ ꯂꯥꯏꯔꯤꯛ ꯃꯌꯥꯝꯁꯦ ꯄꯥꯕ ꯑꯃ ꯆꯪꯉꯦꯕ꯫ ꯑꯗꯨ ꯄꯥꯔꯕ ꯃꯇꯨꯡꯗ ꯁꯣꯁꯥꯏꯇꯤꯁꯤꯗ ꯑꯩꯅ ꯀꯔꯤꯅꯣ ꯊꯝꯗꯣꯏꯁꯦ, ꯃꯌꯥꯝꯒ ꯃꯥꯟꯅꯗꯕ ꯑꯩꯒꯤ ꯑꯣꯏꯕ ꯁꯤꯒꯅꯦꯆꯔ ꯑꯃ ꯊꯝꯅꯕ ꯀꯃꯥꯏꯅ ꯍꯣꯠꯅꯔꯛꯀꯅꯤ ꯍꯥꯏꯕꯁꯤꯗꯅꯤ ꯃꯍꯥꯛꯀꯤ ꯑꯣꯏꯕ ꯁ꯭ꯇꯥꯏꯜ ꯂꯥꯛꯏꯕꯁꯦ꯫ ꯀꯩꯅꯣ ꯍꯥꯏꯗꯤ ꯑꯃꯅ ꯖꯤ.ꯁꯤ. ꯇꯣꯡꯕ꯭ꯔꯥꯅ ꯏꯔꯤꯕ ꯅꯣꯛꯅꯤꯡꯕꯒꯤ ꯀꯔꯤꯒꯤꯁꯦ ꯑꯩꯅ ꯃꯇꯧ ꯇꯝꯃ ꯏꯔꯨꯕꯗ ꯑꯩꯒꯤꯅꯤ ꯍꯥꯏꯕ ꯁꯨꯡꯌꯥ ꯌꯥꯔꯣꯏ꯫ ꯑꯗꯨꯅ ꯑꯩꯒꯤ ꯑꯣꯏꯕ ꯃꯌꯥꯝꯁꯤꯒ ꯃꯥꯟꯅꯗꯕ ꯑꯩꯒꯤ ꯑꯣꯏꯕꯁꯦ ꯀꯔꯤꯅꯣ ꯑꯩꯅ ꯏꯗꯣꯏꯁꯦ, ꯃꯁꯤ ꯈꯟꯕꯗꯅꯤ ꯌꯥꯝꯅ ꯋꯥꯔꯤꯕꯁꯦ꯫ ꯑꯗꯣ ꯑꯁꯤ ꯈꯟꯗ꯭ꯔꯒꯗꯤ ꯀꯕꯤ ꯅꯠꯇ꯭ꯔꯒ ꯔꯥꯏꯇꯔꯁꯤꯡꯁꯤ ꯃꯍꯥꯛꯀꯤ ꯑꯣꯏꯕ ꯁꯤꯒꯅꯦꯆꯔꯁꯤ ꯂꯩꯇ꯭ꯔꯒꯗꯤ ꯃꯗꯨ ꯁꯣꯁꯥꯏꯇꯤꯗ ꯅꯠꯇ꯭ꯔꯒ ꯂꯤꯇꯔꯦꯆꯔꯒꯤ ꯇ꯭ꯔꯦꯟꯗ ꯃꯍꯥꯛꯀꯤ ꯃꯐꯝꯁꯦ ꯈꯔ ꯋꯥꯠꯀꯅꯤ ꯍꯥꯏꯅ ꯑꯩꯅ ꯈꯟꯖꯩ꯫ ꯑꯗꯨꯅ ꯃꯁꯤꯗꯅꯤ ꯑꯩꯈꯣꯏꯅ ꯔꯥꯏꯇꯔꯁꯦ ꯆꯨꯝꯅ ꯑꯣꯏꯕ ꯌꯥꯔꯛꯇꯕ꯫ ꯍꯧꯖꯤꯛꯀꯤ ꯃꯇꯝꯗꯗꯤ ꯀ꯭ꯔꯤꯌꯦꯇꯤꯞ ꯔꯥꯏꯇꯔꯁꯦ ꯇꯝꯕ ꯀꯥꯏꯅ ꯃꯌꯥꯝ ꯑꯃ ꯇꯧꯔꯦ꯫ ꯇꯝꯃꯤꯕꯁꯤ ꯏꯃꯥꯖꯤꯅꯦꯁꯟꯗꯨ ꯅꯠꯇꯦ, ꯏꯃꯥꯖꯤꯅꯦꯁꯟꯗꯤ ꯃꯁꯥꯒꯤ ꯌꯥꯎꯖꯔꯛꯑꯕꯅꯤ꯫ ꯑꯗꯨꯒ ꯇꯝꯃꯤꯕꯁꯤꯗꯤ ꯏꯕꯒꯤ ꯇꯦꯛꯅꯤꯛ, ꯁ꯭ꯇꯥꯏꯜ, ꯃꯍꯥꯛꯀꯤ ꯑꯩꯈꯣꯏꯒꯤ ꯇꯨꯜꯁ ꯃꯌꯥꯝ ꯑꯃ ꯂꯩꯔꯤ꯫ ꯁ꯭ꯇꯥꯏꯜꯁꯦ ꯀꯔꯤ ꯀꯔꯤ ꯁ꯭ꯇꯥꯏꯜ ꯃꯈꯜ ꯃꯈꯜ ꯃꯌꯥꯝ ꯑꯃ ꯂꯩꯔꯤ꯫ ꯑꯗꯨꯒ ꯏꯕ ꯃꯇꯝꯗ ꯀꯔꯤ ꯀꯔꯤ ꯇꯨꯜꯁ ꯁꯤꯖꯤꯟꯅꯒꯅꯤ, ꯏꯃꯦꯖꯔꯤ ꯅꯠꯇ꯭ꯔꯒ ꯃꯦꯇꯥꯐꯔ ꯅꯠꯇ꯭ꯔꯒ ꯁꯤꯃꯤꯂꯤ ꯀꯥꯏꯅ, ꯁꯤꯃꯤꯂꯤ ꯁꯤꯖꯤꯟꯅꯕꯁꯤꯅ ꯈ꯭ꯋꯥꯏꯗꯒꯤ ꯍꯦꯟꯅ ꯑꯋꯥꯡꯕ ꯀꯕꯤꯇꯥꯒꯤ ꯃꯁꯛꯅꯤ ꯀꯥꯏꯅ ꯃꯇꯝ ꯑꯃꯒꯤ ꯁꯪꯁꯀ꯭ꯔꯤꯠꯀꯤ ꯑꯩꯈꯣꯏꯒꯤ ꯀꯥꯂꯤꯗꯥꯁ ꯍꯥꯏꯔꯦ꯫ ꯃꯍꯥꯀꯕꯤ ꯀꯥꯂꯤꯗꯥꯁꯁꯦ, ꯃꯥꯁꯦ ꯎꯄꯃꯥ ꯀꯥꯂꯤꯗꯥꯁ ꯍꯥꯏꯗꯅ ꯃꯤꯡꯊꯣꯜ ꯐꯪꯉꯤꯕꯅꯤ꯫ ꯃꯥꯅ ꯁꯤꯖꯤꯟꯅꯕ ꯃꯦꯘꯗꯨꯇ ꯎꯄꯃꯥꯁꯦ ꯃꯁꯤ ꯑꯉꯛꯄꯅꯤ ꯍꯥꯏꯅ ꯑꯩꯗꯤ ꯂꯧꯖꯩ꯫ ꯑꯩꯉꯣꯟꯗꯁꯨ ꯃꯁꯤ ꯄꯥꯔꯒ ꯍꯦꯛꯇ ꯉꯥꯎꯕꯖꯥꯠꯅꯤ꯫ ꯑꯗꯨꯅ ꯑꯩꯈꯣꯏꯅ ꯁꯩꯔꯦꯡꯒꯤ ꯏꯝꯄꯦꯛ ꯂꯩꯇꯦ ꯍꯥꯏꯕ ꯁꯨꯡꯌꯥ ꯌꯥꯔꯣꯏ꯫ ꯑꯗꯨꯗ ꯑꯩꯈꯣꯏꯅ ꯍꯧꯖꯤꯛ ꯍꯧꯖꯤꯛꯁꯨ ꯗꯥꯛꯇꯔ ꯀꯃꯜꯒꯤ ꯀꯩꯅꯣꯁꯦ, ꯑꯩꯈꯣꯏꯒꯤ ꯃꯩꯇꯩ ꯆꯅꯨ ꯍꯦꯛ ꯇꯥꯕꯁꯤ ꯃꯁꯤ ꯑꯌꯥꯝꯕꯅ ꯂꯣꯏꯅ ꯈꯪꯉꯝꯒꯅꯤ ꯍꯥꯏꯅ ꯈꯜꯂꯤ꯫ ꯑꯗꯒꯤ ꯈ꯭ꯋꯥꯏꯔꯥꯛꯄꯝ ꯆꯥꯎꯕꯒꯤ ꯃꯩꯇꯩ ꯀꯕꯤ, ꯑꯗꯩ ꯏꯔꯥꯕꯣꯠꯀꯤ ꯑꯩꯈꯣꯏꯒꯤ ꯁꯝ ꯄꯨꯟꯁꯤꯜꯂꯨ ꯗꯦꯕꯤꯒ ꯍꯥꯏꯕꯁꯦ ꯍꯦꯛ ꯄꯥꯕꯗ ꯃꯁꯤ ꯀꯥꯎꯕ ꯉꯝꯗꯕ, ꯁ꯭ꯇ꯭ꯔꯥꯏꯛ ꯇꯧꯕ ꯁꯤꯒꯨꯝꯕ ꯃꯌꯥꯝ ꯑꯃ ꯂꯩꯔꯤ꯫ ꯑꯗꯨ ꯃꯁꯤꯅꯤ ꯑꯩꯅ ꯈꯟꯖꯩ ꯁꯨꯃꯥꯏꯅ꯫ ꯌꯥꯝ ꯅꯨꯡꯉꯥꯏꯔꯦ꯫ ꯃꯈꯥ ꯇꯥꯅ ꯑꯩꯈꯣꯏ ꯀꯕꯤ ꯑꯃꯒꯤ ꯄꯨꯟꯁꯤꯗ ꯊꯦꯡꯅꯔꯛꯄ ꯑꯋꯥ ꯅꯨꯡꯉꯥꯏꯒꯤꯁꯨ ꯂꯥꯛꯀꯅꯤ, ꯑꯗꯨꯒ ꯍꯧꯖꯤꯛ ꯂꯥꯏꯔꯤꯛ ꯐꯣꯡꯕꯒꯤ ꯃꯇꯥꯡ ꯃꯌꯥꯝ ꯂꯥꯛꯀꯅꯤ꯫ ꯃꯔꯛꯁꯤꯗ ꯑꯩ ꯑꯇꯦꯟꯕ ꯕ꯭ꯔꯦꯛ ꯑꯃꯇꯪ ꯂꯧꯖꯒꯦ꯫ ꯕ꯭ꯔꯦꯛꯀꯤ ꯃꯇꯨꯡꯗ ꯃꯌꯥꯝ ꯂꯥꯛꯆꯒꯦ꯫ ꯃꯌꯥꯝ ꯃꯔꯛꯁꯤꯗ ꯚ꯭ꯌꯨꯋꯔꯁꯤꯡ ꯑꯇꯦꯟꯕ ꯕ꯭ꯔꯦꯛ ꯑꯃꯇꯪ ꯂꯧꯖꯒꯦ꯫ ꯃꯌꯥꯝ ꯆꯠꯄꯤꯒꯅꯨ꯫ ꯕ꯭ꯔꯦꯛꯀꯤ ꯃꯇꯨꯡꯗ ꯑꯃꯨꯛ ꯃꯈꯥ ꯇꯥꯅ ꯑꯩꯈꯣꯏ ꯗꯤꯁꯀꯁꯟꯁꯤ ꯃꯈꯥ ꯆꯠꯊꯖꯒꯦ꯫ ꯃꯅꯤꯄꯨꯔꯗ ꯏꯍꯥꯟ ꯍꯥꯟꯕ ꯑꯣꯏꯅ ꯂꯝꯖꯤꯡꯕ ꯖ꯭ꯋꯦꯂꯔꯤꯅ ꯃꯥꯔꯀꯦꯠꯇ ꯐꯪꯕ ꯁꯅꯥ ꯃꯌꯥꯝꯁꯤꯒꯤ ꯀ꯭ꯋꯥꯂꯤꯇꯤ ꯆꯦꯛ ꯇꯧꯕꯒꯤ ꯈꯨꯗꯣꯡꯆꯥꯕ ꯄꯤꯖꯔꯤ꯫ ꯑꯗꯣꯝ ꯑꯗꯣꯝꯒꯤ ꯂꯩꯖꯔꯤꯕ ꯁꯅꯥꯗ ꯌꯥꯎꯔꯤꯕ ꯑꯦꯂꯣꯏ ꯑꯃꯗꯤ ꯏꯂꯤꯃꯦꯟꯠꯁ ꯀꯌꯥꯒꯤ ꯆꯥꯡ ꯃꯔꯤꯛ ꯆꯨꯝꯅ ꯑꯦꯀ꯭ꯌꯨꯔꯦꯠ ꯀ꯭ꯋꯥꯂꯤꯇꯤ ꯑꯃꯗꯤ ꯀ꯭ꯋꯥꯟꯇꯤꯇꯤꯒ ꯂꯣꯏꯅꯅ ꯈꯪꯍꯟꯕ ꯉꯝꯂꯒꯅꯤ꯫ ꯂꯝꯖꯤꯡꯕ ꯖ꯭ꯋꯦꯂꯔꯤꯅ ꯄꯤꯖꯔꯤꯕ ꯈꯨꯗꯣꯡꯆꯥꯕ ꯑꯁꯤ ꯂꯧꯕꯤꯍꯧ꯫ ꯑꯗꯣꯝꯒꯤ ꯁꯅꯥ ꯑꯗꯨ ꯁꯦꯡꯉꯤ ꯅꯠꯇ꯭ꯔꯒ ꯁꯦꯡꯗꯦ ꯍꯥꯏꯕꯒꯤ ꯆꯤꯡꯅꯕ ꯑꯗꯨ ꯀꯣꯛꯍꯟꯕꯤꯌꯨ꯫ ꯑꯀꯨꯞꯄ ꯃꯔꯣꯜꯒꯤꯗꯃꯛ ꯂꯝꯖꯤꯡꯕ ꯖ꯭ꯋꯦꯂꯔꯤꯗ ꯂꯦꯡꯁꯤꯟꯕꯤꯔꯛꯎ꯫ Lamjingba Jewellery. Good quality is our priority. ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯃꯔꯨꯑꯣꯏꯅ ꯃꯅꯤꯄꯨꯔꯤ ꯁꯩꯔꯦꯡ ꯃꯁꯤꯒꯤ ꯃꯥꯏꯑꯣꯟ ꯑꯗꯨꯒ ꯂꯩꯔꯤꯕ ꯐꯤꯕꯝꯁꯤ ꯅꯩꯅꯕꯗ ꯉꯁꯤ ꯅꯣꯡꯃ ꯈꯟꯅꯕꯗ ꯂꯣꯏꯕ ꯅꯥꯏꯔꯣꯏ꯫ ꯑꯗꯨꯃꯛꯄꯨ ꯑꯩꯈꯣꯏꯅ ꯑꯩꯈꯣꯏꯒꯤ ꯑꯣꯏꯕ ꯂꯤꯇꯔꯦꯆꯔꯁꯦ ꯀꯗꯥꯏꯗ ꯂꯩꯔꯤꯕꯒꯦ, ꯑꯩꯈꯣꯏ ꯀꯗꯥꯏ ꯐꯥꯎꯕꯗ ꯃꯥꯡꯖꯤꯟ ꯊꯥꯅ ꯄꯨꯕ ꯌꯥꯕꯒꯦ, ꯑꯗꯨꯒ ꯀꯕꯤꯁꯤꯡꯅ ꯀꯔꯤ ꯊꯦꯡꯅꯔꯤ ꯍꯥꯏꯕꯗꯨ ꯈꯪꯅꯕ ꯑꯩ ꯇꯥꯃꯣ ꯀꯤꯔꯟ ꯀꯨꯃꯥꯔꯗ ꯂꯥꯛꯆꯒꯦ꯫ ꯇꯥꯃꯣ, ꯃꯔꯨꯑꯣꯏꯅ ꯑꯩꯈꯣꯏ ꯁꯩꯔꯦꯡꯒꯤ ꯂꯥꯏꯔꯤꯛꯁꯤ ꯍꯧꯖꯤꯛ ꯐꯥꯎꯕꯗ ꯇꯥꯃꯣꯒꯤ ꯑꯅꯤ ꯃꯃꯤꯡ ꯄꯟꯕ ꯌꯥꯕꯗ ꯑꯩꯈꯣꯏ ꯉꯁꯥꯏ ꯊꯝꯖꯈ꯭ꯔꯦ꯫ ꯁꯩꯔꯦꯡꯁꯤ ꯏꯔꯕ ꯃꯇꯨꯡꯗ ꯃꯌꯥꯝꯅ ꯈꯪꯍꯟꯅꯕ ꯍꯥꯏꯇꯥꯔꯦꯀꯣ, ꯃꯁꯤ ꯂꯥꯏꯔꯤꯛ ꯑꯣꯏꯅ ꯐꯣꯡꯕ ꯗꯔꯀꯥꯔ ꯑꯣꯏꯔꯛꯏ꯫ ꯃꯗꯨꯒꯤꯗꯃꯛꯇꯁꯨ ꯁꯦꯜ ꯆꯪꯗꯕ ꯅꯠꯇꯦ, ꯁꯦꯜ ꯗꯔꯀꯥꯔ ꯑꯣꯏꯔꯛꯏ꯫ ꯁꯦꯜ ꯑꯗꯨꯒ ꯌꯥꯝ ꯆꯪꯉꯤ꯫ ꯄꯥꯕꯤꯅꯕꯒꯤꯁꯨ ꯗꯔꯀꯥꯔ ꯑꯣꯏ꯫ ꯑꯗꯨꯒ ꯃꯅꯤꯄꯨꯔꯒꯤ ꯁꯣꯁꯥꯏꯇꯤꯗ ꯍꯥꯏꯕ ꯇꯥꯏ, ꯂꯥꯏꯔꯤꯛꯁꯤ ꯑꯩꯈꯣꯏ ꯄꯥꯕꯒꯤ ꯍꯩꯅꯕꯤꯁꯤ ꯈꯔ ꯋꯥꯠꯄ, ꯑꯗꯨꯒ ꯂꯩꯕꯒꯤ, ꯁꯣꯔꯤ, ꯄꯥꯕꯒꯤ ꯍꯩꯅꯕꯤꯁꯨ ꯈꯔ ꯋꯥꯠꯄꯁꯨ ꯂꯩꯔꯦ, ꯂꯩꯕꯒꯤ ꯍꯩꯅꯕꯤꯁꯨ ꯋꯥꯠꯂꯦ꯫ ꯂꯥꯏꯔꯤꯛꯁꯦ ꯑꯩꯈꯣꯏ ꯑꯃꯗꯒꯤ ꯑꯃꯗ ꯋꯥꯏꯅꯔꯒ ꯑꯗꯨꯝ ꯄꯥꯅꯕ, ꯑꯗꯨ ꯋꯥꯏꯔꯒ ꯑꯗꯨꯝ ꯊꯤꯜꯂꯛꯇꯕ, ꯑꯗꯨꯝ ꯀꯥꯡꯕꯨ ꯁꯨꯝ ꯌꯥꯎꯗꯕ ꯅꯠꯇꯦ ꯍꯥꯏꯔꯨꯕꯁꯨ ꯌꯥꯗꯕ꯫ ꯁꯩꯔꯦꯡꯒꯤ ꯂꯥꯏꯔꯤꯛ ꯑꯃ ꯐꯣꯡꯕ ꯑꯗꯨꯒ ꯃꯁꯤꯗ ꯊꯦꯡꯅꯔꯤꯕ ꯑꯋꯥꯕꯁꯦ ꯇꯥꯃꯣ ꯀꯃꯥꯏꯅ ꯊꯦꯡꯅꯕꯤ ꯃꯁꯤ? ꯃꯁꯤ ꯁꯩꯔꯦꯡ ꯈꯛꯇꯒꯤ, ꯁꯩꯔꯦꯡ ꯖꯣꯅꯔꯁꯤ ꯈꯛꯇꯒꯤ ꯅꯠꯇꯦ꯫ ꯂꯥꯏꯔꯤꯛ ꯑꯩꯈꯣꯏꯒꯤ ꯋꯥꯔꯤ ꯃꯆꯥꯕꯨ ꯑꯣꯏꯔꯦ, ꯅꯣꯚꯦꯜꯕꯨ ꯑꯣꯏꯔꯦ, ꯑꯗꯒꯤ ꯀ꯭ꯔꯤꯇꯤꯀꯦꯜ ꯑꯦꯁꯦꯁ ꯑꯩꯈꯣꯏ ꯕꯤꯗ꯭ꯌꯥꯁꯥꯒꯔ ꯍꯣꯏꯅ ꯌꯥꯝ ꯐꯖꯅ ꯉꯔꯥꯡꯗꯁꯨ ꯃꯥꯏ ꯂꯥꯏꯔꯤꯛ ꯑꯃ ꯐꯣꯡꯉꯤꯅꯤ꯫ ꯑꯗꯨꯒꯤ ꯀꯩꯅꯣ ꯂꯥꯏꯔꯤꯛꯇꯣ, ꯃꯅꯤꯄꯨꯔꯤ ꯁꯩꯔꯦꯡꯒꯤ ꯑꯅꯧꯕ ꯁꯛꯂꯣꯟ ꯍꯥꯏꯅ ꯇꯧꯕꯁꯦ꯫ ꯇꯁꯦꯡꯅ ꯂꯥꯏꯔꯤꯛꯁꯤ ꯄꯥꯕꯤꯅꯕ ꯌꯥꯝ ꯇꯥꯡꯈꯠꯂꯦ ꯍꯥꯏꯅ ꯍꯧꯖꯤꯛ ꯖꯤꯠꯅ ꯊꯝꯕꯤꯔꯤꯁꯦ, I support it 100%. ꯆꯨꯝꯃꯦ, ꯇꯁꯦꯡꯅ ꯍꯥꯏꯔꯕꯗ꯫ ꯑꯗꯨꯕꯨ ꯂꯥꯏꯔꯤꯛ ꯄꯥꯕ ꯃꯤ ꯈꯔꯗꯤ ꯂꯩꯔꯤ ꯑꯗꯨꯝ꯫ ꯃꯈꯣꯏꯁꯤꯡꯗꯨꯒꯤꯗꯃꯛꯇ ꯌꯦꯡꯉꯒ ꯑꯩꯈꯣꯏꯅ ꯂꯥꯏꯔꯤꯛꯁꯤ ꯐꯣꯡꯕ ꯇꯥꯔꯗꯤ, ꯇꯁꯦꯡꯅ ꯄꯕ꯭ꯂꯤꯁꯔ, ꯑꯩꯈꯣꯏ ꯄꯕ꯭ꯂꯤꯁꯔ ꯃꯅꯤꯄꯨꯔꯗꯗꯤ ꯑꯏꯕꯁꯤꯡꯁꯤꯗ ꯄꯕ꯭ꯂꯤꯁꯔ ꯍꯥꯏꯕ ꯂꯩꯇꯦ ꯃꯅꯤꯄꯨꯔꯗ꯫ ꯁꯤꯃ ꯄꯣꯏꯟꯠꯁꯤꯃ ꯌꯥꯝ ꯊꯤꯅ ꯅꯣꯠ ꯇꯧꯕ ꯌꯥꯏ꯫ ꯄꯕ꯭ꯂꯤꯁꯔ ꯍꯥꯏꯕ ꯂꯩꯇꯦ꯫ ꯑꯗꯨꯒ ꯑꯩꯈꯣꯏ ꯏꯁꯥ ꯏꯁꯥꯅ ꯑꯏꯕ ꯑꯏꯕ ꯃꯁꯥꯅ ꯐꯣꯡꯗꯣꯛꯆꯕꯅꯦꯕ ꯍꯧꯖꯤꯛ꯫ ꯑꯗꯨꯅ ꯂꯥꯏꯔꯤꯛ ꯑꯃ ꯀꯣꯄꯤ 500 ꯐꯣꯡꯅꯕ ꯍꯣꯠꯅꯕꯗ ꯂꯨꯄꯥ 35,000ꯗꯒꯤ 40 ꯐꯥꯎ ꯆꯪꯈꯠꯂꯛꯑꯦ꯫ 35, ꯑꯗꯨꯒꯤ ꯔꯤꯇꯔꯟ ꯂꯩꯕ꯭ꯔꯥ ꯍꯥꯏꯗꯤꯀꯣ? Note eight all. ꯁꯨꯛꯂꯩ ꯂꯩꯇꯦ꯫ ꯆꯍꯤ ꯑꯃꯗ ꯔꯥꯖꯥ ꯔꯥꯝ ꯃꯣꯍꯟ ꯔꯣꯏꯒꯤ ꯂꯥꯏꯕ꯭ꯔꯦꯔꯤꯒꯤ ꯂꯩꯔꯤꯕ ꯈꯔ ꯑꯗꯨꯗꯒꯤ ꯂꯨꯄꯥ 15,000, 20ꯒꯨꯝꯕ ꯐꯪꯉꯝꯒꯗ꯭ꯔꯥ? ꯃꯗꯨꯃꯗꯤ ꯁꯣꯏꯗꯅ ꯂꯩꯅꯕ ꯁꯤꯒꯨꯝꯕ ꯒꯣꯔꯃꯦꯟꯒꯤ ꯄꯣꯂꯤꯁꯤ ꯑꯃ, ꯃꯁꯤ ꯂꯥꯏꯔꯤꯛ ꯏꯕꯁꯤꯡꯕꯨ ꯄ꯭ꯔꯣꯃꯣꯠ ꯇꯧꯅꯕ ꯑꯗꯨꯒꯨꯝꯕ ꯌꯥꯝ ꯑꯐꯕ ꯄ꯭ꯔꯣꯒ꯭ꯔꯥꯝ ꯑꯃꯗꯤ ꯑꯣꯏꯔꯦ ꯔꯥꯖꯥ ꯔꯥꯝ ꯃꯣꯍꯟ ꯔꯣꯏꯒꯤ ꯂꯥꯏꯔꯤꯛ ꯍꯦꯛ ꯆꯍꯤ ꯈꯨꯗꯤꯡꯒꯤ ꯂꯩꯔꯤꯁꯦ꯫ Then ꯑꯩꯈꯣꯏꯒꯤ ꯁ꯭ꯇꯦꯠ ꯀꯂꯥ ꯑꯦꯀꯥꯗꯃꯤꯅ ꯈꯔ ꯂꯩꯕꯤ, ꯑꯗꯒꯤ ꯍꯥꯌꯔ ꯑꯦꯗꯨꯀꯦꯁꯟꯒꯤ ꯑꯣꯖꯥ ꯁꯨꯅꯤꯇꯥ, ꯗꯥꯏꯔꯦꯛꯇꯣꯔꯦꯠ ꯑꯦꯗꯨꯀꯦꯁꯟ, ꯌꯦꯁ, ꯃꯣꯏꯅ ꯈꯔ ꯂꯩꯕꯤ꯫ ꯁꯤ ꯅꯠꯇꯅ ꯇꯁꯦꯡꯅ ꯊꯥꯏꯅ ꯂꯥꯏꯔꯤꯛꯁꯤ, "ꯑꯩ ꯑꯅꯧꯕ ꯂꯥꯏꯔꯤꯛ ꯀꯔꯤ ꯊꯣꯛꯂꯒꯦ, ꯁꯣꯔꯠ ꯁ꯭ꯇꯣꯔꯤ ꯀꯔꯤ ꯊꯣꯛꯂꯤ, ꯅꯣꯚꯦꯜ ꯀꯔꯤ ꯊꯣꯛꯂꯤ?" ꯍꯥꯏꯅ ꯍꯪꯅꯔꯒ ꯂꯩꯔꯝꯕ ꯑꯗꯨꯒꯤ ꯋꯦꯕꯇꯨꯗꯤ ꯌꯥꯝꯅ ꯅꯦꯝꯊꯈ꯭ꯔꯦ꯫ ꯕꯠ ꯁ꯭ꯇꯤꯜ ꯁꯩꯔꯦꯡꯒ ꯋꯥꯔꯤ ꯃꯆꯥꯒ ꯑꯅꯤꯁꯤꯗꯤ ꯃꯌꯥꯝꯅ ꯌꯥꯝꯅ ꯄꯥꯝꯅꯕ ꯖꯣꯅꯔ ꯑꯃ ꯑꯣꯏꯅ ꯂꯩꯔꯤ, ꯁꯤꯃ ꯑꯩ ꯍꯥꯏꯅꯤꯡꯉꯤ꯫ ꯐꯣꯡꯕꯁꯨ ꯂꯦꯞꯇꯦ, ꯍꯞꯇꯥ ꯈꯨꯗꯤꯡꯒꯤ ꯑꯗꯨꯝ ꯄ꯭ꯔꯦꯁꯀꯤ ꯀꯔꯤꯒꯤ ꯑꯩꯈꯣꯏꯒꯤ ꯇꯥꯏꯝꯁ ꯑꯣꯐ ꯃꯅꯤꯄꯨꯔꯒꯤ ꯀꯚꯔꯦꯖ ꯑꯃꯗ ꯁꯣꯏꯗꯅ ꯈꯪꯕꯤꯔꯝꯒꯅꯤ꯫ ꯂꯥꯏꯔꯤꯛ ꯐꯣꯡꯕꯁꯨ ꯂꯦꯞꯇꯕꯅꯤ꯫ ꯍꯞꯇꯥ ꯑꯃꯗ ꯂꯥꯏꯔꯤꯛ ꯑꯅꯤ ꯅꯠꯇ꯭ꯔ ꯑꯍꯨꯝꯗꯤ ꯁꯣꯏꯗꯅ ꯐꯣꯡꯉꯝꯒꯅꯤ꯫ ꯍꯥꯏꯔꯤꯕꯁꯦ ꯂꯥꯏꯔꯤꯛ ꯑꯏꯕꯁꯤꯡꯅ ꯃꯁꯥ ꯃꯁꯥꯅ ꯄꯨꯊꯣꯛꯆꯔꯒ ꯃꯥꯒꯤ ꯃꯥꯒꯤ ꯂꯩꯖꯔꯤꯕ ꯑꯣꯔꯒꯅꯥꯏꯖꯦꯁꯟ, ꯁꯦ ꯀꯜꯆꯔꯦꯜ ꯐꯣꯔꯝ ꯍꯥꯏꯔꯣ, ꯃꯅꯤꯄꯨꯔꯤ ꯁꯥꯍꯤꯇ꯭ꯌ ꯄꯔꯤꯁꯠ, ꯃꯅꯤꯄꯨꯔꯤ ꯂꯤꯇꯔꯦꯔꯤ ꯁꯣꯁꯥꯏꯇꯤ, ꯃꯣꯏꯁꯤꯡꯗꯨꯒꯤ ꯕꯦꯅꯔ ꯃꯈꯥꯗ ꯃꯣꯏꯒꯤ ꯁꯄꯣꯔꯠ, ꯃꯣꯔꯦꯜ ꯁꯄꯣꯔꯠ ꯃꯈꯥꯗ ꯑꯌꯥꯝꯕꯅ ꯐꯣꯡꯉꯦ꯫ ꯇꯁꯦꯡꯅ ꯑꯣꯔꯒꯅꯥꯏꯖꯦꯁꯟ ꯑꯃꯅ ꯌꯥꯝ ꯑꯥꯎꯠꯁ꯭ꯇꯦꯟꯗꯤꯡ ꯑꯃ ꯂꯥꯏꯔꯤꯛ ꯑꯃ ꯂꯩꯔꯛꯄ ꯃꯇꯝꯗ, "ꯃꯁꯤꯃꯗꯤ ꯑꯩꯈꯣꯏꯅ ꯁꯦꯀꯦꯟ ꯏꯗꯤꯁꯟꯁꯤ ꯄꯨꯊꯣꯛꯁꯤ, ꯊꯥꯔꯠ ꯏꯗꯤꯁꯟꯁꯤ ꯄꯨꯊꯣꯛꯁꯤ" ꯀꯥꯏꯅ ꯍꯥꯏꯗꯅ, ꯑꯩꯈꯣꯏꯒꯤ ꯑꯗꯨꯃꯥꯏꯅ ꯇꯧꯔꯒ ꯐꯥꯏꯅꯥꯟꯁꯤꯌꯦꯜ ꯁꯄꯣꯔꯠꯁꯦ ꯄꯤꯔꯒ ꯀꯩꯅꯣ ꯇꯧꯕ ꯍꯥꯏꯗꯨꯅ ꯑꯇꯣꯞꯄ ꯑꯃꯅꯤ꯫ ꯊꯥꯏꯅ ꯃꯅꯤꯄꯨꯔꯗ ꯖꯤꯠ ꯅꯪꯅ ꯄꯥꯕ ꯅꯣꯚꯦꯜꯗꯣ ꯑꯩꯁꯨ ꯑꯃꯨꯛꯇ ꯄꯥꯒꯦ, ꯂꯣꯏꯔꯕ꯭ꯔꯥ ꯍꯥꯏꯅ ꯇꯧꯗꯅ ꯇꯧꯔꯝꯕ ꯂꯥꯏꯔꯤꯛ ꯄꯥꯕꯒꯤ ꯏꯟꯇꯔꯦꯁ ꯑꯃ ꯂꯩꯔꯝꯕꯁꯦ, ꯃꯁꯤꯗꯤ ꯍꯣꯏ ꯆꯨꯝꯃꯦ, ꯐꯅ ꯌꯥꯝꯅ ꯅꯦꯝꯈ꯭ꯔꯕ ꯍꯥꯏꯅ ꯈꯜꯂꯤ꯫ ꯍꯧꯖꯤꯛ ꯄꯥꯅꯔꯤꯕ ꯂꯥꯏꯔꯤꯛꯁꯤ ꯀꯔꯤꯗ ꯄꯥꯔꯛꯀꯦ ꯍꯥꯏꯕꯗ, ꯑꯩꯅ ꯈꯟꯕꯗ ꯑꯦꯀꯥꯗꯃꯤꯛ ꯏꯟꯇꯔꯦꯁ ꯂꯩꯕ ꯑꯦꯀꯥꯗꯃꯤꯛ ꯏꯂꯤꯃꯦꯟꯁ ꯌꯥꯎꯕ ꯂꯥꯏꯔꯤꯛꯁꯤꯡꯁꯦ, ꯂꯥꯏꯛ ꯉꯁꯤꯒꯤ, ꯉꯔꯥꯡ ꯑꯩꯈꯣꯏꯒꯤ ꯕꯤꯗꯥꯁꯥꯒꯤ ꯐꯣꯡꯉꯤꯕ ꯂꯥꯏꯔꯤꯛꯁꯦ, ꯃꯅꯤꯄꯨꯔꯤ ꯁꯩꯔꯦꯡꯒꯤ ꯑꯅꯧꯕ ꯁꯛꯂꯣꯟ ꯍꯥꯏꯔꯤꯕ ꯃꯁꯤ ꯁꯣꯏꯗꯅ ꯁꯥꯇ꯭ꯔ ꯁꯥꯇ꯭ꯔꯤꯁꯤꯡꯒꯤ ꯃꯔꯛꯇ ꯁꯣꯏꯗꯅ ꯌꯥꯝꯅ ꯄꯣꯄꯨꯂꯔ, ꯊꯤꯅꯒꯗꯕ, ꯃꯣꯏ ꯑꯦꯀꯥꯗꯃꯤꯛ ꯄꯔꯁꯨꯠꯇ ꯂꯥꯏꯔꯤꯛ ꯇꯝꯕꯗ ꯌꯥꯝꯅ ꯀꯥꯟꯅꯒꯗꯕ ꯁꯤꯅꯤ꯫ ꯁꯣꯏꯗꯅ ꯑꯁꯤ ꯁꯣꯏꯗꯅ ꯂꯥꯏꯔꯤꯛꯁꯤ ꯁꯦꯜ ꯑꯥꯎꯠ ꯑꯗꯨꯝ ꯑꯣꯏꯅꯤ ꯈꯜꯂꯤ꯫ ꯑꯗꯨ ꯅꯠꯇꯕꯗ ꯁꯩꯔꯦꯡ, ꯐꯖꯕ ꯁꯩꯔꯦꯡ ꯌꯥꯎꯔꯛꯄ, ꯍꯣꯏ, ꯑꯦꯀꯥꯗꯃꯤ ꯑꯦꯋꯥꯔꯗ ꯐꯪꯉꯕ, ꯑꯗꯨꯗꯤ ꯃꯌꯥꯝ ꯊꯤꯅꯔꯛꯑꯦ꯫ ꯁꯤꯒꯤ ꯑꯦꯋꯥꯔꯗꯁꯤꯃ ꯐꯪꯉꯦ, ꯁꯤ ꯂꯥꯏꯔꯤꯛꯁꯦ, ꯁꯤ ꯅꯣꯚꯦꯜꯁꯤꯃ, ꯎꯄꯅ꯭ꯌꯥꯁꯁꯤꯅ ꯐꯪꯉꯦ, ꯁꯤ ꯋꯥꯔꯤ ꯃꯆꯥꯁꯤꯅ ꯐꯪꯉꯦ ꯍꯥꯏ ꯇꯥꯔꯗꯤ, ꯑꯗꯨꯒꯤ ꯃꯇꯝꯗꯨ ꯃꯃꯤꯠ ꯈꯔ ꯑꯗꯨꯝ ꯈꯔ ꯃꯌꯥꯝꯁꯤ ꯊꯤꯅꯔꯛꯏ꯫ ꯑꯗꯨ ꯅꯠꯇꯅ ꯇꯁꯦꯡꯅ ꯂꯥꯏꯔꯤꯛ ꯄꯥꯕꯒꯤ ꯋꯦꯕꯁꯤꯗꯤ ꯍꯜꯂꯦ ꯍꯥꯏꯕꯁꯦ ꯑꯗꯨꯝ ꯌꯥꯅꯤꯡꯉꯤ ꯇꯁꯦꯡꯅ꯫ ꯑꯩ ꯃꯈꯥ ꯏꯆꯦ ꯑꯃ ꯂꯥꯛꯆꯒꯦ꯫ ꯏꯆꯦ ꯑꯃ, ꯃꯔꯨꯑꯣꯏꯅ ꯃꯅꯤꯄꯨꯔꯗ ꯅꯨꯄꯤꯒꯤ ꯑꯏꯕꯤꯁꯤ ꯌꯥꯝ ꯇꯥꯡꯉꯤ꯫ ꯃꯔꯨꯑꯣꯏꯅ ꯍꯧꯖꯤꯛ ꯅꯨꯄꯤꯒꯤ ꯑꯏꯕꯤꯁꯤꯡꯒꯤ ꯐꯤꯕꯝꯁꯦ ꯀꯃꯥꯏꯅ ꯂꯩ? ꯏꯆꯦ ꯑꯃꯒꯤ ꯇꯣꯉꯥꯟ ꯇꯣꯉꯥꯟꯕ ꯑꯩꯈꯣꯏ ꯃꯔꯨꯞ ꯃꯌꯥꯝ, ꯑꯩꯈꯣꯏꯒꯤ ꯍꯥꯏꯇꯥꯔꯦ, ꯑꯣꯔꯒꯅꯥꯏꯖꯦꯁꯟ ꯍꯥꯏꯇꯥꯔꯦ, ꯅꯨꯄꯤꯒꯤ ꯃꯔꯨꯞ ꯑꯗꯨꯃꯥꯏꯅ ꯂꯤꯡꯈꯠꯂꯒ ꯍꯦꯟꯅ ꯀꯟꯅ ꯍꯣꯠꯅꯕ꯭ꯔꯥ, ꯇꯥꯊꯣꯛ ꯇꯥꯁꯤꯟ ꯇꯧꯅꯗꯅ ꯀꯃꯥꯏꯅ ꯇꯧꯏ? ꯑꯗꯨꯒ ꯅꯨꯄꯤ ꯑꯏꯕꯤꯁꯤꯡꯒꯤ ꯐꯤꯕꯝꯁꯦ ꯀꯗꯥꯏꯋꯥꯏꯗ ꯂꯩ, ꯀꯃꯥꯏꯅ ꯇꯧꯏꯅ ꯊꯝꯕꯤꯌꯨ ꯁꯤꯃ꯫ ꯑꯩꯈꯣꯏꯅ ꯃꯔꯨꯞꯀꯨꯝꯕ ꯇꯣꯉꯥꯟꯅ ꯄꯨꯟꯁꯤꯟꯖꯔꯒ ꯇꯧꯔꯒ ꯐꯣꯡꯕꯒꯤ ꯁꯤꯁꯇꯦꯝ ꯑꯃꯁꯨ ꯂꯩꯖꯩ꯫ ꯐꯣꯡꯕꯁꯦ ꯑꯩꯈꯣꯏ ꯏꯁꯥꯒꯤ ꯀꯩꯅꯣ ꯏꯟꯀꯝꯁꯦ ꯂꯩꯖꯗ꯭ꯔꯒꯗꯤ ꯐꯣꯡꯕ ꯌꯥꯗꯕꯅꯤꯅ꯫ ꯑꯗꯨꯒ ꯀꯅꯥꯒꯨꯝꯕꯅ ꯑꯩꯈꯣꯏꯒꯤ ꯏꯁꯥꯒꯤ ꯂꯅꯥꯏ ꯂꯅꯥꯏꯁꯨ ꯐꯣꯡꯖꯩ꯫ ꯑꯗꯨꯒ ꯅꯨꯄꯥꯅ ꯏꯕꯒ ꯅꯨꯄꯤꯅ ꯏꯕꯒꯗꯤ ꯌꯥꯝ ꯈꯦꯠꯅꯩ꯫ ꯅꯨꯄꯤꯗꯤ ꯏꯃꯨꯡ ꯃꯅꯨꯡꯒꯤ ꯊꯕꯛ ꯃꯌꯥꯝ ꯑꯃ ꯄꯨꯔꯒ ꯏꯔꯛꯄꯅꯦ꯫ ꯑꯗꯨꯒ ꯑꯩꯈꯣꯏꯒꯤ ꯏꯕ ꯃꯇꯝꯁꯦ ꯑꯍꯤꯡꯗꯅ ꯑꯌꯥꯝꯕ ꯏ ꯅꯨꯄꯤꯗꯤ꯫ ꯑꯗꯨꯒ ꯃꯥꯒꯤ ꯑꯌꯥꯝꯕ ꯁꯪꯕꯒꯤ ꯃꯇꯝꯁꯦ ꯂꯩꯖꯗꯕꯅꯤꯅ꯫ ꯑꯗꯨꯒ ꯂꯥꯏꯔꯤꯛ ꯑꯃ ꯑꯣꯏꯅꯕ ꯍꯣꯠꯅꯕꯗ ꯌꯥꯝ ꯋꯥꯏ꯫ ꯑꯗꯨꯒ ꯑꯈꯪ ꯑꯍꯩꯁꯤꯡꯅꯁꯨ ꯁꯞꯄꯣꯔꯠ ꯌꯥꯝꯅ ꯇꯧꯕꯤ꯫ ꯑꯗꯨꯒ ꯇꯧꯕꯤꯗꯕ ꯅꯠꯇꯦ꯫ ꯑꯗꯨꯒ ꯑꯌꯥꯝꯕ ꯅꯨꯄꯥꯗꯩꯗꯤ ꯅꯨꯄꯤꯅ ꯄꯨꯊꯣꯛꯄ ꯌꯥꯝ ꯋꯥꯏ꯫ ꯑꯗꯨꯅ ꯑꯏꯕꯤꯁꯦ ꯋꯥꯠꯂꯛꯏꯅꯦꯕ꯫ ꯑꯏꯕꯤꯁꯤꯡꯒꯤ ꯒ꯭ꯔꯨꯞ, ꯏꯆꯜ ꯀꯥꯏꯅ, ꯏꯆꯦ ꯒ꯭ꯔꯨꯞ ꯑꯃ ꯂꯩꯕ ꯃꯥꯜꯂꯦ ꯑꯩꯅ ꯈꯟꯕꯗ꯫ ꯂꯩ, ꯂꯩ꯫ ꯁꯨꯃꯥꯏꯅ ꯀꯔꯤ ꯀꯔꯤ ꯒ꯭ꯔꯨꯞꯁꯤꯡ ꯁꯦꯝꯕ ꯀꯥꯟꯗ ꯀꯔꯤ ꯀꯔꯤ ꯇꯥꯊꯣꯛ ꯇꯥꯁꯤꯟ ꯇꯧꯅꯕ, ꯑꯗꯨꯒ ꯁꯩꯔꯦꯡ ꯁꯩꯗꯤꯟꯅꯕ ꯇꯧꯕ, ꯀꯔꯤ ꯀꯔꯤꯗꯤ ꯀꯃꯥꯏꯅ ꯇꯧꯕꯤ ꯍꯥꯏꯕꯤꯌꯨ꯫ ꯁꯩꯔꯦꯡ ꯁꯩꯗꯤꯟꯅꯕ ꯇꯧꯋꯤ꯫ ꯑꯗꯨꯒ ꯃꯁꯥ ꯃꯁꯥꯅ ꯏꯕꯁꯤꯡꯁꯦ ꯑꯩꯈꯣꯏ ꯄꯥꯕ꯫ ꯑꯗꯨꯒ ꯐꯣꯡꯕ ꯃꯇꯝꯗ ꯑꯣꯏꯁꯨ ꯑꯩꯈꯣꯏ ꯄꯨꯟꯁꯤꯜꯂꯒ, ꯍꯟꯗꯛꯅ ꯅꯍꯥꯛꯀꯤ ꯐꯣꯡꯉꯣ, ꯃꯊꯪꯅ ꯑꯩꯈꯣꯏꯒꯤ ꯐꯣꯡꯉꯁꯦꯅ ꯑꯗꯨꯃꯥꯏꯅ ꯁꯦꯔꯦꯟ ꯅꯥꯏꯅ ꯇꯧꯔꯒ, ꯑꯗꯨꯒ ꯐꯣꯡꯗꯕ ꯑꯣꯏꯔꯒꯗꯤ ꯍꯧꯖꯤꯛꯀꯤ ꯑꯩꯈꯣꯏꯒꯤ ꯃꯔꯨꯞꯇꯣ ꯄꯤꯗꯕ꯫ ꯑꯗꯨꯃꯥꯏꯅꯁꯨ ꯑꯩꯈꯣꯏ ꯒ꯭ꯔꯨꯞꯀꯤ ꯁꯦꯝꯖꯕ ꯂꯩ꯫ ꯁꯤ ꯃꯇꯥꯡꯁꯤꯗ ꯖꯤ, ꯑꯩꯅ ꯁꯄ꯭ꯂꯤꯃꯦꯟ ꯇꯧꯅꯤꯡꯕ ꯄꯣꯏꯟꯠ ꯑꯃ ꯂꯩ꯫ ꯉꯁꯥꯏꯒꯤ ꯃꯅꯤꯄꯨꯔꯒꯤ ꯅꯨꯄꯤꯁꯤꯡꯒꯤ, ꯅꯨꯄꯤ ꯑꯏꯕꯤꯁꯤꯡ ꯍꯥꯏꯅ ꯍꯥꯏꯕꯗꯣ, ꯇꯁꯦꯡꯅ ꯃꯅꯤꯄꯨꯔꯒꯤ ꯅꯨꯄꯤ ꯑꯏꯕꯤꯁꯤꯡꯁꯦ ꯅꯨꯄꯤꯁꯤꯡꯁꯤꯒꯤꯗꯤ ꯄ꯭ꯔꯣꯕ꯭ꯂꯦꯝ ꯑꯃ ꯂꯩ, ꯌꯥꯝ ꯑꯆꯧꯕ ꯄ꯭ꯔꯣꯕ꯭ꯂꯦꯝ ꯑꯃ ꯂꯩ꯫ ꯃꯣꯏ ꯅꯍꯥ ꯑꯣꯏꯔꯤꯉꯩꯗ ꯏꯔꯝꯒꯅꯤ, then ꯃꯈꯣꯏꯅ ꯐꯦꯃꯤꯂꯤ ꯂꯥꯏꯐꯇ ꯆꯪꯈꯤꯕ ꯃꯇꯝꯗꯅꯦ, ꯀꯔꯤꯒꯨꯝꯕ ꯐꯦꯃꯤꯂꯤꯁꯤꯅ ꯃꯥꯕꯨ ꯁꯄꯣꯔꯠ ꯇꯧꯕꯤꯗ꯭ꯔꯕ, ꯑꯗꯨ ꯑꯣꯏꯇꯥꯔꯗꯤ ꯏꯃꯨꯡꯒꯤ ꯃꯥꯒꯤ ꯍꯥꯎꯁꯍꯣꯜ ꯗ꯭ꯌꯨꯇꯤꯁ ꯃꯌꯥꯝ ꯀꯔꯤ ꯇꯧꯕ ꯃꯌꯥꯝꯁꯤꯗꯤ ꯃꯣꯏꯁꯦ ꯍꯦꯛꯇ ꯊꯥꯞꯇꯣꯛꯈꯤꯑꯕ꯫ ꯑꯩ ꯃꯁꯤꯒꯤ ꯈꯨꯗꯝ ꯌꯥꯝ ꯊꯦꯡꯅꯔꯕꯅꯦ꯫ ꯑꯩꯅ ꯁꯥꯍꯤꯇ꯭ꯌ ꯑꯦꯀꯥꯗꯃꯤꯒꯤ ꯀꯟꯚꯤꯅꯔ ꯑꯣꯏꯔꯛꯄ ꯏꯍꯥꯟ ꯍꯥꯟꯕꯗ ꯑꯩꯅ ꯂꯥꯎꯊꯣꯛꯆꯈꯤꯕꯅꯦ ꯑꯩꯒꯤ ꯃꯅꯤꯄꯨꯔ ꯍꯤꯟꯗꯤ ꯄꯔꯤꯁꯠ ꯍꯣꯜ ꯁꯤꯗꯩꯁꯤꯗ ꯂꯩꯀꯣꯜꯒꯤ ꯐꯪꯁꯟꯂ ꯀꯩꯅꯣ, ꯂꯩꯀꯣꯜ ꯍꯥꯏꯅ ꯑꯩꯈꯣꯏꯒꯤ ꯂꯩꯃꯔꯣꯜ ꯈꯣꯔꯖꯩ ꯀꯣꯜ ꯍꯥꯏꯗꯅ ꯂꯩꯔꯤ, ꯅꯨꯄꯤ ꯈꯛꯇꯒꯤꯅꯤ ꯃꯅꯤꯄꯨꯔꯒꯤ꯫ Then ꯁꯦꯀꯦꯟꯗ ꯀꯛꯆꯤꯡꯗ ꯑꯃꯒ ꯂꯩꯔꯤ, ꯃꯆꯥ ꯆꯅꯨ ꯍꯥꯏꯅ꯫ ꯁꯤ ꯃꯈꯣꯏꯁꯤ ꯊꯝꯕꯥꯜ ꯅꯣꯡꯕꯟꯅꯤ, ꯑꯗꯨꯕꯨ ꯂꯩꯀꯣꯜꯅ ꯈꯤꯇꯪ ꯍꯥꯟꯕ꯭ꯔꯥ ꯍꯥꯏꯅ ꯈꯜꯂꯤ꯫ ꯑꯦꯝ.ꯀꯦ. ꯕꯤꯅꯣꯗꯤꯅꯤ, ꯃꯅꯤꯄꯨꯔꯒꯤ ꯑꯐꯥꯎꯕꯤ ꯑꯩꯈꯣꯏꯒꯤ ꯃꯍꯥꯔꯥꯖ ꯀꯨꯃꯥꯔꯤ ꯕꯤꯅꯣꯗꯤꯅꯤꯅ ꯃꯥꯁꯦ ꯂꯥꯏꯐ ꯇꯥꯏꯝ ꯄ꯭ꯔꯁꯤꯗꯦꯟ ꯑꯣꯏꯅ ꯑꯗꯨꯝ ꯀꯩꯅꯣ ꯇꯧꯈ꯭ꯔꯦꯅꯦ꯫ ꯃꯥꯒꯤ ꯂꯨꯆꯤꯡ ꯃꯈꯥꯗ ꯑꯗꯨꯗꯒꯤ ꯑꯩꯈꯣꯏꯒꯤ ꯇꯤ ꯊꯣꯏꯕꯤ, ꯑꯗꯨꯗꯒꯤ ꯄ꯭ꯔꯃꯣꯗꯤꯅꯤ, ꯃꯈꯣꯏ ꯑꯍꯨꯝꯁꯤꯅꯦ ꯃꯅꯤꯄꯨꯔꯒꯤ ꯅꯨꯄꯤꯒꯤ ꯑꯏꯕꯒꯤ ꯌꯣꯠꯁꯕꯤ ꯃꯈꯣꯡ ꯑꯍꯨꯝ ꯍꯥꯏꯌꯦ꯫ ꯑꯩ ꯌꯣꯠꯁꯕꯤ ꯃꯈꯣꯡ ꯑꯍꯨꯝ ꯍꯥꯏꯁꯦ, ꯌꯣꯠꯁꯕꯤꯁꯦ ꯌꯥꯝ ꯐꯖꯗꯦ, ꯁꯅꯥꯒꯤ ꯌꯨꯝꯕꯤ ꯑꯍꯨꯝ ꯍꯥꯏꯅ ꯍꯥꯏꯁꯦꯅ ꯍꯥꯏ ꯑꯩ꯫ ꯁꯝꯊꯤꯡ ꯂꯥꯏꯛ this ꯑꯩꯅ ꯁꯖꯦꯁ ꯇꯧꯋꯦꯕ꯫ ꯑꯗꯨꯅ ꯃꯈꯣꯏ ꯑꯍꯨꯝꯁꯤꯅ ꯇꯧꯔꯝꯕꯗꯒꯤ ꯃꯅꯤꯄꯨꯔꯒꯤ ꯑꯏꯕꯤꯁꯤꯡꯁꯤ, ꯅꯨꯄꯤ ꯑꯏꯕꯤꯁꯤꯡꯁꯤꯒꯤ ꯐꯥꯎꯟꯗꯦꯁꯟ ꯑꯃ, ꯌꯨꯝꯐꯝ ꯑꯃ ꯊꯣꯜꯂꯒ ꯍꯧꯒꯠꯂꯛꯄꯅꯤ꯫ ꯍꯧꯖꯤꯛ ꯑꯅꯧꯕ ꯑꯏꯕꯤ ꯌꯥꯝ ꯂꯩ꯫ ꯑꯗꯨꯕꯨ ꯇꯁꯦꯡꯅ ꯃꯁꯤꯡ ꯈꯨꯠ ꯊꯦꯛꯑꯒ ꯄꯥꯕꯗꯅꯦ, 100 ꯁꯨꯕꯗ ꯌꯥꯝ ꯋꯥꯏ꯫ ꯁꯤꯒꯤ ꯃꯇꯥꯡꯁꯤꯗ ꯑꯩꯅ ꯗꯣꯛꯇꯔ ꯃꯌꯥ ꯅꯦꯄ꯭ꯔꯝ, ꯑꯩꯒꯁꯨ ꯂꯨꯅ ꯇꯤꯟꯅꯖꯕ ꯑꯩꯒꯤ ꯏꯆꯜ ꯅꯨꯄꯤꯅꯤ, ꯃꯅꯤꯄꯨꯔꯒꯤ ꯑꯗꯨꯝ ꯀ꯭ꯔꯤꯇꯤꯛꯅꯤ, ꯄꯣꯏꯠꯅꯤ, ꯁꯣꯔꯠ ꯁ꯭ꯇꯣꯔꯤ ꯔꯥꯏꯇꯔꯅꯤ꯫ ꯃꯥꯒ ꯇꯥꯟꯅꯕ ꯑꯩꯅ "ꯀꯌꯥꯃꯨꯛ ꯂꯩꯒꯦ ꯃꯌꯥ?" ꯍꯥꯏꯅ ꯍꯪꯕꯗ ꯃꯥꯅ 89, 90 ꯍꯥꯏꯌꯦꯕ꯫ ꯑꯗꯨ ꯀꯅꯥ ꯀꯅꯥꯅꯣ ꯄꯨꯊꯣꯔꯛꯑꯣ ꯍꯥꯏꯇꯥꯔꯦ꯫ 89, 90ꯁꯤꯗ ꯑꯃꯨꯛ ꯃꯅꯤꯄꯨꯔꯒꯤ ꯃꯄꯥꯟꯗ ꯂꯩꯕ ꯇ꯭ꯔꯤꯄꯨꯔꯥꯒꯤ ꯅꯨꯄꯤ ꯔꯥꯏꯇꯔ ꯌꯥꯎꯔꯛꯏꯅꯦ꯫ ꯃꯅꯤꯄꯨꯔꯒꯤ ꯃꯄꯥꯟꯗ ꯂꯩꯕ ꯑꯁꯥꯝꯗ ꯂꯩꯔꯤꯕ, ꯁꯤꯜꯆꯔ ꯑꯩꯈꯣꯏꯒꯤ ꯕꯤꯗ꯭ꯌꯥꯁꯥꯒꯔ ꯍꯣꯏꯒꯤ ꯀꯩꯅꯣꯗ ꯂꯩꯔꯤꯕꯁꯦ, ꯁꯤꯗ ꯂꯩꯔꯤꯕ ꯃꯌꯥꯝꯁꯤ, ꯕꯔꯥꯛ ꯚꯦꯂꯤ ꯍꯥꯏꯔꯒꯦꯀꯣ, then Brahmaputra valley, ꯑꯗꯩ ꯇ꯭ꯔꯤꯄꯨꯔꯥ, ꯁꯤꯗ ꯌꯥꯎꯔꯤꯕꯁꯦ ꯄꯨꯟꯁꯤꯜꯂꯒ 100 ꯁꯝꯊꯤꯡ, 100 ꯈꯔ ꯍꯦꯟꯕ ꯌꯥꯏ꯫ ꯑꯗꯨꯁꯨ ꯍꯟꯊꯈꯤ, ꯃꯔꯝꯗꯤ ꯉꯁꯥꯏꯒꯤ ꯃꯥꯒꯤ ꯗꯣꯃꯦꯁꯇꯤꯛ ꯂꯥꯏꯐꯇꯣ, ꯑꯗꯨꯗꯒꯤ ꯁꯨꯝ, ꯑꯗꯩ ꯃꯆꯥꯒꯤ ꯌꯦꯡꯗ ꯌꯥꯗꯦ, ꯃꯥꯒꯤ ꯏꯃꯨꯡ ꯃꯅꯨꯡ ꯌꯦꯡꯗ ꯌꯥꯗꯦ, ꯃꯥꯒꯤ ꯃꯄꯨꯔꯣꯏꯕꯒꯤ ꯌꯦꯡꯗꯕ ꯌꯥꯗꯦ, ꯁꯤꯒꯨꯝꯕ ꯃꯌꯥꯝꯁꯤꯅ ꯃꯁꯤꯡꯁꯤ ꯏꯇꯠ ꯇꯠꯇꯅ ꯍꯟꯊꯩ꯫ ꯕꯠ ꯑꯅꯧꯕꯗ ꯈꯔꯗꯤ ꯍꯧꯒꯠꯂꯛꯑꯦ꯫ ꯑꯗꯨꯒꯤ ꯋꯥꯔꯤ ꯑꯩ ꯀꯣꯟꯅ ꯑꯃꯨꯛ ꯇꯝꯖꯒꯦ ꯃꯈꯥ꯫ ꯌꯥꯝ ꯐꯖꯕ꯫ ꯑꯩ ꯇꯥꯃꯣ ꯕꯤꯗ꯭ꯌꯥꯁꯥꯒꯔꯒꯤ, ꯇꯥꯃꯣ ꯃꯔꯨ ꯑꯣꯏꯅ ꯑꯩꯈꯣꯏ ꯀꯁꯥꯔꯗ ꯂꯝꯗꯝꯗꯒꯤ ꯂꯥꯛꯄꯤꯕꯅꯤ꯫ ꯃꯅꯤꯄꯨꯔꯤ ꯂꯣꯜꯕꯨ ꯍꯤꯡꯅꯕ ꯍꯣꯠꯅꯕꯗ ꯌꯥꯝ ꯑꯆꯧꯕ ꯊꯧꯗꯥꯡ ꯂꯧꯔꯤꯕꯅꯤ꯫ ꯑꯩꯈꯣꯏ ꯌꯨꯝꯊꯪꯅꯕ ꯂꯩꯕꯥꯛ ꯑꯃ ꯑꯣꯏꯅ ꯑꯩꯈꯣꯏ ꯑꯁꯥꯝꯗ ꯀꯃꯥꯏꯅ ꯇꯧꯔꯤ, ꯃꯅꯤꯄꯨꯔꯒꯤ ꯁꯥꯏꯠꯇꯒꯤ ꯈꯣꯡꯆꯠꯁꯦ ꯀꯃꯥꯏꯅ ꯇꯧꯔꯤ, ꯀꯔꯝꯕ ꯃꯥꯏꯀꯩꯗ ꯄꯨꯅꯕ ꯍꯣꯠꯅꯔꯤ, ꯃꯌꯥꯝ ꯁꯣꯏꯅ ꯈꯪꯅꯤꯡꯉꯝꯒꯅꯤ꯫ ꯑꯗꯨꯒ ꯋꯥꯍꯩ ꯏꯊꯣꯔꯛꯄ ꯃꯇꯝꯗ ꯑꯥꯗ ꯁꯤꯖꯤꯟꯅꯔꯤꯕ ꯋꯥꯍꯩ ꯋꯥꯇꯥꯒ ꯀꯪꯂꯩꯄꯥꯛꯇ ꯁꯤꯖꯤꯟꯅꯔꯤꯕ ꯋꯥꯍꯩ ꯋꯥꯇꯥꯒ ꯈꯔ ꯈꯦꯠꯅꯕ ꯑꯃ ꯑꯗꯨꯝ ꯏꯕꯗ, ꯕꯅꯥꯟꯗ ꯀꯔꯤꯗ ꯑꯗꯨꯝ ꯈꯦꯠꯅꯕ ꯑꯗꯨꯝ ꯎꯕ ꯐꯪꯉꯤ꯫ ꯑꯗꯨꯕꯨ ꯂꯣꯟ ꯑꯁꯤ ꯆꯥꯎꯈꯠꯅꯕ ꯍꯣꯠꯅꯕꯗ ꯑꯏꯕ ꯍꯥꯏꯕ ꯄꯣꯠꯁꯤ ꯂꯩꯇꯕ ꯌꯥꯗꯦ꯫ ꯀꯃꯥꯏꯅ ꯍꯣꯠꯅꯕꯤꯔꯤ ꯇꯥꯃꯣ ꯀꯁꯥꯔ ꯂꯝꯗꯝꯗ? ꯀꯁꯥꯔꯗ ꯑꯩꯈꯣꯏꯒꯤ ꯑꯅꯧꯕ ꯍꯥꯏꯇꯥꯔꯦ, ꯑꯅꯧꯕ ꯃꯇꯝꯒꯤ ꯁꯥꯍꯤꯇ꯭ꯌꯒꯤ ꯈꯣꯡꯍꯧꯁꯤ ꯑꯩꯈꯣꯏꯒꯤ ꯆꯥꯎꯕ ꯀꯃꯜꯒꯤ ꯃꯇꯝꯗ ꯍꯧꯔꯤꯕꯁꯤ, ꯑꯁꯤ ꯃꯄꯥꯟ ꯃꯅꯤꯄꯨꯔꯗꯁꯨ ꯃꯁꯤ ꯐꯨꯂꯣꯅ ꯍꯧꯔꯛꯏ꯫ 1930 ꯑꯁ꯭ꯋꯥꯏꯗ ꯊꯃꯨ ꯅꯥꯎꯃꯨꯟ ꯍꯧꯃꯤꯟꯅꯔꯛꯄꯅꯤ꯫ ꯑꯗꯨꯒ ꯉꯁꯥꯏꯒꯤ ꯃꯅꯤꯄꯨꯔꯗ ꯂꯩꯕꯁꯤꯡꯅ ꯍꯦꯟꯅ ꯑꯩꯈꯣꯏꯒꯤ ꯑꯅꯧ ꯑꯅꯧꯕ ꯃꯤꯔꯣꯜ ꯀꯌꯥ ꯊꯣꯛꯂꯛꯏꯕ, ꯍꯦꯟꯅ ꯆꯪꯁꯤꯜꯂꯤꯕꯁꯦ, ꯑꯁꯤꯒꯤ ꯃꯑꯣꯡꯃꯛꯇꯤ ꯆꯞ ꯆꯥꯅ ꯅꯠꯇ꯭ꯔꯒꯁꯨ ꯑꯩꯈꯣꯏꯒꯤ ꯇ꯭ꯔꯦꯟꯁꯤ ꯑꯗꯨꯝ ꯍꯥꯏꯐꯦꯠ ꯃꯥꯟꯅꯅ ꯆꯠꯂꯦꯅ ꯈꯜꯂꯤ꯫ ꯃꯔꯝꯗꯤ ꯆꯥꯎꯕ ꯀꯃꯜꯒꯤ ꯃꯇꯝꯗꯨꯒ ꯑꯩꯈꯣꯏ ꯁꯣꯝꯗꯁꯨ ꯐꯨꯂꯣ ꯍꯣꯏꯒꯤ ꯃꯇꯝ, ꯑꯗꯨꯒꯤ ꯃꯇꯨꯡꯗ ꯈꯔ ꯑꯃꯨꯛ ꯂꯩꯔꯤ, ꯑꯗꯩ ꯃꯣꯗꯔꯅꯤꯖꯝ ꯂꯥꯛꯄ ꯈꯣꯠꯄ, ꯑꯁꯨꯃꯥꯏꯅ ꯁꯨꯝ ꯇ꯭ꯔꯦꯟꯗꯤ ꯃꯥꯟꯅꯔꯤ꯫ ꯑꯗꯣ ꯃꯥꯟꯅꯔꯒ ꯑꯩꯈꯣꯏꯅ ꯈꯖꯤꯛ ꯈꯦꯠꯅꯕ ꯑꯃꯗꯤ ꯉꯁꯥꯏ ꯍꯥꯏꯕꯤꯔꯤꯕ ꯂꯣꯟꯒꯤ ꯑꯁꯤꯃꯗꯤ ꯈꯦꯠꯅꯩ ꯍꯥꯏꯗꯕꯗꯤ ꯉꯝꯗꯦ꯫ ꯃꯔꯝꯗꯤ ꯑꯩꯈꯣꯏꯒꯤ ꯂꯝ ꯂꯝꯒꯤ ꯃꯇꯨꯡ ꯏꯟꯅ ꯃꯥꯒꯤ ꯃꯥꯒꯤ ꯇꯣꯉꯥꯟ ꯇꯣꯉꯥꯟꯕ ꯋꯥꯍꯩ ꯋꯥꯇꯥ ꯆꯠꯅꯕ, ꯉꯥꯡꯅꯕ ꯑꯩꯈꯣꯏꯅ ꯁꯤꯖꯤꯟꯅꯔꯤ꯫ ꯏꯆꯝ ꯆꯝꯅ ꯍꯥꯏꯔꯕꯗ ꯑꯩꯈꯣꯏꯒꯤ ꯑꯁꯥꯝ ꯃꯅꯨꯡꯗꯁꯨ ꯑꯃꯨꯛ ꯈꯖꯤꯛ ꯈꯦꯠꯅꯔꯤ꯫ ꯑꯩꯈꯣꯏ ꯂꯈꯤꯄꯨꯔꯗ ꯉꯥꯡꯅꯕꯒ, ꯑꯗꯒꯤ ꯍꯩꯂꯥꯀꯥꯟꯗꯤꯔꯣꯝꯗ ꯉꯥꯡꯅꯕꯒ, ꯁꯤꯜꯆꯔꯔꯣꯝꯗ ꯉꯥꯡꯅꯕꯒ ꯑꯁꯤ ꯏꯔꯛꯄ ꯃꯇꯝꯗ ꯈꯔꯗꯤ ꯈꯦꯠꯅꯩꯌꯦꯕ꯫ ꯂꯈꯤꯄꯨꯔꯁꯤꯅ ꯈꯔ ꯍꯦꯟꯅ ꯅꯛꯄꯒꯤꯔ ꯈꯤꯇꯪ ꯁꯣꯝ ꯅꯥꯀꯟꯒ ꯍꯦꯟꯅ ꯑꯩꯈꯣꯏꯒꯤ ꯀꯝꯃꯨꯅꯤꯀꯦꯁꯟꯁꯦ ꯅꯛꯁꯟꯅꯕ, ꯑꯗꯒꯤ ꯂꯥꯏꯔꯤꯛ ꯄꯥꯕꯒꯤ ꯀꯔꯤꯒꯤ ꯑꯁꯤ ꯈꯨꯗꯣꯡꯆꯥꯕꯁꯦ ꯍꯦꯟꯕꯒꯤꯔ, ꯑꯁꯤꯒꯤ ꯂꯣꯟꯒꯤ ꯈꯤꯇꯪ ꯀꯩꯅꯣ ꯑꯣꯏꯕ ꯑꯃꯗꯤ ꯂꯩ꯫ ꯑꯗꯨꯃꯛꯄꯨ ꯌꯥꯝ ꯆꯥꯎꯅ ꯈꯦꯠꯅꯕꯗꯤ ꯅꯠꯇꯦ꯫ ꯑꯩ ꯌꯥꯝ ꯆꯥꯎꯅ ꯈꯦꯠꯅꯩ ꯍꯥꯏꯕꯗꯤ ꯍꯥꯏꯖꯅꯤꯡꯗꯦ꯫ ꯃꯔꯝꯗꯤ ꯑꯩꯈꯣꯏꯅ ꯀꯛꯆꯤꯡ, ꯏꯅꯛ ꯅꯛꯈ꯭ꯔꯕ ꯀꯛꯆꯤꯡꯁꯤꯗ ꯐꯥꯎꯗ ꯑꯩꯈꯣꯏꯒꯤ ꯏꯝꯐꯥꯜ ꯃꯌꯣꯝꯗ ꯉꯥꯡꯅꯔꯤꯕꯁꯤꯒ ꯈꯖꯤꯛ ꯇꯩꯅꯕ ꯗꯥꯏꯂꯦꯛ ꯈꯔꯗꯤ ꯁꯣꯏꯗꯅ ꯂꯩꯒꯅꯤ ꯑꯩꯅ ꯈꯜꯂꯤ꯫ ꯂꯝ ꯂꯝꯒꯤꯁꯨ ꯂꯩꯒꯅꯤ, ꯑꯗꯨꯒ ꯃꯁꯥ ꯃꯁꯥꯒꯤ ꯑꯣꯏꯕꯁꯨ ꯑꯃꯨꯛ ꯁꯤꯖꯤꯟꯅꯕ ꯂꯩꯔꯤ꯫ ꯂꯣꯟꯒꯤ ꯑꯣꯏꯅꯗꯤ ꯌꯥꯝ ꯆꯥꯎꯅ ꯈꯦꯠꯅꯗ꯭ꯔꯒꯁꯨ ꯈꯔ ꯈꯖꯤꯛ ꯈꯦꯠꯅꯕꯗꯤ ꯂꯩ ꯍꯥꯏꯅ ꯑꯩꯅ ꯂꯧꯖꯩ꯫ ꯁꯥꯍꯤꯇ꯭ꯌꯒꯤ ꯈꯣꯡꯆꯠꯀꯤ ꯃꯇꯥꯡꯗꯗꯤ ꯑꯁꯤꯗꯅ ꯍꯦꯟꯅ ꯑꯩꯈꯣꯏꯒꯤ ꯔꯥꯏꯇꯔ ꯃꯌꯥꯝ ꯑꯃ ꯊꯣꯛꯂꯛꯄ, ꯑꯗꯩ ꯑꯩꯈꯣꯏ ꯁꯣꯝꯗꯅ ꯃꯤꯁꯤꯡ ꯌꯥꯝꯗ꯭ꯔꯒꯁꯨ ꯈꯔ ꯃꯈꯩꯗꯤ ꯀꯟꯅ ꯍꯣꯠꯅꯔꯤ꯫ ꯃꯔꯝꯗꯤ ꯁꯥꯍꯤꯇ꯭ꯌ ꯍꯥꯏꯕꯁꯤ ꯅꯠꯇ꯭ꯔꯒ ꯁꯩꯔꯦꯡ ꯍꯥꯏꯕꯁꯤꯗꯤ, ꯃꯁꯤꯗꯤ ꯑꯩꯈꯣꯏꯅ ꯃꯤ ꯑꯃꯗ ꯅꯪ ꯏꯒꯗꯕꯅꯤ ꯍꯥꯏꯔꯒ ꯌꯥꯗꯦ꯫ ꯃꯁꯥ ꯃꯇꯣꯝꯇ ꯐꯥꯎꯖꯔꯛꯀꯗꯕꯅꯦ꯫ ꯑꯗꯨꯅ ꯃꯄꯥꯟ ꯂꯝꯗ ꯂꯩꯔꯒꯁꯨ ꯅꯠꯇ꯭ꯔꯒ ꯑꯩꯈꯣꯏꯅ ꯃꯅꯤꯄꯨꯔ ꯃꯅꯨꯡꯗ ꯂꯩꯔꯒꯁꯨ ꯃꯤ ꯄꯨꯝꯅꯃꯛ ꯑꯏꯕꯗꯤ ꯁꯨꯡꯑꯣꯏ ꯑꯣꯏꯔꯣꯏ꯫ ꯑꯗꯣ ꯈ꯭ꯋꯥꯏꯗꯒꯤ ꯑꯩꯅ ꯈꯟꯖꯕꯗꯤ, ꯆꯨꯝꯅꯒꯤ ꯃꯤꯁꯤꯡ ꯌꯥꯝꯅ ꯊꯣꯔꯛꯄꯗꯨ ꯅꯠꯇꯦ ꯍꯥꯏꯅ ꯑꯩꯅ ꯈꯟꯖꯩ꯫ ꯀꯕꯤ ꯃꯌꯥꯝ ꯑꯃ, 100 ꯅꯠꯇ꯭ꯔꯒ 1000 ꯊꯣꯔꯛꯄꯗꯨ ꯅꯠꯇꯦ꯫ ꯁꯨꯞꯅꯒꯤ ꯇꯣꯝꯊꯤꯟ ꯑꯣꯏꯕ ꯑꯃꯅꯤꯗ ꯊꯣꯛꯂꯛꯑꯁꯨ ꯃꯗꯨꯅ ꯃꯅꯤꯄꯨꯔꯤ ꯁꯥꯍꯤꯇ꯭ꯌꯁꯤꯒꯤ ꯃꯥꯏꯑꯣꯟ ꯍꯣꯡꯍꯟꯕ ꯉꯝꯃꯒꯗꯤ, ꯅꯠꯇ꯭ꯔꯒ ꯏꯟꯗꯤꯌꯥꯒꯤ ꯑꯩꯈꯣꯏꯒꯤ ꯇ꯭ꯔꯦꯟꯗ ꯃꯥꯅ ꯆꯟꯕ ꯉꯝꯃꯒꯗꯤ, ꯑꯗꯨꯅꯤ ꯈ꯭ꯋꯥꯏꯗꯒꯤ ꯃꯔꯨ ꯑꯣꯏꯕꯁꯦ ꯑꯩꯅ ꯍꯧꯖꯤꯛ ꯊꯥꯖꯖꯩ꯫ ꯑꯩꯈꯣꯏꯅ ꯃꯤꯁꯤꯡ ꯌꯥꯝꯅ, ꯂꯥꯏꯔꯤꯛ ꯌꯥꯝꯅ ꯐꯣꯡꯕ ꯑꯁꯤꯁꯨ ꯇꯉꯥꯏ ꯐꯗꯕꯗꯤ ꯂꯩ꯫ ꯇꯧꯏꯒꯨꯝꯕꯁꯨꯡ ꯑꯩꯈꯣꯏꯅ ꯃꯦꯔꯤꯠ ꯂꯩꯕ, ꯍꯦꯟꯅ ꯐꯖꯕ ꯃꯁꯤ ꯌꯥꯝꯅ ꯗꯔꯀꯥꯔ ꯂꯩ ꯍꯥꯏꯅ ꯈꯜꯂꯤ꯫ ꯑꯗꯣ ꯑꯩꯈꯣꯏ ꯃꯄꯥꯟ ꯃꯅꯤꯄꯨꯔꯗꯁꯨ ꯌꯥꯝ ꯀꯟꯅ ꯑꯏꯕ ꯑꯏꯕꯤ ꯃꯌꯥꯝ ꯑꯃ ꯊꯣꯛꯂꯛꯇꯅ ꯍꯣꯠꯅꯔꯤ꯫ ꯑꯗꯨꯕꯨ ꯍꯥꯟꯅꯒꯤ ꯃꯇꯝ ꯑꯃꯈꯛ ꯂꯩꯔꯝꯃꯤ, ꯑꯩꯈꯣꯏꯒꯤ ꯕ꯭ꯔꯖꯦꯁꯣꯔ, ꯈꯩꯔꯨꯗꯤꯟ, ꯁꯅꯥꯃꯆꯥ, ꯑꯗꯩ ꯙꯕꯜ, ꯃꯣꯏꯒꯤ ꯃꯇꯝ, ꯑꯗꯨꯒꯤ ꯃꯇꯨꯡꯗ ꯕꯤꯁ꯭ꯋꯅꯥꯊ, ꯏꯂꯥꯕꯟꯇꯅꯆꯤꯡꯕꯒꯤ ꯒ꯭ꯔꯨꯞ, ꯑꯗꯨꯒꯤ ꯃꯇꯨꯡ ꯑꯩꯈꯣꯏꯒꯤ ꯕꯦꯁ ꯂꯩ꯫ ꯍꯧꯖꯤꯛꯀꯤ ꯅꯍꯥꯔꯣꯟ ꯑꯅꯧꯕꯁꯤꯡꯁꯤ ꯃꯁꯤ ꯏꯖꯨꯀꯦꯁꯟ ꯁꯤꯁꯇꯦꯝꯅ ꯑꯣꯏꯔꯝꯒꯅꯤ ꯍꯥꯏꯅ ꯑꯩꯅ ꯈꯟꯖꯩ꯫ ꯃꯔꯝꯗꯤ ꯃꯇꯝ ꯑꯃꯗ ꯑꯩꯈꯣꯏꯒꯤ ꯃꯅꯤꯄꯨꯔꯤ ꯂꯦꯡꯒ꯭ꯋꯦꯖꯇ ꯑꯩꯈꯣꯏꯅ ꯃꯦꯇ꯭ꯔꯤꯛꯁꯤ, HSLC ꯑꯦꯛꯖꯥꯝꯁꯤ ꯊꯥꯗꯧꯔꯤꯕꯅꯤ꯫ ꯑꯗ ꯍꯧꯖꯤꯛꯅ ꯑꯌꯥꯝꯕ ꯏꯪꯂꯤꯁ ꯃꯦꯗꯤꯌꯝꯗ ꯆꯠꯈꯤꯕ꯫ ꯑꯗꯨꯒ ꯂꯣꯏꯅꯅ ꯃꯄꯥꯟ ꯃꯅꯤꯄꯨꯔꯒꯤ ꯑꯩꯉꯣꯟꯗ ꯐꯤꯜ ꯇꯧꯖꯕ, ꯅꯨꯡꯉꯥꯏꯖꯗꯕ, ꯄꯦꯟꯖꯗꯕ ꯑꯃꯗꯤ ꯑꯩꯈꯣꯏꯅ ꯃꯄꯥꯟ ꯃꯅꯤꯄꯨꯔꯁꯤꯗ ꯂꯩꯕ ꯃꯇꯝꯗ ꯏꯪꯂꯤꯁ ꯃꯦꯗꯤꯌꯝꯁꯦ ꯇꯝꯕ ꯃꯇꯝꯗ MILꯁꯤ ꯃꯅꯤꯄꯨꯔꯤ ꯂꯧꯕꯒꯤ ꯀꯔꯤꯒꯨꯝꯕ ꯃꯇꯝꯗ ꯈꯨꯗꯣꯡꯆꯥꯕ ꯐꯪꯗꯕ꯫ ꯁꯨꯞꯅꯒꯤ ꯁ꯭ꯀꯨꯜ ꯑꯃ ꯑꯅꯤꯈꯛ ꯅꯠꯇꯅ ꯑꯇꯩꯗꯤ ꯄꯨꯝꯅꯃꯛꯇ ꯃꯁꯤꯒꯤ ꯈꯨꯗꯣꯡꯆꯥꯕ ꯐꯪꯗꯕꯁꯤꯅ ꯃꯔꯝ ꯑꯣꯏꯗꯅ ꯑꯩꯈꯣꯏꯒꯤ ꯑꯅꯧꯕ ꯃꯤꯔꯣꯜꯒꯤ ꯑꯏꯕꯁꯦ ꯑꯗꯨꯛꯀꯤ ꯃꯇꯤꯛ ꯃꯔꯥꯡ ꯀꯥꯏꯅ ꯊꯣꯛꯂꯛꯄꯁꯦ ꯑꯣꯏꯗꯕ꯫ ꯑꯃ ꯑꯅꯤꯈꯛ ꯉꯁꯥꯏꯒꯤ ꯑꯩꯈꯣꯏꯒꯤ ꯃꯅꯤꯄꯨꯔꯤ ꯂꯦꯡꯒ꯭ꯋꯦꯖꯇ ꯇꯝꯃꯛꯄꯁꯤꯡꯁꯤꯗꯤ ꯃꯁꯥꯅ ꯑꯩꯈꯣꯏꯒꯤ ꯅꯧꯔꯤꯉꯩ ꯃꯇꯝꯗꯒꯤ ꯍꯧꯅ ꯃꯥꯒꯤ ꯇ꯭ꯔꯦꯟ ꯑꯃ ꯑꯗꯨꯃꯛ ꯂꯩꯈ꯭ꯔꯦ ꯃꯅꯤꯄꯨꯔꯤꯒꯤ꯫ ꯑꯗꯣ ꯏꯪꯂꯤꯁ ꯃꯦꯗꯤꯌꯝꯗ ꯇꯝꯃꯛꯄꯁꯤꯡꯁꯤꯗꯤ ꯍꯧꯖꯤꯛ ꯃꯅꯤꯄꯨꯔꯤꯗ ꯏꯕꯒꯤ ꯃꯍꯨꯠꯇ ꯏꯪꯒ꯭ꯔꯦꯖꯤꯗ ꯑꯣꯏꯅ ꯏꯕꯒꯤ ꯑꯗꯣꯝ ꯅꯥꯀꯟꯗꯅ ꯃꯁꯥꯗ ꯐꯥꯎꯔꯤꯕꯗꯨꯗꯤ ꯏꯕ꯫ ꯑꯩꯅ ꯍꯧꯖꯤꯛ ꯍꯧꯖꯤꯛ ꯈꯪꯖꯕ, ꯑꯩꯅ ꯑꯣꯏꯔꯤꯕ ꯀꯣꯂꯦꯖꯁꯤꯃꯛꯇꯗ ꯑꯉꯥꯡ ꯑꯅꯤ ꯑꯍꯨꯝ ꯂꯩ, ꯃꯈꯣꯏ ꯃꯅꯤꯄꯨꯔꯤꯒꯤ ꯃꯍꯨꯠꯇ ꯏꯪꯂꯤꯁꯇ ꯑꯣꯏꯅ ꯏꯕ꯫ ꯑꯁꯤꯒꯨꯝꯕꯁꯨ ꯂꯩ꯫ ꯑꯗꯒꯤ ꯀꯅꯥꯒꯨꯝꯕꯅ ꯕꯦꯡꯒꯣꯂꯤ, MILꯁꯦ ꯇꯝꯕꯗꯒꯤ ꯕꯦꯡꯒꯣꯂꯤꯗ ꯏꯕꯁꯨ ꯑꯗꯨꯃꯛ ꯌꯥꯎꯔꯤ꯫ ꯑꯁꯨꯃꯥꯏꯅ ꯍꯧꯖꯤꯛ ꯍꯧꯖꯤꯛꯀꯤ ꯐꯤꯕꯝꯁꯦ ꯁꯤꯒꯤ ꯐꯤꯕꯝꯗ ꯂꯩ꯫ ꯑꯩ ꯇꯥꯃꯣ ꯀꯩꯅꯣꯗ ꯑꯃꯨꯛ ꯂꯥꯛꯆꯒꯦ, ꯀꯤꯔꯟ ꯀꯨꯃꯥꯔꯗ꯫ ꯇꯥꯃꯣ, ꯃꯔꯨꯑꯣꯏꯅ ꯑꯩꯈꯣꯏ ꯁꯩꯔꯦꯡꯒꯤ ꯂꯥꯏꯔꯤꯛ ꯁꯤ ꯑꯩꯈꯣꯏꯅ ꯃꯇꯝꯗꯨꯗ ꯄꯥꯔꯛꯑꯕ, ꯑꯩꯈꯣꯏ ꯃꯇꯝꯗ ꯐꯣꯡꯉꯝꯕ ꯂꯥꯏꯔꯤꯛꯁꯤꯡꯗ ꯄꯥꯔꯀꯥꯟꯗ ꯃꯇꯝꯗꯨꯒꯤ ꯁꯣꯁꯥꯏꯇꯤꯗ ꯀꯔꯤ ꯑꯣꯏꯔꯝꯃꯤ, ꯃꯇꯝꯗꯨꯗ ꯀꯔꯤ ꯆꯠꯅꯔꯝꯃꯤ, ꯔꯤꯚꯣꯂꯨꯁꯟ ꯂꯩꯔꯝꯕ꯭ꯔꯥ, ꯅꯠꯇ꯭ꯔꯒ ꯗꯦꯃꯣꯀ꯭ꯔꯦꯁꯤꯗ ꯀꯔꯤ ꯃꯃꯤ ꯇꯥꯏ ꯍꯥꯏꯕꯅꯆꯤꯡꯕꯁꯤꯡ ꯑꯁꯤ ꯑꯩꯈꯣꯏꯅ ꯁꯩꯔꯦꯡꯒꯤ ꯂꯥꯏꯔꯤꯛ ꯅꯠꯇ꯭ꯔꯒ ꯋꯥꯔꯦꯡ, ꯑꯗꯨꯕꯨ ꯑꯌꯥꯝꯕ ꯃꯇꯝꯗꯗꯤ ꯑꯩꯈꯣꯏ ꯁꯩꯔꯦꯡꯒꯤ ꯂꯥꯏꯔꯤꯛꯁꯤ ꯄꯥꯔꯀꯥꯟꯗ ꯃꯇꯝꯗꯨꯗ ꯀꯔꯤ ꯇꯧꯔꯝꯕꯒꯦ, ꯃꯇꯝꯒꯤ ꯁꯣꯁꯥꯏꯇꯤ ꯀꯃꯥꯏꯅ ꯇꯧꯔꯝꯕꯒꯦ, ꯂꯩꯉꯥꯛꯂꯣꯟ ꯀꯃꯥꯏꯅ ꯇꯧꯔꯝꯕꯒꯦ ꯍꯥꯏꯕꯁꯤꯒꯤ ꯑꯩꯈꯣꯏ ꯃꯃꯤꯁꯦ ꯇꯥꯕ ꯎꯕ ꯐꯪꯉꯦ ꯍꯥꯏꯖꯔꯤꯕ꯫ ꯑꯗꯨꯃꯥꯏꯅ ꯇꯧꯅ ꯍꯧꯖꯤꯛꯀꯤ ꯏꯒꯗꯧꯔꯤꯕ ꯁꯩꯔꯦꯡꯁꯤꯡ ꯑꯁꯦ ꯍꯌꯦꯡ ꯇꯨꯡꯒꯤ ꯃꯤꯔꯣꯜꯗ ꯍꯥꯏꯕ ꯇꯥꯏꯀꯣ, ꯃꯗꯨꯅ ꯉꯁꯥꯏ ꯍꯥꯏꯕꯤꯈꯤꯕ ꯑꯗꯨꯃꯥꯏꯅ ꯀꯥꯟꯅꯒꯗꯕ꯫ ꯑꯗꯣ ꯑꯃꯔꯣꯝꯗꯅ ꯍꯧꯖꯤꯛ ꯑꯆꯧꯕ ꯏꯁꯨ ꯑꯃ ꯂꯥꯛꯏꯕꯁꯦ ꯑꯩꯈꯣꯏ ꯕꯪꯒꯥꯂꯤ ꯁ꯭ꯀ꯭ꯔꯤꯞꯁꯤꯗꯒꯤ ꯑꯩꯈꯣꯏ ꯊꯩꯗꯣꯛꯑꯀꯥꯟꯗ ꯑꯩꯈꯣꯏ ꯃꯩꯇꯩ ꯃꯌꯦꯛ ꯍꯥꯏꯗꯅ ꯑꯩꯈꯣꯏ ꯏꯕꯒꯤ꯫ ꯑꯗꯨꯅ ꯍꯧꯖꯤꯛ ꯃꯃꯥꯡꯒꯤ ꯏꯔꯝꯕ ꯖꯦꯅꯦꯔꯦꯁꯟꯗꯨꯒꯤ ꯂꯥꯏꯔꯤꯛꯁꯤꯡꯗꯨꯗꯤ ꯍꯧꯖꯤꯛ ꯂꯥꯛꯏꯕ ꯑꯃꯨꯛ ꯖꯦꯅꯦꯔꯦꯁꯟꯗ ꯑꯃꯨꯛ ꯄꯥꯕ ꯉꯝꯃꯣꯏꯗꯕ꯫ ꯁ꯭ꯋꯥꯏꯗ ꯑꯃꯨꯛ ꯑꯩꯈꯣꯏ ꯃꯩꯇꯩ ꯃꯌꯦꯛꯇ ꯐꯣꯡꯅꯕꯒꯤ ꯑꯗꯨꯝꯕ ꯑꯆꯧꯕ ꯗꯔꯀꯥꯔ ꯑꯃꯁꯨ ꯂꯩꯕ꯭ꯔꯥꯅ ꯈꯜꯂꯤ꯫ ꯁ꯭ꯋꯥꯏꯗ ꯇꯥꯃꯣ ꯀꯩ ꯃꯣꯠ ꯂꯩ? ꯌꯥꯝ ꯐꯖꯅ ꯂꯩ꯫ ꯌꯥꯝ ꯗꯔꯀꯥꯔ ꯂꯩ ꯍꯧꯖꯤꯛ꯫ ꯍꯧꯖꯤꯛ ꯀ꯭ꯂꯥꯁ 9, 10 ꯇꯝꯕ ꯑꯉꯥꯡꯁꯤꯡ ꯏꯃꯨꯡ ꯃꯅꯨꯡꯗ ꯂꯣꯏꯅ ꯌꯦꯡꯕꯤꯌꯨ꯫ ꯐꯦꯃꯤꯂꯤ ꯐꯦꯃꯤꯂꯤꯁꯤ ꯌꯦꯡꯕ ꯃꯇꯝꯗ ꯃꯣꯏ ꯕꯪꯂꯥ ꯁ꯭ꯀ꯭ꯔꯤꯞꯇ ꯏꯕ ꯂꯥꯏꯔꯤꯛꯁꯤꯡꯁꯦ ꯄꯥꯕ ꯉꯝꯗꯕꯅ ꯑꯌꯥꯝꯕ ꯑꯣꯏꯔꯕꯅꯤ꯫ ꯑꯗꯨꯒ ꯃꯩꯇꯩ ꯃꯌꯦꯛꯁꯤꯗ ꯏꯕꯁꯤꯡꯗꯤ ꯃꯣꯏ ꯄꯥꯕ ꯉꯝꯃꯕꯅꯦꯕ꯫ ꯑꯗꯨꯅ ꯍꯧꯖꯤꯛ ꯏꯁꯨ ꯑꯃ ꯂꯥꯛꯏꯗꯤ ꯀꯩꯒꯤꯅꯣꯗ ꯃꯈꯣꯏꯗꯒꯤ ꯍꯦꯟꯒꯠꯂꯒ ꯈꯔ ꯔꯤꯁꯔꯁ ꯊꯥꯛꯇ ꯂꯩꯔꯛꯄ ꯌꯨꯅꯤꯚꯔꯁꯤꯇꯤ ꯀꯣꯂꯦꯖꯇ ꯂꯥꯛꯄ ꯃꯇꯝꯗ ꯔꯤꯁꯔꯁ ꯇꯧꯅꯤꯡꯉꯦ ꯍꯥꯏꯕ ꯇꯧꯕ ꯃꯇꯝꯗ ꯂꯥꯛꯀꯗꯧꯔꯤꯕꯁꯤ ꯀꯣꯟꯅ ꯂꯥꯛꯇꯣꯏ꯫ ꯍꯧꯖꯤꯛ ꯕꯪꯂꯥꯗ ꯍꯧꯖꯤꯛ ꯍꯧꯖꯤꯛ ꯂꯩꯔꯤꯕ ꯃꯅꯤꯄꯨꯔꯒꯤ ꯑꯩꯈꯣꯏꯒꯤ ꯔꯤꯁꯔꯁꯁꯤꯡꯒꯤ ꯔꯤꯐꯔꯦꯟꯁ ꯋꯥꯔꯛ ꯑꯣꯏꯗꯧꯔꯤꯕ ꯂꯥꯏꯔꯤꯛꯁꯤꯡꯁꯤꯗꯤ ꯑꯌꯥꯝꯕ ꯕꯪꯂꯥ ꯃꯌꯦꯛꯇ ꯂꯣꯏ ꯂꯩ꯫ ꯃꯥꯅꯦ꯫ Except a few in English ꯀꯣ꯫ ꯑꯗꯨꯗꯒꯤ ꯃꯈꯣꯏꯁꯤꯡꯗꯨꯅ ꯍꯌꯦꯡ ꯔꯤꯁꯔꯁ ꯇꯧꯔꯛꯀꯦ ꯍꯥꯏꯕ ꯃꯇꯝꯗ, ꯍꯧꯖꯤꯛ ꯍꯧꯖꯤꯛꯁꯨ ꯑꯩ ꯃꯁꯤ ꯄ꯭ꯔꯣꯕ꯭ꯂꯦꯝꯁꯦ ꯐꯦꯁ ꯇꯧꯔꯕ꯭ꯔꯥ ꯍꯥꯏꯅ ꯈꯜꯂꯤ, ꯒ꯭ꯔꯦꯖꯨꯑꯦꯁꯟ ꯃꯥꯁꯇꯔꯒꯤ ꯁ꯭ꯇꯦꯖꯗ꯫ ꯕꯤꯗ꯭ꯌꯥꯁꯥꯒꯔ ꯑꯗꯨꯝ ꯐꯦꯁ ꯇꯧꯔꯝꯃꯅꯤ꯫ ꯃꯔꯝꯗꯤ ꯃꯈꯣꯏ ꯍꯧꯖꯤꯛ ꯔꯤꯐꯔꯦꯟꯁ ꯕꯨꯛꯁꯤꯡꯁꯦ ꯕꯪꯂꯥꯗ ꯄꯥꯕ ꯍꯩꯔꯛꯇ꯭ꯔꯕꯅꯤꯅ ꯃꯩꯇꯩ ꯃꯌꯦꯛꯇ ꯄꯥꯝꯃꯦ꯫ ꯃꯩꯇꯩ ꯃꯌꯦꯛꯇ ꯄꯥꯝꯃꯦꯕ꯫ ꯑꯗꯨꯅ ꯃꯩꯇꯩ ꯃꯌꯦꯛꯇ ꯂꯣꯏꯅꯃꯛ ꯐꯣꯡꯗꯣꯛꯄ ꯑꯃ ꯗꯔꯀꯥꯔ ꯂꯩ꯫ ꯁꯤ ꯃꯇꯥꯡꯁꯤꯗ ꯑꯩꯅ ꯀꯩꯅꯣꯝꯒ ꯍꯥꯏꯅꯤꯡꯉꯦ꯫ ꯀꯔꯤꯒꯤꯅꯣꯗ ꯑꯩꯅ 2018 ꯐꯦꯕ꯭ꯔꯨꯋꯥꯔꯤꯁꯤꯗ ꯀꯟꯚꯤꯅꯔ ꯑꯣꯐ ꯁꯥꯍꯤꯇ꯭ꯌ ꯑꯦꯀꯥꯗꯃꯤ ꯀꯣ, ꯃꯅꯤꯄꯨꯔꯤ ꯂꯦꯡꯒ꯭ꯋꯦꯖ ꯑꯦꯗꯚꯥꯏꯖꯔꯤ ꯕꯣꯔꯗꯁꯤ ꯑꯣꯏꯔꯛꯄ ꯃꯇꯝꯗ, ꯁꯤꯃꯁꯨ ꯑꯩꯅ ꯑꯩꯈꯣꯏꯒꯤ ꯕꯣꯔꯗꯁꯤꯒꯤ, ꯕꯣꯔꯗꯁꯤ ꯃꯦꯝꯕꯔ 10 ꯂꯩꯕꯅꯦ꯫ ꯃꯄꯥꯟꯗꯒꯤ ꯃꯤ ꯑꯅꯤ ꯌꯥꯎꯔꯤ, ꯁꯤꯗ ꯑꯩ ꯑꯅꯤ ꯍꯥꯞꯄꯤ꯫ One from Brahmaputra Valley, sorry, Barak Valley, ꯑꯩꯈꯣꯏꯒꯤ ꯊꯣꯛꯆꯣꯝ ꯕꯤꯁ꯭ꯋꯅꯥꯊ, ꯃꯥꯅ ꯍꯧꯖꯤꯛ ꯄꯟꯕꯗ, ꯑꯩꯈꯣꯏꯒꯤ ꯕꯤꯗ꯭ꯌꯥꯁꯥꯒꯔꯅ ꯄꯟꯕꯗ ꯃꯃꯤꯡ ꯌꯥꯎꯈ꯭ꯔꯦ꯫ He is a poet, ꯊꯣꯛꯆꯣꯝ ꯕꯤꯁ꯭ꯋꯅꯥꯊ꯫ ꯑꯗꯨꯒ ꯇ꯭ꯔꯤꯄꯨꯔꯥꯗꯒꯤ ꯑꯩꯈꯣꯏꯒꯤ ꯃꯤꯁꯤꯡ ꯂꯩꯕ ꯃꯐꯝꯅꯤꯅ, ꯃꯐꯝꯗꯨꯒꯤ ꯔꯤꯄ꯭ꯔꯖꯦꯟꯇꯦꯇꯤꯚ ꯑꯃ ꯌꯥꯎꯍꯟꯁꯦ ꯍꯥꯏꯅ ꯑꯩꯈꯣꯏꯒꯤ ꯃꯅꯤꯄꯨꯔ ꯂꯦꯡꯒ꯭ꯋꯦꯖ ꯑꯦꯗꯚꯥꯏꯖꯔꯤ ꯕꯣꯔꯗꯁꯤꯗ ꯑꯦꯜ ꯕꯤꯔꯃꯪꯒꯜ ꯍꯥꯏꯅ ꯑꯃꯒ ꯍꯥꯞꯄꯤ꯫ ꯗ ꯔꯦꯁ ꯑꯩꯈꯣꯏ ꯁꯤꯗꯒꯤ ꯀꯩꯅꯣ ꯇꯧꯔꯒ ꯅꯤꯄꯥꯟꯁꯤ ꯑꯩ ꯏꯁꯥ ꯌꯥꯎꯅ ꯑꯩꯈꯣꯏ 10ꯁꯤꯅ ꯄꯨꯔꯤꯅ ꯑꯩꯈꯣꯏꯅ ꯂꯦꯞꯅꯩ꯫ ꯂꯦꯞꯄꯤ ꯀꯔꯤꯒꯤꯅꯣꯗ ꯍꯧꯖꯤꯛ ꯂꯩꯔꯤꯕ ꯁꯥꯍꯤꯇ꯭ꯌ ꯑꯦꯀꯥꯗꯃꯤꯅ ꯐꯣꯡꯕ ꯂꯥꯏꯔꯤꯛꯁꯤꯡꯁꯦ ꯂꯣꯏꯅꯃꯛ ꯃꯅꯤꯄꯨꯔꯤ ꯃꯩꯇꯩ ꯃꯌꯦꯛꯁꯤꯗ ꯇ꯭ꯔꯥꯟꯁꯂꯤꯇꯔꯦꯠ ꯇꯧꯒꯗꯕꯅꯦꯅ꯫ It is already approved and in pipeline. ꯁꯤꯃ꯫ ꯑꯁꯤꯗ ꯅꯠꯇꯦ, ꯑꯇꯩ ꯑꯇꯣꯞ ꯑꯇꯣꯞꯄ ꯂꯩꯔꯤꯕ ꯂꯥꯏꯔꯤꯛꯁꯤꯡ ꯁꯥꯍꯤꯇ꯭ꯌ ꯑꯦꯀꯥꯗꯃꯤꯅ ꯐꯣꯡꯗꯕꯁꯤꯡꯁꯤꯁꯨ ꯑꯩꯈꯣꯏ ꯍꯧꯖꯤꯛ ꯃꯅꯤꯄꯨꯔꯗ ꯑꯩꯈꯣꯏ ꯅꯍꯥꯁꯤꯡ ꯑꯏꯕꯁꯤꯡ ꯈꯔ ꯂꯩ, ꯃꯗꯨꯒꯤ ꯃꯅꯨꯡꯗ ꯐꯤꯛꯁꯟ ꯑꯦꯟ ꯄꯣꯏꯇ꯭ꯔꯤ ꯀ꯭ꯂꯕ ꯀꯥꯏꯅ ꯂꯩꯔꯤꯕꯀꯣ, ꯑꯗꯩ ꯏꯄꯥꯛ ꯑꯣꯐꯁꯦꯠꯀꯤ ꯔꯥꯀꯦꯁ ꯑꯗꯨꯝ ꯐꯤꯂꯝꯒꯤꯁꯨ ꯌꯥꯝ ꯀꯩꯅꯣ ꯇꯧꯔꯤꯁꯦ, ꯃꯣꯏꯁꯦ ꯃꯩꯇꯩ ꯃꯌꯦꯛꯁꯦ ꯑꯗꯩ ꯃꯤꯂꯥꯜꯒꯤ ꯀꯩꯅꯣ ꯇꯧꯔꯤꯕ ꯃꯣꯏꯁꯦ ꯂꯣꯏꯅꯃꯛ, ꯑꯩꯗꯤ ꯃꯤꯂꯥꯜꯃꯛꯇꯤ ꯑꯩ ꯊꯣꯏꯅ ꯌꯥꯝ ꯀꯨꯞꯅ ꯈꯪꯅꯗ꯭ꯔꯦ, but they are very supportive. ꯁꯤꯒꯤ ꯑꯆꯧꯕ ꯏꯍꯧ ꯑꯃ, ꯂꯥꯏꯔꯤꯛꯁꯤꯡꯁꯤ ꯕꯪꯂꯥ ꯃꯌꯦꯛꯇꯒꯤ ꯃꯩꯇꯩ ꯃꯌꯦꯛꯇ ꯑꯣꯟꯁꯤꯟꯒꯗꯕꯅꯤ ꯍꯥꯏꯕꯁꯦ, ꯃꯁꯤ ꯑꯆꯧꯕ ꯋꯦꯕ ꯑꯃ ꯂꯩ꯫ ꯑꯗꯨꯒ it is also in the process. ꯁꯤꯗ ꯅꯠꯇꯅ ꯍꯧꯖꯤꯛ ꯑꯩ ꯍꯥꯏꯖꯔꯤꯕ ꯁꯥꯍꯤꯇ꯭ꯌ ꯑꯦꯀꯥꯗꯃꯤ ꯑꯦꯋꯥꯔꯗ ꯐꯪꯈ꯭ꯔꯕ ꯃꯅꯤꯄꯨꯔꯒꯤ ꯂꯥꯏꯔꯤꯛꯁꯤꯡꯁꯦ, ꯃꯁꯤ ꯃꯩꯇꯩ ꯃꯌꯦꯛꯇ ꯂꯣꯏꯅꯃꯛ ꯑꯣꯟꯊꯣꯛꯅꯕ ꯁꯤ already approved and in the process ꯁꯤꯃ ꯂꯩꯔꯕꯅꯤ꯫ ꯁꯣꯏꯗꯅ ꯂꯥꯛꯀꯗꯧꯔꯕꯅꯤ, ꯁꯣꯏꯗꯅ꯫ Then ꯁꯤꯃ ꯂꯩꯔꯦ꯫ ꯑꯗꯩ ꯑꯅꯧ ꯑꯅꯧꯕ ꯑꯩꯈꯣꯏꯒꯤ ꯁꯤꯗꯩꯁꯤꯗ ꯂꯩꯔꯤꯕ ꯂꯥꯏꯔꯤꯛ ꯈꯔ ꯑꯩꯈꯣꯏꯅ ꯂꯧꯈꯠꯂꯤꯑꯕꯀꯣ, ꯊꯥꯏꯅꯒꯤ ꯄꯨꯌꯥꯗꯒꯤ ꯀꯔꯤꯗꯒꯤ ꯂꯧꯈꯠꯂꯒ, ꯁꯤ ꯃꯌꯥꯝꯁꯤ ꯈꯨꯌꯦꯛꯁꯤꯗ ꯂꯩꯕꯁꯤꯡꯗꯒꯤ ꯑꯩꯈꯣꯏꯅ ꯏꯪꯒ꯭ꯔꯥꯖꯤꯗ ꯑꯣꯟꯊꯣꯛꯑꯒ, ꯉꯁꯥꯏ ꯅꯪꯅ ꯍꯥꯏꯕ ꯃꯇꯝꯗꯨꯗ ꯂꯩꯔꯝꯕ, ꯀꯔꯝꯍꯥꯏꯅ ꯂꯩꯔꯝꯃꯤ, ꯑꯩꯈꯣꯏꯒꯤ ꯑꯦꯟꯁꯦꯟ ꯍꯤꯁꯇ꯭ꯔꯤꯗ ꯂꯩꯔꯝꯃꯤꯕ ꯁꯃꯥꯖꯒꯤ ꯃꯑꯣꯡ, ꯑꯦꯗꯃꯤꯅꯤꯁꯇ꯭ꯔꯦꯇꯤꯞꯀꯤ ꯃꯑꯣꯡ, ꯄꯣꯂꯤꯇꯤꯀꯦꯜ ꯁ꯭ꯇꯦꯇꯁ, ꯑꯗꯒꯤ ꯅꯨꯄꯤꯁꯤꯡꯒꯤ ꯀꯔꯤ ꯍꯥꯎꯁ ꯍꯣꯜ ꯂꯩꯔꯤꯕ ꯃꯌꯥꯝ ꯄꯨꯝꯅꯃꯛ, ꯀꯜꯆꯔꯒꯤ ꯑꯦꯕ꯭ꯔꯤꯊꯤꯡ ꯄꯨꯝꯅꯃꯛꯁꯦ, ꯃꯁꯤ ꯑꯩꯈꯣꯏꯅ ꯏꯪꯂꯤꯁꯇ ꯑꯣꯟꯊꯣꯛꯅꯅꯕ ꯌꯥꯝ ꯀꯟꯅ ꯍꯣꯠꯅꯔꯤꯑꯕ꯫ ꯃꯁꯤꯒꯤꯗꯃꯛꯇꯁꯨ ꯁꯤꯗꯤ, ꯁꯤꯃꯛꯇꯤ ꯍꯦꯛ ꯀꯩꯅꯣ ꯇꯧꯗꯦ, ꯑꯗꯨꯕꯨ ꯂꯥꯏꯔꯤꯛ ꯈꯔꯗꯤ ꯑꯩꯈꯣꯏ ꯈꯟꯒꯠꯂꯒ ꯃꯁꯤꯒꯨꯝꯕ ꯃꯌꯥꯝꯁꯤ ꯑꯣꯟꯊꯣꯛꯅꯕ ꯇꯧꯔꯁꯤ ꯍꯥꯏꯗꯅ ꯇ꯭ꯔꯥꯟꯁꯂꯦꯁꯟ ꯂꯥꯛꯀꯗꯧꯔꯤꯅꯤ꯫ ꯑꯔꯨꯕ ꯄ꯭ꯔꯣꯕ꯭ꯂꯦꯝ ꯌꯥꯝ ꯂꯩ ꯇ꯭ꯔꯥꯟꯁꯂꯦꯁꯟꯁꯤꯗ, ꯃꯔꯝꯗꯤ ꯊꯥꯏꯅꯒꯤ ꯃꯌꯥꯝꯗꯣ ꯈꯪꯕ ꯃꯤ, ꯁꯤꯖꯤꯟꯅꯔꯝꯕ ꯋꯥꯍꯩ ꯋꯥꯇꯥ ꯇꯔꯝ ꯃꯌꯥꯝꯗꯣ ꯈꯪꯗꯕ ꯃꯤꯅ ꯌꯥꯝꯃꯦꯕ꯫ ꯈꯪꯕ ꯈꯔ ꯈꯛꯇꯅꯤ꯫ ꯃꯌꯥꯝꯁꯦ ꯇꯥꯟꯅꯔꯒ ꯍꯧꯗꯤ ꯍꯧꯔꯦ ꯁꯤꯃꯁꯨ꯫ ꯁꯣꯏꯗꯅ ꯂꯥꯏꯔꯤꯛ ꯃꯌꯥꯝꯁꯦ ꯃꯩꯇꯩ ꯃꯌꯦꯛꯇ ꯁꯣꯏꯗꯅ ꯐꯪꯅꯅꯕ ꯍꯣꯠꯅꯒꯅꯤ꯫ ꯑꯩꯈꯣꯏꯒꯤ ꯇꯨꯡꯒꯤ ꯂꯥꯛꯏꯕ ꯏꯆꯥ ꯏꯁꯨꯁꯤꯡ, ꯃꯤꯍꯧꯔꯣꯟꯁꯤꯡꯗ ꯑꯋꯥꯠ ꯑꯋꯥꯠꯄ ꯑꯝꯇ ꯊꯝꯗꯅꯕ ꯀꯩꯅꯣ ꯇꯧꯒꯅꯤ꯫ ꯑꯩꯒꯤ ꯏꯊꯪꯗ ꯂꯥꯛꯄ ꯃꯤ ꯃꯌꯥꯝꯅꯁꯨ ꯁꯤ ꯁꯣꯏꯗꯅ ꯍꯣꯠꯅꯗꯅ ꯂꯩꯍꯧꯒꯅꯤ, ꯁꯤꯃ ꯑꯩ ꯑꯥꯁꯥ ꯇꯧꯋꯦ꯫ ꯌꯥꯝ ꯅꯨꯡꯉꯥꯏꯖꯩ꯫ ꯃꯅꯤꯄꯨꯔꯒꯤ ꯁꯥꯏꯠꯇꯒꯤ ꯂꯣꯏꯁꯤꯜꯂꯛꯄ ꯃꯇꯝꯁꯤꯗ ꯇꯥꯃꯣ ꯀꯩ ꯍꯥꯏꯕꯤꯅꯤꯡꯕ ꯂꯩ? ꯇꯦꯟꯇꯛꯅ ꯊꯝꯕꯤꯔꯣ, ꯃꯇꯝ ꯂꯣꯏꯔꯦ꯫ ꯃꯇꯥꯡꯁꯤꯗ ꯑꯩꯅ ꯇꯥꯃꯣꯒꯤ ꯋꯥꯐꯝꯁꯦ ꯁꯄ꯭ꯂꯤꯃꯦꯟ ꯇꯧꯖꯅꯤꯡꯕ ꯑꯃꯇꯪꯗꯤ ꯂꯩ꯫ ꯉꯁꯥꯏꯒꯤ ꯃꯩꯇꯩ ꯃꯌꯦꯛꯀꯤꯁꯤ ꯂꯥꯛꯄ ꯃꯇꯝꯗ ꯃꯄꯥꯟ ꯃꯅꯤꯄꯨꯔꯗ ꯑꯆꯧꯕ ꯄ꯭ꯔꯣꯕ꯭ꯂꯦꯝ ꯑꯃ ꯑꯩꯈꯣꯏꯅ ꯐꯦꯁ ꯇꯧꯔꯦ꯫ ꯃꯔꯝꯗꯤ ꯑꯩꯈꯣꯏꯒꯤ ꯁꯣꯝꯗ ꯍꯧꯖꯤꯛ ꯍꯧꯖꯤꯛ ꯃꯩꯇꯩ ꯃꯌꯦꯛꯁꯦ ꯇꯝꯕ ꯍꯧꯗꯦ꯫ ꯁ꯭ꯀꯨꯜꯗ, ꯀꯣꯂꯦꯖꯇ ꯃꯩꯇꯩ ꯃꯌꯦꯛꯀꯤ ꯇꯝꯕ ꯍꯧꯗ꯭ꯔꯤ꯫ ꯆꯨꯝꯅꯒꯤ ꯑꯩꯈꯣꯏꯒꯤ BAꯒꯤꯗ ꯑꯩꯈꯣꯏꯒꯤ ꯁꯦꯂꯦꯕꯁꯇ ꯄꯦꯄꯔ ꯑꯃꯈꯛꯇ ꯃꯩꯇꯩ ꯃꯌꯦꯛꯀꯤ ꯃꯇꯥꯡ ꯑꯃ ꯌꯥꯎꯔꯤ꯫ ꯑꯁꯤ ꯅꯠꯇꯅ ꯍꯧꯖꯤꯛꯀꯤ ꯑꯣꯏꯅ ꯃꯅꯤꯄꯨꯔꯗ ꯇꯧꯔꯤꯕ ꯁꯨꯃꯥꯏꯅꯗꯤ ꯇꯝꯗ꯭ꯔꯤ꯫ ꯑꯁꯤꯅ ꯃꯔꯝ ꯑꯣꯏꯗꯅ ꯑꯩꯉꯣꯟꯗ ꯐꯤꯜ ꯇꯧꯖꯕꯗꯤ ꯃꯁꯤꯅ ꯑꯩꯈꯣꯏꯒꯤ ꯃꯅꯤꯄꯨꯔꯗ ꯂꯩꯔꯤꯕ ꯐꯤꯕꯝꯁꯤꯗ ꯃꯄꯥꯟꯗ ꯂꯩꯔꯤꯕꯁꯤ ꯑꯅꯤꯁꯤꯒꯤ ꯀꯝꯃꯨꯅꯤꯀꯦꯁꯟꯒꯤ ꯒꯦꯞ ꯑꯃ ꯂꯥꯛꯀꯗ꯭ꯔꯥ ꯍꯥꯏꯕꯒꯤ ꯑꯩ ꯄꯨꯛꯅꯤꯡꯗ ꯆꯤꯡꯅꯕ ꯑꯃ ꯐꯥꯎꯏ꯫ ꯑꯗꯨꯒ ꯂꯣꯏꯅꯅ ꯑꯏꯕ ꯑꯏꯕꯤꯁꯤꯡꯗꯁꯨ ꯑꯆꯧꯕ ꯑꯩꯈꯣꯏꯅ ꯄ꯭ꯔꯣꯕ꯭ꯂꯦꯝ ꯑꯃ ꯐꯦꯁ ꯇꯧꯋꯦ ꯍꯧꯖꯤꯛ ꯍꯧꯖꯤꯛꯁꯦ꯫ ꯑꯩ ꯏꯁꯥꯃꯛꯁꯨ ꯑꯩꯈꯣꯏꯅ ꯑꯉꯥꯡꯒꯤ ꯁꯩꯔꯦꯡꯒꯤ ꯂꯥꯏꯔꯤꯛꯁꯦ ꯐꯣꯡꯕ ꯃꯇꯝꯗ ꯑꯩꯈꯣꯏꯒꯤ ꯕꯪꯂꯥ ꯃꯌꯦꯛꯁꯤꯒ ꯂꯣꯏꯅꯅ ꯃꯩꯇꯩ ꯃꯌꯦꯛꯁꯦ ꯐꯣꯡꯉꯤ꯫ ꯑꯗꯨ ꯐꯣꯡꯕꯁꯦ ꯑꯩꯁꯦ ꯃꯩꯇꯩ ꯃꯌꯦꯛꯇ ꯐꯣꯡꯒꯗ꯭ꯔꯥ ꯅꯠꯇ꯭ꯔꯒ ꯕꯪꯂꯥ ꯃꯌꯦꯛꯇ ꯐꯣꯡꯒꯗ꯭ꯔꯥ ꯍꯥꯏꯕꯒꯤ ꯂꯥꯏꯔꯤꯛꯁꯦ ꯑꯃꯈꯛ ꯄꯨꯛꯅꯤꯡꯗ ꯐꯤꯜ ꯇꯧꯔꯦ꯫ ꯍꯟꯗꯛꯇꯁꯨ ꯉꯔꯥꯡꯇ ꯑꯩꯒꯤ ꯂꯥꯏꯔꯤꯛꯁꯦ ꯐꯣꯡꯕ ꯃꯇꯝꯗ ꯀꯅꯥꯒꯨꯝꯕꯅ ꯍꯪꯕꯤꯔꯛꯄ ꯌꯥꯎꯋꯦ, ꯃꯩꯇꯩ ꯃꯌꯦꯛ ꯍꯥꯞꯇꯕ꯭ꯔꯥ ꯍꯥꯏꯅ꯫ ꯃꯔꯝꯗꯤ ꯍꯧꯖꯤꯛ ꯂꯃꯥꯏ 200-300 ꯄꯥꯟꯕ ꯂꯥꯏꯔꯤꯛꯁꯦ ꯃꯩꯇꯩ ꯃꯌꯦꯛꯀ ꯕꯪꯂꯥꯒ ꯇꯧꯔꯗꯤ 600 ꯍꯦꯟꯅ ꯂꯥꯛꯑꯅꯤ꯫ ꯃꯗꯨꯒꯤ ꯑꯦꯛꯁꯄꯦꯟꯗꯤꯆꯔꯁꯦ ꯑꯆꯧꯕ ꯑꯃꯅꯦꯕ꯫ ꯃꯗꯨ ꯑꯩꯈꯣꯏ ꯑꯏꯕꯁꯤꯡꯗ ꯑꯩꯈꯣꯏꯅ ꯐꯦꯁ ꯇꯧꯔꯤꯕꯁꯤ ꯏꯕ ꯈꯛꯇ ꯅꯠꯇꯦꯕ꯫ ꯏꯕꯒꯤ ꯑꯋꯥꯕꯗꯨꯒ ꯂꯥꯏꯔꯤꯛ ꯐꯣꯡꯕꯒꯤ ꯁꯦꯟꯒꯤ ꯑꯆꯧꯕ ꯀꯩꯅꯣ ꯑꯃ ꯂꯥꯛꯄ꯫ ꯑꯗꯩ ꯍꯧꯖꯤꯛꯀꯤ ꯃꯇꯝꯗꯗꯤ ꯂꯥꯏꯔꯤꯛꯁꯤ ꯑꯩꯈꯣꯏꯅ ꯃꯁꯛ ꯐꯖꯍꯟꯕ ꯑꯃꯁꯨ ꯌꯥꯝꯅ ꯃꯥꯔꯀꯦꯠꯀꯤ ꯗꯔꯀꯥꯔ ꯑꯃ ꯂꯥꯛꯏ꯫ ꯑꯗꯣ ꯂꯥꯏꯔꯤꯛꯁꯦ ꯂꯣꯏꯅ ꯐꯖꯅ ꯐꯣꯡꯅꯔꯛꯄꯅꯤꯅ ꯃꯃꯜ ꯌꯥꯝ ꯆꯤꯞ ꯑꯣꯏꯅ, ꯌꯥꯝ ꯀꯩꯅꯣ ꯑꯣꯏꯅ ꯐꯣꯡꯕꯁꯨ ꯏꯀꯥꯏꯅꯔꯛꯄ꯫ ꯑꯗꯣ ꯏꯁꯥꯒꯤ ꯀꯩꯅꯣ ꯑꯃꯁꯨ ꯉꯥꯛꯅꯕ ꯍꯣꯠꯅꯖꯕ꯫ ꯃꯁꯤꯗ ꯑꯅꯤꯁꯤꯒꯤ ꯑꯩꯈꯣꯏꯁꯦ ꯍꯧꯖꯤꯛꯁꯦ ꯇ꯭ꯔꯥꯟꯖꯤꯁꯅꯦꯜ ꯄꯤꯔꯤꯌꯗꯅꯤ ꯍꯥꯏꯅ ꯑꯩꯅ ꯂꯧꯖꯩ꯫ ꯑꯗꯣ ꯃꯇꯝ ꯈꯔꯒꯤ ꯃꯇꯨꯡꯗꯗꯤ ꯃꯁꯤ ꯃꯩꯇꯩ ꯃꯌꯦꯛꯇ ꯁꯨꯝ ꯐꯣꯡꯅꯔꯛꯄꯁꯨ ꯌꯥꯏ꯫ ꯑꯗꯣ ꯍꯧꯖꯤꯛꯀꯤ ꯑꯣꯏꯅꯗꯤ, ꯍꯧꯖꯤꯛꯀꯤ ꯁꯤꯆꯨꯋꯦꯁꯟꯁꯤꯗ ꯍꯤꯡꯉꯤꯕ ꯔꯥꯏꯇꯔ ꯑꯩꯈꯣꯏꯒꯤ ꯑꯣꯏꯅꯗꯤ ꯃꯁꯤ ꯑꯆꯧꯕ ꯄ꯭ꯔꯣꯕ꯭ꯂꯦꯝ ꯑꯃꯅꯦ꯫ ꯃꯔꯝꯗꯤ ꯊꯕꯛ ꯇꯧꯗꯕ ꯑꯏꯕ ꯑꯏꯕꯤ ꯃꯌꯥꯝ ꯑꯃ ꯂꯩꯔꯤ꯫ ꯃꯈꯣꯏꯅ ꯆꯥꯎꯈ꯭ꯔꯕ ꯁꯦꯟꯐꯝ ꯑꯩꯈꯣꯏꯅ 70,000 ꯅꯠꯇ꯭ꯔꯒ ꯑꯩꯈꯣꯏꯒꯤ 1 ꯂꯥꯈꯀꯤ ꯃꯌꯥꯗ ꯌꯧꯁꯟꯅꯔꯦꯕ ꯂꯥꯏꯔꯤꯛꯁꯦ ꯐꯣꯡꯉꯛꯄ ꯃꯇꯝꯗ, ꯑꯅꯤ ꯄꯨꯟꯅ ꯐꯣꯡꯉꯛꯄ ꯃꯇꯝꯗ꯫ ꯑꯗꯨ ꯑꯣꯏꯔꯒꯗꯤ ꯑꯩꯈꯣꯏꯒꯤ ꯑꯏꯕ ꯑꯏꯕꯤꯁꯤꯡꯁꯦ ꯊꯕꯛ ꯇꯧꯗꯕ, ꯁꯦꯜ ꯄꯥꯏꯗꯕꯁꯤꯡꯒꯤ ꯃꯈꯣꯏꯒꯤ ꯃꯔꯥꯏꯕꯛꯁꯦ ꯀꯗꯥꯏꯗꯅꯣ ꯍꯥꯏꯕ ꯀꯣꯏꯁꯟ ꯑꯃ ꯑꯩꯉꯣꯟꯗ ꯀꯟꯅ ꯐꯤꯜ ꯇꯧꯋꯦ꯫ ꯑꯗꯨꯒ ꯂꯣꯏꯅꯅ ꯃꯩꯇꯩ ꯃꯌꯦꯛ ꯁꯣꯝꯗꯗꯤ ꯇꯝꯃꯦ, ꯑꯗꯣ ꯃꯄꯥꯟ ꯃꯅꯤꯄꯨꯔꯗꯗꯤ ꯍꯧꯖꯤꯛ ꯍꯧꯖꯤꯛ ꯃꯔꯨꯑꯣꯏꯅ ꯃꯄꯥꯟ ꯃꯅꯤꯄꯨꯔꯗ ꯑꯩꯈꯣꯏꯅ ꯏꯖꯨꯀꯦꯁꯟ ꯁꯤꯁꯇꯦꯝꯗ ꯃꯅꯤꯄꯨꯔꯤꯒꯤ ꯌꯨꯅꯤꯚꯔꯁꯤꯇꯤ ꯍꯥꯡꯗꯅ MA Manipuri ꯇꯧꯗꯅ PhD ꯇꯧꯔꯤꯕꯁꯤ ꯑꯁꯥꯝꯗꯅꯤ꯫ ꯃꯔꯨꯑꯣꯏꯅ ꯑꯁꯥꯝꯗꯁꯨ ꯑꯃꯨꯛ ꯁꯤꯜꯆꯔꯗꯅꯤ꯫ ꯑꯗꯨ ꯍꯥꯏꯔꯤꯕ ꯃꯐꯝꯁꯤꯗꯗꯤ ꯑꯁꯤꯒꯤ ꯀꯩꯅꯣꯁꯤ ꯂꯩꯇꯕꯁꯤꯅ, ꯑꯗꯩ ꯁꯣꯝꯗꯅ ꯃꯩꯇꯩ ꯃꯌꯦꯛ ꯑꯣꯟꯈꯤꯕꯁꯤꯅ ꯑꯅꯤꯁꯤꯒꯤ ꯆꯥꯎꯔꯕ ꯒꯦꯞ ꯑꯃ ꯂꯩꯒꯗ꯭ꯔꯥ ꯍꯥꯏꯕꯒꯤ ꯑꯩ ꯃꯤꯄꯥꯏꯕ ꯑꯃ ꯄꯣꯛꯏ꯫ ꯌꯥꯝ ꯆꯨꯝꯃꯦ꯫ ꯑꯗꯨꯅ ꯁꯤ ꯍꯤꯔꯝꯁꯤꯗ ꯑꯩꯈꯣꯏ ꯃꯔꯤ ꯂꯩꯅꯕ ꯑꯣꯊꯣꯔꯤꯇꯤ ꯑꯦꯁ ꯋꯦꯜ ꯑꯦꯁ ꯑꯩꯈꯣꯏ ꯃꯅꯤꯄꯨꯔ ꯁꯔꯀꯥꯔ, ꯑꯗꯨꯒ ꯂꯩꯔꯤꯕ ꯑꯁꯥꯝ ꯁꯔꯀꯥꯔ ꯑꯅꯤꯒꯤ ꯃꯔꯛꯇꯁꯨ ꯄꯥꯎ ꯐꯥꯎꯅꯔꯒ ꯍꯥꯏꯔꯤꯕ ꯑꯩꯈꯣꯏ ꯃꯅꯤꯄꯨꯔꯒꯤ ꯑꯣꯏꯕ ꯂꯥꯏꯔꯤꯛꯁꯤꯡ ꯍꯥꯏꯕ ꯇꯥꯏ, ꯕꯪꯒꯥꯂꯤꯗ ꯂꯩꯔꯤꯕꯁꯤꯡꯁꯤ ꯃꯩꯇꯩ ꯃꯌꯦꯛꯇ ꯐꯣꯡꯕ ꯅꯠꯇ꯭ꯔꯒ ꯏꯪꯂꯤꯁꯇ ꯇꯧꯕ ꯍꯥꯏꯕ ꯇꯥꯃꯣ ꯊꯝꯕꯤꯕꯗꯣ ꯌꯥꯝ ꯅꯨꯡꯉꯥꯏꯖꯩ꯫ ꯄꯦꯅꯦꯂꯤꯁ ꯑꯍꯨꯝ ꯂꯦꯡꯕꯤꯔꯛꯇꯅ꯫ ꯂꯣꯏꯁꯤꯟꯕꯗ ꯀꯩꯅꯣꯝꯇ ꯍꯥꯏꯍꯧꯒꯦ꯫ ꯍꯧꯖꯤꯛꯀꯤ ꯒꯦꯞꯁꯤ ꯁꯣꯏꯗꯅ ꯂꯩꯒꯅꯤ꯫ ꯑꯗꯨꯅ ꯂꯥꯛꯇꯧꯔꯤꯁꯤ ꯍꯧꯖꯤꯛ ꯕꯪꯂꯥꯒꯤ ꯉꯁꯥꯏꯒꯤ ꯂꯩꯔꯤꯕ ꯂꯥꯏꯔꯤꯛꯁꯤꯡꯁꯦ ꯄ꯭ꯔꯤꯟꯠꯁꯦ ꯑꯗꯨꯝ ꯃꯇꯝ ꯈꯔꯗꯤ ꯆꯠꯊꯈꯤꯅꯦꯕ꯫ ꯍꯧꯖꯤꯛ ꯇ꯭ꯔꯥꯟꯖꯤꯁꯅꯦꯜ ꯄꯦꯔꯤꯌꯗꯅꯦꯕ, just but of the beginningꯅꯤ, ꯍꯦꯛꯇ ꯍꯧꯕꯗ ꯉꯥꯏꯔꯤꯅꯦꯕ꯫ ꯑꯗꯨꯅ ꯁꯣꯏꯗꯅ ꯂꯥꯛꯀꯅꯤ꯫ ꯄ꯭ꯔꯣꯕ꯭ꯂꯦꯝꯗꯤ ꯂꯩ ꯈꯪꯉꯦ꯫ ꯇ꯭ꯔꯤꯄꯨꯔꯥꯗꯁꯨ ꯃꯉꯥꯏ, ꯏꯚꯟ ꯃꯩꯇꯩ ꯃꯌꯦꯛ ꯇꯝꯒꯗꯕ ꯃꯇꯝꯗ ꯍꯥꯏꯔꯦ, ꯑꯣꯖꯥ ꯂꯩꯇ꯭ꯔꯤ ꯍꯥꯏꯌꯦ꯫ ꯑꯗꯨꯒ already it is education policy ꯑꯣꯏꯅ ꯃꯣꯏ ꯀꯩꯅꯣ ꯇꯧꯔꯕ꯫ ꯁꯤꯁꯨ ꯐꯪꯉꯦ, ꯑꯁꯥꯝꯗꯁꯨ ꯐꯪꯉꯦ꯫ ꯑꯗꯨꯒꯤ ꯍꯧꯖꯤꯛ ꯂꯣꯏꯁꯤꯜꯂꯛꯑꯕꯅꯤꯅꯀꯣ, ꯑꯩꯅ last line, second, just a few seconds, ꯑꯩ ꯍꯥꯏꯅꯤꯡꯉꯤ꯫ ꯍꯧꯖꯤꯛ ꯄ꯭ꯔꯤꯊꯤꯕꯤꯒꯤ ꯏꯇꯤꯍꯥꯁꯇ ꯂꯩꯔꯦ, literature is the mirror of society꯫ ꯉꯁꯥꯏ ꯑꯩꯈꯣꯏꯅ ꯈꯟꯅꯔꯤꯕ ꯋꯥꯔꯤ ꯄꯨꯝꯅꯃꯛꯁꯦ ꯂꯣꯏꯅꯃꯛ ꯌꯥꯎꯔꯕꯅꯦ꯫ ꯑꯩꯈꯣꯏꯒꯤ ꯃꯩꯍꯧꯔꯣꯜ ꯀꯕꯤ ꯃꯌꯥꯝꯗꯒꯤ ꯍꯧꯔꯒ ꯑꯣꯖꯥꯁꯤꯡ ꯉꯁꯤ ꯐꯥꯎꯕ ꯇꯧꯔꯤꯕ ꯑꯐꯥꯎ ꯑꯐꯥꯎꯕ ꯁ꯭ꯀꯣꯂꯔꯁꯇꯒꯤ ꯄꯣꯏꯠꯁꯀꯤ ꯃꯌꯥꯝꯁꯦ ꯇꯧꯔꯒ ꯁꯨꯝ ꯑꯩ ꯂꯣꯏꯅꯃꯛ ꯃꯃꯤ ꯂꯣꯏ ꯇꯥꯔꯤ ꯉꯥꯛꯇꯅꯤ꯫ ꯑꯗꯣ ꯑꯩ ꯍꯧꯖꯤꯛ ꯄꯨꯟꯁꯤꯁꯤꯗ ꯑꯩꯅ ꯁꯨꯝ ꯐꯤꯜ ꯇꯧꯔꯛꯄꯗ ꯁꯤꯃꯈꯛ ꯑꯩ ꯍꯥꯏꯅꯤꯡꯉꯤ, ꯖꯤꯠ꯫ It's very serious, I feel it very seriously. Literature is the mirror of society ꯍꯥꯏꯕꯁꯤꯒꯤ ꯃꯊꯛꯇ ꯑꯇꯣꯞꯄ ꯑꯃꯒ ꯍꯥꯏꯅꯤꯡꯉꯦꯕ ꯑꯩꯅ꯫ Literature is the heart and pulse of society ꯍꯥꯏꯅꯤꯡꯉꯦꯕ ꯑꯩꯅ꯫ ꯁꯥꯍꯤꯇ꯭ꯌ ꯍꯥꯏꯕꯁꯦ ꯁꯃꯥꯖꯒꯤ ꯈꯨꯟꯅꯥꯏꯒꯤ ꯊꯃꯣꯏꯅꯤ, ꯊꯃꯣꯏꯗꯨꯒꯤ ꯃꯤꯍꯨꯜꯅꯦꯅ ꯍꯥꯏꯅꯤꯡꯉꯦ꯫ ꯃꯔꯝꯗꯤ ꯑꯦꯕ꯭ꯔꯤꯊꯤꯡ ꯁꯣꯁꯥꯏꯇꯤꯗ ꯊꯣꯛꯏꯕꯁꯦ ꯁꯤꯒꯤ ꯃꯇꯨꯡ ꯏꯟꯅ ꯅꯪꯒꯤ ꯊꯃꯣꯏꯒꯤ ꯃꯤꯍꯨꯟꯒꯤ ꯆꯣꯡꯕꯁꯦ, ꯚꯥꯏꯕ꯭ꯔꯦꯁꯟꯁꯦ ꯈꯦꯠꯅꯒꯅꯤ꯫ ꯏꯪꯉꯦ, ꯇꯞꯅ ꯏꯪꯅꯤ, ꯈꯔ ꯊꯨꯔꯦ ꯊꯨꯔꯛꯀꯅꯤ, ꯁꯥꯎꯔꯦ ꯁꯥꯎꯒꯤ ꯃꯤꯍꯨꯟ ꯆꯣꯡꯉꯛꯀꯅꯤ꯫ ꯑꯗꯨ it is the heart and pulse of society꯫ ꯃꯁꯤꯅꯕꯨ ꯍꯦꯟꯅ ꯑꯩꯗꯤ ꯁꯨꯃꯥꯏꯅ ꯍꯥꯏꯕꯨ ꯍꯥꯏꯅꯤꯡꯉꯕꯖꯥꯠꯅꯤ꯫ ꯐꯖꯕ ꯋꯥꯐꯝ ꯊꯝꯃꯤ꯫ Thank you very much, panelist ꯑꯍꯨꯝ ꯂꯦꯡꯕꯤꯔꯛꯄ, ꯇꯥꯃꯣ ꯀꯤꯔꯟ ꯀꯨꯃꯥꯔ, ꯇꯥꯃꯣ ꯕꯤꯗ꯭ꯌꯥꯁꯥꯒꯔ, ꯏꯆꯦꯃ ꯁꯨꯅꯤꯇꯥ, ꯉꯁꯤ ꯑꯩꯈꯣꯏꯒꯤ ꯇꯣꯝ TVꯒꯤ ꯁ꯭ꯇꯨꯗꯤꯑꯣ ꯂꯦꯡꯕꯤꯔꯛꯇꯨꯅ ꯃꯔꯨꯑꯣꯏꯅ ꯃꯅꯤꯄꯨꯔꯤ ꯑꯩꯈꯣꯏꯒꯤ ꯁꯩꯔꯦꯡꯒꯤ ꯃꯇꯥꯡꯗ, ꯑꯗꯨꯒ ꯂꯤꯇꯔꯦꯆꯔꯒꯤ ꯃꯇꯥꯡꯗ, ꯑꯗꯨꯒ ꯂꯩꯔꯤꯕ ꯑꯩꯈꯣꯏ ꯇ꯭ꯔꯦꯟ ꯑꯗꯨ ꯃꯅꯤꯄꯨꯔ ꯃꯄꯥꯟꯗ ꯀꯃꯥꯏꯅ ꯆꯠꯅꯔꯤ ꯍꯥꯏꯕꯗꯣ ꯑꯩꯈꯣꯏ ꯈꯟꯅꯅꯕꯒꯤ ꯇꯥꯟꯖꯥ ꯑꯃ ꯄꯤꯕꯤꯗꯨꯅ ꯑꯃꯨꯛ ꯍꯟꯅ ꯌꯥꯝ ꯊꯥꯒꯠꯆꯔꯤ꯫ It's just the beginning. We shall be having more sessions. Yeah, thank you very much. ꯉꯁꯤꯒꯤꯗꯤ ꯇꯥꯏꯝꯁ ꯑꯣꯐ ꯃꯅꯤꯄꯨꯔ, ꯇꯣꯝ TVꯅ ꯁꯟꯗꯣꯛꯆꯕ ꯇꯣꯀꯤꯡ ꯄꯣꯏꯟꯠ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕ ꯂꯣꯏꯅꯅ ꯀꯥꯏꯅꯅꯕ ꯌꯥꯊꯪ ꯅꯤꯖꯔꯤ꯫ ꯈꯨꯔꯨꯝꯖꯔꯤ꯫ Times of Manipur.